ꯑꯍꯥꯟꯕꯃꯛꯇꯗ ꯁꯂꯥ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯣꯏꯔꯨꯝꯖꯔꯤ꯫ ꯉꯁꯤꯁꯨ ꯆꯦꯅꯦꯜ ꯑꯁꯤꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯋꯥꯏꯊꯨꯡꯅꯗ꯭ꯔꯤꯉꯩ꯫ ꯋꯥꯔꯤ ꯑꯁꯤꯕꯨ ꯏꯕꯤꯔꯛꯄꯅ ꯁ꯭ꯇꯦꯂꯤꯟ ꯈꯨꯃꯟ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯈꯥꯒꯦꯝꯕ ꯃꯈꯨ ꯈꯨꯗꯛ ꯀꯨꯟꯊꯗꯨꯅ, ꯃꯈꯨꯠ ꯑꯅꯤꯗꯨ ꯀꯔꯥꯡꯗ ꯂꯣꯟꯁꯤꯟꯗꯨꯅ, ꯃꯃꯥꯏ ꯑꯗꯨꯅ ꯅꯣꯡꯊꯛꯇ ꯌꯦꯡꯈꯠꯇꯨꯅ, ꯃꯃꯤꯠ ꯎꯏꯁꯤꯜꯂꯒ ꯃꯆꯤ ꯂꯦꯡꯗ ꯂꯩꯔꯤ꯫ ꯈꯨꯠꯁꯨ ꯊꯥꯡꯂꯦꯟ ꯑꯗꯨꯁꯨ ꯃꯥꯒꯤ ꯌꯦꯠ ꯊꯪꯕꯔꯣꯝꯗ ꯌꯨꯡꯗꯨꯅ ꯂꯩꯔꯤ꯫ ꯑꯀꯣꯏꯕꯗ ꯑꯁꯤꯕ ꯂꯥꯟꯃꯤ ꯃꯌꯥꯝꯅ ꯇꯥ ꯇꯥꯗꯨꯅ ꯂꯩꯔꯤ꯫ ꯃꯃꯥꯡꯗꯅ ꯁꯅꯥ ꯃꯆꯨꯒꯤ ꯁꯥꯐꯤ ꯂꯥꯟꯐꯤ ꯁꯦꯠꯄ ꯃꯤꯁꯛ ꯑꯃ ꯃꯊꯕꯥꯛꯇ ꯇꯦꯟꯆꯩꯅ ꯌꯨꯡꯗꯨꯅ ꯇꯥꯔꯤ꯫ ꯂꯥꯟꯃꯤ ꯑꯃꯅ, "ꯑꯩꯈꯣꯏ ꯁꯦꯝ ꯁꯥꯕ ꯂꯣꯏꯖꯔꯦ ꯑꯉꯝꯕ꯫" ꯈꯥꯒꯦꯝꯕꯅ, "ꯏꯅꯤꯡꯊꯧꯒꯤ ꯊꯕꯥꯛꯇ ꯌꯨꯡꯂꯤꯕ ꯇꯦꯟꯖꯩ ꯑꯁꯦ ꯁꯠꯂꯨ ꯂꯥꯟꯃꯤ꯫" ꯂꯥꯟꯃꯤꯗꯨꯅ ꯊꯧꯒꯜꯂꯣꯟ ꯈꯪꯅ ꯇꯥꯗꯨꯅ ꯂꯩꯔꯤꯕ ꯃꯅꯤꯡꯊꯧ ꯑꯗꯨꯕꯨ ꯃꯔꯥꯏꯕꯛ ꯑꯍꯨꯝꯂꯛ ꯀꯠꯇꯨꯅ ꯃꯁꯥ ꯁꯣꯛꯇꯨꯅ ꯇꯦꯟꯖꯩ ꯑꯗꯨꯕꯨ ꯁꯠꯂꯝꯃꯤ꯫ ꯂꯣꯏꯔꯗꯨꯅ ꯂꯥꯟꯃꯤ ꯑꯗꯨꯅ, "ꯑꯗꯨꯗꯤ ꯍꯟꯅꯕ ꯇꯧꯔꯁꯤ ꯑꯉꯝꯕ, ꯃꯌꯥꯝꯁꯨ ꯂꯣꯏꯅ ꯁꯦꯝ ꯁꯥꯕ ꯂꯣꯏꯔꯦ꯫ ꯍꯜꯂꯁꯤ꯫" ꯃꯁꯤ ꯍꯥꯏꯗꯨꯅ ꯈꯥꯒꯦꯝꯕ ꯍꯧꯒꯠꯈ꯭ꯔꯦ꯫ ꯂꯥꯟꯃꯤ ꯑꯗꯨꯅ ꯃꯈꯨꯠ ꯈꯠꯇꯨꯅ ꯂꯥꯟꯃꯤ ꯈꯔꯗ ꯂꯥꯛꯂꯣ ꯍꯥꯏꯕꯒꯨꯝ ꯃꯈꯨꯠ ꯈꯠꯇꯨꯅ ꯀꯧꯈꯤ꯫ ꯉꯥꯏꯍꯥꯛꯀꯤ ꯃꯇꯨꯡꯗꯗꯤ ꯂꯥꯟꯃꯤ ꯈꯔꯁꯨ ꯆꯪꯂꯛꯇꯨꯅ ꯃꯅꯤꯡꯊꯧ ꯑꯗꯨꯕꯨ ꯗꯣꯂꯥꯏ ꯑꯃꯗ ꯍꯥꯞꯇꯨꯅ ꯀꯣꯅꯨꯡ ꯃꯥꯏꯀꯩ ꯄꯥꯡꯂꯛꯂꯦ꯫ ꯂꯥꯟꯗꯤ ꯉꯝꯂꯦ, ꯑꯗꯨꯕꯨ ꯊꯋꯥꯏꯅ ꯄꯣꯟꯊꯥ ꯄꯤꯈ꯭ꯔꯦ ꯂꯥꯟꯐꯝ ꯑꯗꯨꯗ ꯂꯩꯕꯥꯛ ꯑꯗꯨꯒꯤ ꯅꯤꯡꯊꯧ ꯑꯗꯨꯗꯤ꯫ ꯃꯥꯕꯨ ꯑꯣꯛꯄ ꯊꯣꯔꯛꯄ ꯀꯌꯥꯅ ꯂꯩ ꯆꯥꯏꯔꯤ, ꯀꯌꯥ ꯑꯃꯅ ꯀꯞꯅꯔꯤ꯫ ꯀꯣꯅꯨꯡ ꯌꯧꯔꯕꯗ ꯀꯣꯅꯨꯡꯒꯤ ꯁꯅꯥꯊꯣꯡꯗ ꯃꯆꯥ ꯏꯕꯦꯝꯃ ꯂꯩꯁꯦꯝꯕꯤꯅ ꯆꯦꯟꯊꯣꯔꯛꯇꯨꯅ ꯗꯣꯂꯥꯏ ꯑꯗꯨꯕꯨ ꯊꯥꯡꯗꯍꯜꯂꯤ꯫ ꯊꯋꯥꯏ ꯌꯥꯎꯗ꯭ꯔꯕ ꯍꯛꯆꯥꯡꯅ ꯗꯣꯂꯥꯏ ꯃꯊꯛꯇꯨꯗ ꯅꯤꯡꯉꯥꯏꯗꯅ ꯇꯨꯝꯂꯤꯕ ꯃꯄꯥꯒꯤ ꯁꯛꯇꯝ ꯎꯕꯗ ꯂꯩꯁꯦꯝꯕꯤ ꯀꯞꯂꯝꯕꯗꯨ ꯐꯨꯟꯒꯠꯈꯤꯗꯨꯅ ꯃꯄꯥꯕꯨꯡꯒꯤ ꯃꯅꯥꯛꯇ ꯅꯤꯡꯕ ꯀꯥꯏꯅ ꯐꯝꯊꯔꯛꯏ꯫ ꯃꯄꯥ ꯏꯕꯨꯡꯉꯣꯒꯤ ꯑꯁꯤꯕ ꯍꯛꯆꯥꯡ ꯑꯗꯨꯕꯨ ꯁꯣꯛꯉꯝꯗ ꯇꯦꯡꯊꯥꯔꯛꯏ꯫ "ꯏꯄꯥ ꯏꯕꯨꯡꯉꯣ ꯅꯨꯡꯁꯤꯕ, ꯂꯥꯟꯉꯝ ꯐꯤꯔꯥꯜ ꯊꯦꯠꯂꯨꯅꯤ ꯆꯠꯈꯤꯕ ꯐꯤꯕꯝ ꯑꯁꯤ ꯑꯣꯏꯅꯕ꯭ꯔꯥ? ꯅꯆꯥ ꯑꯣꯏꯕꯤ ꯑꯩꯗꯤ ꯄꯦꯟꯈꯤꯗ꯭ꯔꯦꯗ꯫ ꯅꯆꯥ ꯑꯣꯏꯕꯤ ꯑꯩꯒꯤꯗꯃꯛ ꯄꯨꯟꯁꯤ ꯄꯤꯈꯝꯅꯔꯦꯗꯣ꯫ ꯑꯄꯣꯛꯄꯤ ꯂꯩꯇꯕꯒꯤ ꯃꯩꯆꯥꯛ ꯀꯣꯛꯇ꯭ꯔꯤꯉꯩ ꯏꯄꯥ ꯀꯥꯏꯅꯕꯒꯤ ꯃꯩꯁꯥ ꯂꯥꯡꯂꯦꯗꯣ꯫" ꯄꯦꯟꯗꯅ ꯍꯤꯛꯅ ꯍꯤꯛꯅ ꯀꯞꯆꯔꯛꯏ꯫ ꯅꯥꯀꯟꯗꯒꯤ ꯐꯝꯅꯥꯏꯕ ꯑꯃꯅ ꯃꯆꯥꯏꯕꯦꯝꯃꯒꯤ ꯃꯅꯥꯛ ꯅꯛꯅ ꯂꯦꯞꯂꯤꯕꯤ ꯑꯆꯥꯟꯕꯤ ꯃꯅꯥꯏ ꯑꯗꯨꯗ ꯄꯨꯊꯣꯛꯈ꯭ꯔꯣ ꯍꯥꯏꯕꯒꯨꯝ ꯃꯉꯛꯇꯨ ꯏꯜꯂꯛꯏ꯫ ꯃꯅꯥꯏ ꯅꯨꯄꯤꯅ ꯃꯁꯥ ꯁꯣꯛꯀꯦ ꯇꯧꯔꯛꯄꯒ ꯂꯩꯁꯦꯝꯕꯤ ꯐꯝꯂꯝꯕꯗꯒꯤ ꯐꯨꯛ ꯍꯧꯒꯠꯇꯨꯅ ꯈꯥꯒꯦꯝꯕꯒꯤ ꯃꯅꯥꯛꯇ ꯇꯞꯅ ꯆꯪꯁꯤꯟꯈꯤ꯫ ꯈꯥꯒꯦꯝꯕꯁꯨ ꯁꯒꯣꯜꯗꯒꯤ ꯀꯨꯝꯊꯔꯛꯇꯨꯅ ꯁꯒꯣꯜ ꯆꯨꯛꯂꯤ ꯑꯗꯨꯕꯨ ꯄꯥꯏꯗꯨꯅ ꯂꯦꯞꯂꯤ꯫ "ꯅꯍꯥꯛ ꯂꯥꯟꯃꯤ ꯃꯀꯣꯛ ꯑꯃ ꯑꯣꯏꯕꯗ ꯃꯥꯏꯊꯤꯔꯦ꯫ ꯅꯁꯥꯒꯤ ꯅꯅꯤꯡꯊꯧꯕꯨ ꯍꯤꯡꯅ ꯆꯪꯅ ꯏꯐꯝꯗ ꯁꯤꯟꯅꯕ ꯉꯝꯗꯕ ꯅꯪꯗꯤ ꯃꯐꯝ ꯑꯁꯤꯗ ꯂꯩꯕꯗ ꯃꯇꯤꯛ ꯆꯥꯗꯦ꯫ ꯀꯣꯅꯨꯡ ꯑꯁꯤ ꯊꯥꯗꯣꯛꯇꯨꯅ ꯆꯠꯈꯣ꯫" ꯈꯥꯒꯦꯝꯕ ꯀꯔꯤꯁꯨ ꯈꯨꯝꯕ ꯇꯧꯗ ꯈ꯭ꯋꯥꯡꯗ ꯌꯦꯞꯂꯤꯕ ꯈꯨꯠꯁꯨ ꯊꯥꯡꯂꯦꯟ ꯑꯗꯨꯕꯨ ꯊꯥꯡꯈꯨꯝꯗꯒꯤ ꯁꯠꯇꯨꯅ ꯈꯨ ꯅꯥꯝꯃ ꯀꯨꯟꯗꯨꯅ ꯃꯔꯨ ꯂꯨꯛꯅ ꯃꯈꯨꯠ ꯑꯅꯤꯅ ꯈꯨꯠꯁꯨ ꯊꯥꯡꯂꯦꯟ ꯑꯗꯨꯕꯨ ꯂꯩꯁꯦꯝꯕꯤꯒꯤ ꯃꯐꯝꯗ ꯁꯤꯟꯅꯔꯛꯏ꯫ ꯂꯧꯃꯜꯂꯛꯇ꯭ꯔꯕꯗ ꯂꯩꯁꯦꯝꯕꯤꯒꯤ ꯃꯈꯣꯡ ꯃꯌꯥꯗ ꯈꯨꯠꯁꯨ ꯊꯥꯡꯂꯦꯟ ꯑꯗꯨꯕꯨ ꯊꯅꯝꯗꯨꯅ ꯍꯟꯅ ꯌꯦꯡꯂꯝꯕ ꯇꯧꯗ ꯁꯒꯣꯜ ꯑꯗꯨꯕꯨ ꯈꯨꯗꯨꯛ ꯊꯥꯗꯨꯅ ꯊꯧꯈꯤ꯫ ꯅꯨꯄꯥ ꯃꯥꯅ ꯆꯠꯈ꯭ꯔꯤꯕ ꯑꯗꯨ ꯌꯦꯡꯂꯨꯕꯁꯨ ꯇꯧꯗ ꯂꯩꯁꯦꯝꯕꯤ ꯃꯄꯤ ꯇꯥꯅ ꯑꯗꯨꯝ ꯂꯦꯞꯇꯨꯅ ꯂꯩꯔꯤ꯫ ꯑꯗꯨꯛ ꯇꯥꯏꯅꯐꯝ ꯈꯪꯗ ꯅꯨꯄꯥ ꯃꯥꯒꯤ ꯃꯐꯝꯗ ꯄꯦꯟꯗꯕꯒꯤ ꯃꯌꯥꯏꯅ ꯉꯥꯏꯍꯥꯛꯀꯤ ꯈꯟꯊꯍꯧꯗꯕ ꯋꯥꯍꯩ ꯑꯗꯨꯅ ꯑꯃꯨꯛꯁꯨ ꯅꯤꯡꯉꯝꯗꯕ ꯄꯣꯛꯂꯛꯂꯦ ꯍꯧꯖꯤꯛꯇꯗ ꯂꯩꯁꯦꯝꯕꯤ꯫ ꯁꯣꯝꯗꯅ ꯀꯣꯅꯨꯡꯒꯤ ꯌꯨꯝꯖꯥꯎ ꯑꯗꯨꯒꯤ ꯌꯨꯝꯕꯤ ꯃꯈꯣꯡ ꯑꯗꯨꯗ ꯂꯩꯁꯦꯝꯕꯤꯒꯤꯅ ꯃꯃꯥ ꯑꯇꯣꯝꯕꯤ ꯁꯤꯂꯣꯏꯉꯝꯕꯤ ꯑꯃꯗꯤ ꯑꯇꯣꯝꯕꯤꯅ ꯄꯣꯛꯄ ꯃꯆꯥꯅꯨꯄꯥ ꯈꯣꯏꯔꯥꯛꯄ, ꯂꯩꯁꯦꯝꯕꯤꯒꯤꯅ ꯃꯧꯄ꯭ꯋꯥ ꯅꯨꯄꯥ ꯑꯅꯤꯗꯨ ꯇꯧꯅꯔꯤꯕ ꯃꯌꯥꯝꯗꯨ ꯀꯨꯝꯍꯩ ꯑꯃꯒꯨꯝ ꯅꯣꯛꯃꯤ ꯅꯣꯛꯃꯤ ꯇꯧꯗꯨꯅ ꯌꯦꯡꯂꯤ꯫ "ꯉꯁꯤ ꯀꯣꯔꯧꯅꯣꯡꯗꯒꯤ ꯅꯤꯡꯊꯧꯀꯣꯜ ꯑꯩꯈꯣꯏꯒꯤ ꯈꯨꯕꯥꯛꯅꯨꯡꯗ ꯂꯩꯔꯕꯅꯤ꯫" ꯈꯣꯏꯔꯥꯛꯄ ꯃꯈꯨꯠ ꯇꯨꯡꯗ ꯄꯨꯟꯗꯨꯅ ꯃꯉꯛꯇꯨ ꯂꯥꯞꯅ ꯎꯔꯤꯕ ꯄꯣꯛꯃꯤꯟꯅꯗꯕ ꯃꯆꯦꯝꯍꯜ ꯑꯗꯨꯗ ꯏꯜꯂꯗꯨꯅ, "ꯑꯁꯤꯅ ꯀꯃꯥꯏ ꯇꯧꯕ?" "ꯃꯥꯒꯤ ꯍꯛ ꯃꯐꯝꯁꯤꯗ ꯂꯩꯇꯦ꯫ ꯃꯄꯥꯕꯨꯡ ꯂꯩꯇ꯭ꯔꯕꯗ ꯃꯥꯅ ꯀꯔꯤꯕꯨ ꯇꯧꯖꯕ ꯉꯝꯒꯅꯤ?" ꯃꯁꯤ ꯍꯥꯏꯗꯨꯅ ꯃꯔꯧ ꯂꯩꯅ ꯍꯥꯏꯐꯦꯠ ꯅꯣꯛꯈꯤ꯫ ꯈꯣꯏꯔꯥꯛꯄ ꯃꯃꯥꯗ ꯑꯣꯟꯁꯤꯜꯂꯛꯇꯨꯅ, "ꯑꯩꯅ ꯉꯛꯂꯤꯕꯁꯦ, ꯏꯄꯥꯕꯨꯡ ꯅꯤꯡꯊꯧ ꯑꯁꯤ ꯂꯩꯇ꯭ꯔꯕꯗ ꯄꯥꯏꯃ ꯄꯤꯕꯨꯛꯅꯨꯡ ꯈꯖꯤꯛꯇ ꯐꯥꯎ ꯅꯨꯡꯉꯣꯟꯗꯦ꯫ ꯊꯃꯣꯏ ꯂꯀꯥꯅꯨꯡ ꯑꯁꯤ ꯈꯖꯤꯛꯇ ꯐꯥꯎ ꯅꯨꯡꯉꯥꯏꯇꯕ ꯄꯣꯛꯂꯨꯗꯦ꯫ ꯄꯤ ꯏꯔꯤꯛ ꯑꯃ ꯐꯥꯎ ꯁꯤꯟꯊꯗ꯭ꯔꯦ꯫ ꯏꯃꯥ ꯐꯠꯇ꯭ꯔꯕꯅꯤꯅ ꯑꯩꯁꯨ ꯑꯐꯕ ꯋꯥꯈꯜ ꯈꯟꯕ ꯉꯝꯗ꯭ꯔꯦ꯫" ꯀꯔꯤꯗꯕꯨ ꯅꯨꯡꯉꯥꯏꯇꯕ ꯄꯣꯛꯂꯨꯅꯤ? ꯅꯤꯡꯊꯧ ꯈꯨꯕꯝ ꯑꯃꯗꯤ ꯂꯩꯔꯤꯕ ꯂꯟ ꯊꯨꯝꯇꯕꯨ ꯃꯤꯍꯧꯕ ꯃꯃꯥ ꯃꯆꯥꯅꯤ꯫ "ꯅꯆꯤꯟ ꯅꯌꯥ ꯍꯦꯟꯒꯅꯨ ꯈꯣꯏꯔꯥꯛꯄ꯫ ꯅꯄꯨꯛꯅꯤꯡ ꯋꯥꯔꯛꯆꯧ꯫ ꯑꯩꯅ ꯇꯧꯔꯤꯕ ꯈꯨꯗꯤꯡꯃꯛ ꯈꯔ ꯈꯖꯤꯛ ꯍꯦꯛ ꯁꯥꯃꯤꯜ ꯐꯪꯈꯤꯕꯗ ꯏꯕꯥꯅꯤꯒꯤ ꯈꯣꯡꯒꯨꯟ ꯃꯨꯠꯂꯦ ꯀꯥꯎ ꯐꯗꯦ꯫" "ꯐꯒꯅꯤ ꯑꯄꯣꯛꯄꯤ, ꯄꯨꯝꯅꯃꯛ ꯈꯪꯖꯤꯟꯖꯔꯦ꯫" "ꯑꯗꯨꯒ ꯑꯃꯅ, ꯅꯄꯥꯕꯨꯡꯒꯤ ꯁꯥꯃꯨ ꯍꯛꯆꯥꯡꯅ ꯃꯥꯂꯦꯝ ꯂꯩꯗ ꯂꯩꯔꯣꯜ ꯆꯟꯗ꯭ꯔꯤꯐꯥꯎ ꯁꯛꯂꯣꯟ ꯑꯃ ꯑꯣꯟꯒꯗꯕꯅꯤ꯫ ꯅꯄꯥꯕꯨꯡꯒꯤ ꯂꯥꯟꯃꯤ ꯃꯅꯥꯏ ꯀꯌꯥ ꯑꯃ ꯂꯩꯔꯤꯕꯅꯤ꯫ ꯃꯤꯠꯌꯦꯡ ꯈꯖꯤꯛꯇ ꯂꯣꯏꯅ ꯎꯕ ꯉꯝꯕꯅꯤ꯫" "ꯃꯁꯤꯃꯁꯨ ꯈꯪꯖꯤꯟꯖꯔꯦ ꯑꯄꯣꯛꯄꯤ꯫" ꯁꯤꯂꯣꯏꯉꯝꯕꯤꯅ ꯇꯧꯔꯤꯕ ꯃꯌꯥꯝ ꯑꯁꯦ ꯉꯁꯤ ꯐꯥꯎꯕꯗ ꯀꯅꯥꯁꯨ ꯈꯪꯗ꯭ꯔꯤ꯫ ꯅꯤꯡꯊꯧꯒꯤ ꯅꯨꯄꯤ ꯑꯍꯜ ꯂꯩꯁꯦꯝꯕꯤꯒꯤꯅ ꯃꯃꯥ ꯑꯁꯤꯁꯨ ꯂꯩꯁꯦꯝꯕꯤꯅ ꯆꯍꯤ 3ꯗ ꯁꯨꯔꯛꯄ ꯃꯇꯝꯗ ꯑꯉꯥꯡ ꯃꯈꯥ ꯇꯥꯔꯛꯇꯅꯕ ꯍꯥꯏꯗꯅ ꯍꯨ ꯄꯤꯖꯗꯨꯅ ꯍꯥꯠꯈꯤꯕꯅꯤ꯫ ꯃꯇꯝꯗꯨꯗꯅ ꯂꯥꯏꯑꯣꯡ ꯈꯪꯗꯕ ꯂꯥꯏꯅꯥ ꯑꯃꯅ ꯅꯥꯕꯗꯒꯤ ꯁꯤꯈꯤꯕꯅꯤ ꯍꯥꯏꯅꯁꯨ ꯁꯟꯗꯣꯛꯈꯤ꯫ ꯃꯅꯥꯛꯇ ꯀꯅꯥꯁꯨ ꯆꯪꯍꯟꯈꯤꯗꯦ, ꯂꯥꯏꯅꯥ ꯑꯁꯤ ꯁꯟꯗꯣꯔꯛꯀꯅꯤ ꯍꯥꯏꯗꯅ꯫ ꯁꯤꯂꯣꯏꯉꯝꯕꯤꯅ ꯁꯤꯟꯗꯨꯅ ꯃꯥꯏꯕ ꯑꯃꯈꯛꯇꯤ ꯆꯪꯍꯟꯈꯤ꯫ ꯑꯗꯨꯝ ꯑꯣꯏꯅꯃꯛ ꯃꯥꯏꯕ ꯑꯗꯨꯒ ꯂꯧꯇꯨꯅꯗꯨꯅ ꯑꯗꯨꯃꯛ ꯁꯤꯍꯟꯈꯤ꯫ ꯃꯇꯝ ꯈꯔ ꯂꯩꯔꯒ ꯁꯤꯂꯣꯏꯉꯝꯕꯤꯁꯨ ꯃꯀꯨꯝ ꯃꯊꯥ ꯁꯨꯔꯦ꯫ ꯑꯉꯥꯡ ꯅꯨꯄꯤ ꯑꯃ ꯎꯅꯔꯦ꯫ ꯑꯍꯥꯟꯕ ꯄꯣꯛꯆꯕꯤ ꯃꯆꯥꯅꯨꯄꯤ ꯑꯗꯨꯐꯥꯎ ꯃꯤꯅꯨꯡꯁꯤ ꯂꯩꯇꯅ ꯅꯨꯄꯤ ꯑꯣꯏꯔꯝꯕꯗꯒꯤ ꯑꯃꯥꯏꯕꯤ ꯑꯗꯨꯒ ꯃꯥꯟꯅꯗꯨꯅ ꯑꯁꯤꯕꯒꯤ ꯈꯌꯥꯠꯇ ꯂꯪꯁꯤꯟꯈꯤ꯫ ꯑꯃꯥꯏꯕꯤ ꯑꯗꯨꯁꯨ ꯁꯦꯜꯒꯤ ꯃꯌꯥꯏꯅ ꯌꯥꯈꯤꯕꯅꯤ꯫ ꯅꯤꯡꯊꯧꯗꯅ ꯄꯣꯛꯂꯛꯄꯗ ꯁꯤꯅ ꯇꯥꯔꯛꯂꯦ ꯍꯥꯏꯅ ꯈꯨꯝꯈꯤ꯫ ꯀꯌꯥꯗ ꯊꯃꯣꯏ ꯀꯜꯂꯤꯕꯅꯣ? ꯃꯁꯥꯃꯛꯅ ꯍꯦꯛ ꯄꯣꯛꯆꯕꯤ ꯃꯆꯥ ꯑꯗꯨꯐꯥꯎ ꯅꯤꯡꯊꯧ ꯈꯨꯕꯝꯇꯕꯨ ꯃꯤꯍꯧꯔꯨꯕꯅ ꯑꯁꯤꯕꯒꯤ ꯈꯌꯥꯠꯇ ꯂꯪꯁꯤꯟꯈꯤꯕꯅꯤ꯫ ꯃꯇꯝ ꯈꯔ ꯂꯩꯔꯒ ꯈꯣꯏꯔꯥꯛꯄ ꯄꯣꯛꯈꯤ꯫ ꯈꯣꯏꯔꯥꯛꯄ ꯄꯣꯛꯂꯕ ꯃꯇꯨꯡ ꯁꯤꯂꯣꯏꯉꯝꯕꯤꯒꯤ ꯂꯤꯂꯥ ꯂꯣꯏꯔꯕ꯭ꯔꯥ? ꯂꯣꯏꯗ꯭ꯔꯤ꯫ ꯈꯣꯏꯔꯥꯛꯄꯅ ꯆꯍꯤ 13 ꯍꯥꯏꯔꯛꯄ ꯑꯗꯨꯗꯒꯤ ꯅꯤꯡꯊꯧ ꯂꯣꯌꯨꯝꯕ ꯃꯥꯒꯤꯅ ꯃꯄꯨꯔꯣꯏꯕ ꯍꯥꯠꯅꯅꯕ ꯍꯧꯖꯛ ꯀꯌꯥꯔꯛꯅꯣ ꯇꯧꯈꯤꯕ꯫ ꯑꯗꯨꯕꯨ ꯅꯤꯡꯊꯧ ꯂꯣꯌꯨꯝꯕꯒꯤ ꯃꯇꯝ ꯑꯣꯏꯗꯕꯅ ꯃꯥꯏ ꯄꯥꯛꯈꯤꯗꯦ꯫ ꯑꯁꯨꯝꯅ ꯃꯇꯝ ꯈꯔ ꯂꯩꯔꯒ ꯂꯥꯟꯗ ꯁꯤꯈꯤ꯫ ꯂꯩꯕꯥꯛ ꯃꯤꯌꯥꯝꯒꯤꯅ ꯑꯋꯥꯕꯅꯤ, ꯁꯤꯂꯣꯏꯉꯝꯕꯤꯒꯤꯅ ꯅꯤꯡꯕ ꯊꯨꯡꯂꯦ꯫ ꯁꯣꯝꯗꯅ ꯈꯥꯒꯦꯝꯕ ꯁꯒꯣꯜ ꯑꯗꯨ ꯊꯧꯗꯨꯅ ꯄꯂꯦꯐꯝ ꯈꯪꯗꯅ ꯂꯥꯛꯂꯤ꯫ ꯆꯠꯅ ꯆꯠꯅꯁꯨ ꯅꯤꯡꯁꯤꯡꯂꯛꯏ, ꯃꯇꯝ ꯑꯃꯒꯤ ꯋꯥꯔꯤ ꯑꯃ, ꯆꯍꯤ 20ꯃꯨꯛꯀꯤ ꯋꯥꯔꯤ ꯑꯃ꯫ ꯃꯤꯌꯥꯝꯅ ꯆꯣꯟꯅ ꯇꯤꯟꯕ ꯀꯩꯊꯦꯜ ꯑꯃꯒꯤ ꯃꯇꯥꯏꯗ ꯑꯉꯥꯡ ꯑꯃꯕꯨ ꯃꯤꯅꯨꯡꯁꯤ ꯂꯩꯇꯅ ꯃꯈꯣꯏ ꯅꯤꯄꯥ ꯑꯅꯤ ꯑꯍꯨꯝꯅ ꯐꯨꯕꯤꯔꯤ꯫ ꯑꯉꯥꯡ ꯑꯗꯨ ꯆꯦꯞꯅ ꯇꯥꯁꯤꯟꯗꯨꯅ ꯃꯌꯥꯝꯅ ꯐꯨꯔꯤꯕꯗꯨ ꯀꯔꯤꯁꯨ ꯇꯧꯕ ꯉꯝꯗ ꯆꯩꯅꯥ ꯈꯥꯡꯂꯤ꯫ ꯃꯈꯨꯠꯇꯁꯨ ꯀꯔꯤ ꯀꯔꯤꯅꯣ ꯆꯥꯅꯕ ꯈꯔ ꯀꯟꯅ ꯀꯣꯟꯁꯤꯜꯂꯤ꯫ ꯅꯤꯄꯥ ꯑꯃꯅ ꯑꯉꯥꯡ ꯑꯗꯨꯕꯨ ꯀꯥꯎꯅ ꯀꯥꯎꯅ, "ꯀꯥꯎꯁꯤꯜꯂꯨ, ꯀꯥꯎꯁꯤꯜꯂꯨ ꯍꯨꯔꯥꯟꯕꯁꯦ! ꯃꯇꯨꯡ ꯃꯅꯥꯎ ꯇꯧꯈꯤꯗ꯭ꯔꯥ ꯍꯥꯏꯌꯨ, ꯍꯩ, ꯍꯨꯔꯥꯟꯕ!" ꯅꯤꯄꯥ ꯑꯃꯅ ꯑꯃꯨꯛ, "ꯑꯁꯨꯛ ꯄꯤꯛꯂꯤꯕ ꯅꯪꯅ ꯍꯧꯖꯤꯛꯇꯒꯤ ꯍꯨꯔꯥꯜꯂꯗꯤ ꯅꯪ ꯍꯌꯦꯡ ꯆꯥꯎꯔꯗꯤ ꯀꯔꯤ ꯑꯣꯏꯅꯤ? ꯑꯗꯨꯅ ꯅꯪ ꯄꯔꯥ ꯑꯃ ꯇꯝꯕꯤꯕ ꯇꯥꯔꯦ꯫" ꯑꯁꯤ ꯍꯥꯏꯅ ꯍꯥꯏꯅ ꯐꯨꯕꯁꯨ ꯂꯦꯞꯇꯦ꯫ ꯀꯩꯊꯦꯜ ꯑꯗꯨꯗ ꯑꯗꯨꯛ ꯌꯥꯝ ꯇꯤꯜꯂꯤꯕ ꯃꯤꯌꯥꯝ ꯑꯗꯣ ꯈꯥꯝꯕꯤꯅꯕ ꯀꯅꯥ ꯌꯥꯎꯗꯦ꯫ ꯑꯍꯣꯏꯅ ꯑꯗꯨꯝ ꯏꯟꯁꯤꯜꯂꯛꯏ꯫ ꯅꯨꯄꯤ ꯑꯃꯅ, "ꯍꯦꯟꯃꯜꯂꯕꯅꯤ ꯃꯥꯅ ꯁꯨꯃꯥꯏꯅ ꯄꯣꯠ ꯂꯥꯛꯂꯛꯂꯤꯕꯁꯦ꯫ ꯇꯥꯟꯅꯔꯛꯄ ꯀꯨꯏꯔꯕꯅꯤ꯫ ꯐꯪꯂꯤꯉꯩꯁꯤꯗꯅꯦ ꯈꯔ ꯌꯥꯝ ꯐꯨꯈꯣ꯫" ꯅꯨꯄꯤ ꯑꯃꯅ ꯑꯃꯨꯛ, "ꯑꯁ, ꯌꯦꯡꯕ ꯉꯝꯗ꯭ꯔꯦ꯫ ꯌꯥꯔꯦꯗ, ꯈꯔ ꯐꯨꯔꯗꯤ ꯑꯉꯥꯡꯁꯦ ꯁꯤꯕ ꯇꯥꯔꯦ꯫ ꯏꯆꯦ, ꯅꯪꯕꯨ ꯑꯝꯇ ꯈꯥꯝꯃꯣꯃꯤ꯫" ꯅꯨꯄꯤ ꯑꯃꯅ ꯑꯃꯨꯛ, "ꯁꯤꯁꯅꯨ, ꯍꯨꯔꯥꯜꯂꯗꯤ ꯁꯤꯖꯕ ꯇꯥꯕꯅꯤ꯫" ꯇꯥꯟꯖꯥ ꯑꯗꯨꯗ ꯅꯤꯡꯊꯧ ꯂꯣꯌꯣꯡꯕꯁꯨ ꯃꯅꯥꯏꯁꯤꯡꯒ ꯂꯩꯕꯥꯛꯀꯤ ꯆꯥꯎꯈꯠ ꯊꯧꯔꯥꯡꯒꯤꯗꯃꯛ ꯀꯣꯏꯊꯣꯔꯛꯄꯅꯤ꯫ ꯍꯦꯛ ꯎꯔꯨꯔꯦ ꯃꯌꯥꯝꯅ ꯏꯀꯣꯏ ꯀꯣꯏꯅ ꯂꯩꯔꯤꯕ ꯑꯗꯣ꯫ ꯅꯤꯡꯊꯧ ꯂꯣꯌꯣꯡꯕ ꯃꯅꯥꯛ ꯅꯛꯅ ꯂꯩꯔꯤꯕ ꯁꯦꯅꯨꯡꯕꯗ ꯌꯦꯡꯗꯨꯅ, "ꯏꯄꯨ, ꯀꯩꯗꯧꯅꯕ ꯌꯥꯎꯔꯕꯅꯣ ꯃꯌꯥꯝꯅ ꯏꯀꯣꯏ ꯀꯣꯏꯅ ꯂꯥꯡꯅꯔꯤꯕ ꯑꯁꯤꯕꯨ?" "ꯅꯅꯥꯏ ꯅꯄꯨ ꯃꯤ ꯊꯥꯗꯨꯅ ꯌꯦꯡꯍꯟꯖꯒꯦ, ꯏꯅꯤꯡꯊꯧ꯫" ꯁꯦꯂꯨꯡꯕ ꯂꯩꯔꯤꯕ ꯃꯅꯥꯏꯁꯤꯡ ꯑꯗꯨꯗ ꯑꯣꯟꯁꯤꯟꯗꯨꯅ, "ꯆꯠꯂꯨ, ꯅꯣꯏ ꯀꯅꯥꯅꯣ ꯑꯃ ꯇꯤꯜꯂꯤꯕꯁꯤ ꯌꯦꯡꯂꯨꯆꯣ꯫" "ꯐꯒꯅꯤ, ꯏꯄꯨ ꯁꯦꯂꯨꯡꯕ꯫" ꯃꯅꯥꯏ ꯑꯗꯨ ꯁꯒꯣꯜꯗꯨ ꯄꯔꯞ ꯄꯔꯞ ꯊꯧꯖꯤꯟꯈꯤꯗꯨꯅ ꯌꯦꯡꯂꯨꯔꯦ, ꯍꯜꯂꯛꯇꯨꯅ ꯄꯥꯎꯗꯝꯂꯤ, "ꯏꯅꯤꯡꯊꯧ, ꯃꯌꯥꯝ ꯆꯪꯗꯨꯅ ꯑꯉꯥꯡ ꯀꯟꯅ ꯐꯨꯍꯧꯕ ꯎꯖꯔꯛꯏꯗꯣ꯫" ꯅꯤꯡꯊꯧꯅ ꯈꯨꯝꯕ ꯅꯪꯗ꯭ꯔꯤꯉꯩ ꯁꯦꯂꯨꯡꯕꯅ, "ꯑꯗꯨꯗꯤ ꯈꯥꯝꯗꯣꯛꯎꯗꯅ, ꯃꯁꯤꯗꯤ꯫" "ꯐꯒꯅꯤ, ꯏꯄꯨ꯫" ꯃꯁꯤ ꯍꯥꯏꯗꯨꯅ ꯑꯃꯨꯛ ꯆꯠꯈ꯭ꯔꯦ꯫ ꯅꯤꯡꯊꯧ ꯂꯣꯌꯣꯡꯕ ꯍꯥꯏꯐꯦꯠ ꯅꯣꯛꯇꯨꯅ, "ꯑꯩꯒꯤ ꯏꯅꯥꯏꯁꯤꯡꯁꯦ ꯂꯣꯏꯅ ꯁꯤꯡꯉꯤꯅꯦ, ꯏꯄꯨ꯫ ꯀꯩ ꯈꯟꯕꯤꯒꯦ, ꯏꯄꯨꯗꯤ?" ꯃꯁꯤ ꯍꯥꯏꯔꯒ ꯃꯄꯨ ꯃꯅꯥꯏ ꯑꯅꯤꯗꯨ ꯄꯨꯟꯅ ꯅꯣꯛꯃꯤꯟꯅꯩ꯫ ꯃꯌꯥꯝꯗꯨꯁꯨ ꯅꯤꯡꯊꯧ ꯎꯕꯗ ꯈꯨꯔꯨ ꯂꯩꯇꯥꯅ ꯃꯥꯂꯦꯝ ꯂꯩꯗ ꯈꯨꯠꯁꯥ ꯆꯥꯡꯖꯧ 10 ꯂꯣꯟꯅꯗꯨꯅ ꯃꯀꯣꯛ ꯅꯣꯟꯅ ꯈꯨꯔꯨꯝꯂꯛꯏ꯫ ꯈꯨꯔꯨꯝꯕꯗꯨꯁꯨ ꯇꯣꯛꯈ꯭ꯔꯦ꯫ ꯑꯉꯥꯡ ꯑꯗꯨꯗꯤ ꯑꯗꯨꯃꯛ ꯇꯨꯗꯨꯅ ꯑꯅꯥ ꯆꯩꯅꯥꯈꯣꯜ ꯈꯥꯡꯂꯤ꯫ ꯂꯣꯌꯨꯝꯕꯅ, "ꯌꯥꯔꯦ, ꯌꯥꯔꯦ, ꯍꯧꯒꯠꯂꯣ꯫" ꯂꯣꯌꯨꯝꯕ ꯁꯒꯣꯜ ꯑꯗꯨꯗ ꯇꯣꯡꯅ ꯇꯣꯡꯅ ꯍꯥꯏꯐꯦꯠ ꯆꯦꯞꯊꯗꯨꯅ ꯑꯉꯥꯡ ꯑꯗꯨꯗ ꯌꯦꯡꯖꯔꯛꯏ꯫ ꯑꯗꯨꯒ ꯃꯌꯥꯝ ꯑꯗꯨꯗ ꯑꯣꯟꯁꯤꯜꯂꯛꯇꯨꯅ, "ꯑꯉꯥꯡ ꯑꯁꯤꯅ ꯀꯔꯤ ꯑꯍꯦꯟ ꯀꯥꯡꯂꯣꯟ ꯆꯠꯂꯨꯕꯅꯅꯣ ꯑꯁꯨꯛ ꯊꯤꯅ ꯐꯨꯕꯤꯔꯤꯕꯗꯤ?" ꯃꯌꯥꯝꯗꯒꯤ ꯅꯨꯄꯥ ꯑꯃꯅ, "ꯏꯅꯤꯡꯊꯧ, ꯇꯣꯜꯂꯕ ꯀꯥꯗ ꯉꯥꯛꯄꯤꯌꯨ, ꯍꯦꯜꯂꯕ ꯀꯥꯗ ꯀꯟꯕꯤꯌꯨ, ꯅꯅꯥꯏ ꯑꯆꯨꯝꯕ ꯋꯥꯔꯤ ꯄꯨꯝꯕ ꯇꯝꯖꯒꯦꯗꯣ ꯏꯅꯤꯡꯊꯧ꯫ ꯍꯥꯏꯌꯨ ꯇꯥꯁꯤ ꯅꯤꯄꯥ, ꯑꯉꯥꯡ ꯑꯁꯤꯒꯤ ꯃꯔꯥꯜ ꯀꯔꯤꯅꯣ?" "ꯏꯅꯤꯡꯊꯧ, ꯑꯉꯥꯡ ꯑꯁꯤ ꯍꯨꯔꯥꯟꯕꯅꯤ꯫ ꯅꯅꯥꯏ ꯑꯩꯈꯣꯏꯁꯨ ꯀꯩꯊꯦꯜ ꯑꯁꯤꯗ ꯅꯣꯡꯃꯒꯤ ꯏꯟꯁꯥꯡ ꯅꯥꯄꯤ ꯈꯔ ꯌꯣꯟꯗꯨꯅ ꯄꯨꯛꯆꯥꯛ ꯊꯥꯛꯆꯔꯤꯕꯅꯤꯗꯣ꯫ ꯑꯗꯨꯕꯨ ꯑꯉꯥꯡ ꯑꯁꯤꯅ ꯍꯧꯖ ꯍꯧꯖ ꯀꯌꯥꯔꯛꯅꯣ ꯄꯣꯠ ꯍꯨꯔꯥꯜꯂꯤꯕ꯫ ꯅꯅꯥꯏ ꯑꯩꯈꯣꯏꯁꯨ ꯁꯦꯟꯌꯦꯛ ꯈꯔꯒꯤ ꯏꯅꯝ ꯑꯁꯦ ꯅꯨꯡꯁꯥ ꯑꯁꯤꯗ ꯐꯧꯖꯔꯤꯕꯅꯤ꯫ ꯑꯗꯨꯕꯨ ꯑꯉꯥꯡ ꯑꯁꯤꯅ ꯇꯣꯏꯅ ꯍꯨꯔꯥꯟ ꯆꯤꯊꯤ ꯇꯧꯔꯕꯅꯤꯅ ꯁꯦꯟꯗꯣꯡ ꯂꯩꯇ꯭ꯔꯦ꯫ ꯃꯗꯨꯒꯤꯗꯃꯛ, ꯃꯔꯥꯜꯒꯤꯗꯃꯛ ꯃꯇꯤꯛ ꯊꯣꯛꯄ ꯋꯥꯔꯛꯆꯔꯝꯕꯅꯤ꯫" ꯃꯌꯥꯝꯁꯨ ꯆꯨꯝꯃꯤ ꯆꯨꯝꯃꯤ ꯍꯥꯏꯅ ꯂꯥꯎꯅꯔꯛꯏ꯫ ꯂꯣꯌꯨꯝꯕ ꯋꯥꯍꯩ ꯑꯃꯠꯇ ꯍꯥꯏꯗꯅ ꯁꯨꯝ ꯇꯥꯔꯝꯕꯅꯤ꯫ ꯃꯅꯥꯛ ꯅꯛꯅ ꯂꯩꯔꯤꯕ ꯁꯦꯂꯨꯡꯕꯗ ꯏꯪꯒꯤꯠ ꯑꯃꯇꯪ ꯇꯧꯈꯤ꯫ ꯋꯥ ꯈꯪꯕ ꯁꯦꯂꯨꯡꯕꯅꯤ ꯃꯅꯥꯏ ꯑꯃꯗ ꯑꯣꯟꯁꯤꯟꯗꯨꯅ, "ꯑꯉꯥꯡ ꯑꯁꯦ ꯁꯤꯗ ꯄꯨꯁꯤꯜꯂꯛꯎ꯫" ꯑꯉꯥꯡ ꯑꯗꯨꯁꯨ ꯅꯤꯡꯊꯧ ꯃꯃꯥꯡꯗ ꯃꯃꯥꯏ ꯃꯃꯤꯠ ꯏꯀꯥꯏ ꯀꯥꯏꯅ ꯂꯦꯞꯂꯔꯦ꯫ ꯂꯣꯌꯨꯝꯕ ꯉꯥꯏꯍꯥꯛꯇꯪ ꯑꯉꯥꯡ ꯑꯗꯨꯗ ꯃꯨꯟꯅ ꯌꯦꯡꯗꯨꯅ ꯂꯩꯔꯝꯕꯗꯒꯤ ꯂꯣꯌꯨꯝꯕꯅ, "ꯅꯤꯄꯥ ꯃꯆꯥ, ꯀꯣꯂꯣꯏ ꯃꯤꯡꯂꯦꯟ ꯀꯔꯤ ꯀꯧꯕꯒꯦ ꯅꯪꯕꯣ?" ꯑꯉꯥꯡ ꯑꯗꯨ ꯃꯔꯨ ꯂꯨꯛꯅ ꯈꯨꯝꯖꯔꯛꯏ, ꯀꯣꯜꯂꯤꯕꯗꯨꯁꯨ ꯊꯥꯗꯣꯛꯇꯦ꯫ "ꯑꯩꯒꯤ ꯀꯣꯂꯣꯏ ꯃꯤꯡꯂꯦꯟꯗꯤ ꯈꯥꯒꯦꯝꯕ ꯀꯧꯖꯩ, ꯏꯅꯤꯡꯊꯧ꯫" "ꯀꯔꯤꯒꯤꯅꯣ ꯅꯪꯅ ꯃꯤꯒꯤ ꯄꯣꯠ ꯍꯨꯔꯥꯜꯂꯤꯕꯗꯤ?" ꯈꯥꯒꯦꯝꯕ ꯈꯨꯝꯗꯦ, ꯇꯨꯃꯤꯟ ꯂꯦꯞꯂꯤ꯫ "ꯈꯨꯝꯃꯨ ꯅꯤꯄꯥ ꯃꯆꯥ, ꯀꯔꯤꯒꯤꯅꯣ ꯅꯪꯅ ꯄꯣꯠ ꯍꯨꯔꯥꯜꯂꯤꯕꯗꯤ?" "ꯉꯁꯤ ꯅꯨꯃꯤꯠ 3ꯅꯤ ꯁꯨꯖꯔꯛꯂꯦ, ꯇꯔꯥ ꯆꯤꯟꯗꯝꯂꯛꯇꯕ꯫ ꯑꯔꯥꯝ ꯈꯧꯔꯥꯡꯕꯅ ꯍꯦꯟꯃꯟꯈꯤꯕꯅ ꯍꯨꯖꯔꯨꯔꯦ, ꯏꯅꯤꯡꯊꯧ꯫" ꯂꯣꯌꯨꯝꯕ ꯈꯥꯒꯦꯝꯕꯒꯤ ꯑꯣꯏꯔꯤꯕ ꯐꯤꯕꯝ ꯑꯃꯗꯤ ꯋꯥꯍꯩꯁꯤ ꯇꯥꯕꯗ ꯍꯦꯟꯅ ꯅꯨꯡꯉꯥꯏꯈꯤꯗ꯭ꯔꯕ ꯃꯥꯜꯂꯤ꯫ "ꯅꯪꯅ ꯂꯥꯝꯂꯕꯗꯤ ꯑꯄꯣꯛꯄ ꯑꯄꯣꯛꯄꯤꯗ ꯍꯥꯏꯕ ꯌꯥꯏꯗꯅ꯫ ꯍꯥꯏꯌꯨ, ꯑꯄꯣꯛꯄ ꯑꯄꯣꯛꯄꯤꯗꯤ ꯀꯗꯥꯏꯗ ꯂꯩ?" ꯋꯥꯍꯪꯁꯤ ꯇꯥꯕꯗ ꯈꯥꯒꯦꯝꯕ ꯃꯃꯤꯠꯇꯒꯤ ꯃꯄꯤ ꯇꯥꯈꯤꯕ ꯈꯪꯍꯧꯗꯦ꯫ ꯉꯁꯥꯏꯇ ꯃꯌꯥꯝꯅ ꯐꯨꯕꯗꯗꯤ ꯃꯄꯤ ꯏꯔꯤꯛ ꯑꯃ ꯐꯥꯎ ꯁꯤꯟꯊꯈꯤꯗꯕ ꯃꯍꯥꯛꯇꯣ ꯍꯧꯖꯤꯛꯇꯗ ꯋꯥꯍꯪꯁꯤꯅ ꯆꯩꯅꯥ ꯐꯥꯎꯔꯔꯦ꯫ ꯉꯥꯏꯍꯥꯛ ꯇꯨꯃꯤꯟ ꯂꯩꯔꯝꯂꯒ, "ꯑꯄꯣꯛꯄ ꯑꯄꯣꯛꯄꯤ ꯑꯅꯤꯃꯛ ꯂꯩꯈꯤꯗ꯭ꯔꯦ꯫ ꯏꯈꯨꯔꯥ ꯏꯇꯣꯟꯁꯤꯡꯅꯁꯨ ꯑꯩꯕꯨ ꯇꯥꯟꯊꯣꯛꯄꯤꯔꯛꯂꯦ꯫ ꯋꯥꯍꯩꯁꯤꯃ ꯍꯥꯏꯔꯒ ꯃꯈꯣꯜꯗꯤ ꯊꯣꯛꯇ ꯃꯄꯤ ꯆꯗꯨꯝ ꯆꯗꯨꯝ ꯇꯥꯗꯨꯅ ꯀꯞꯂꯤ꯫ ꯃꯇꯧꯗꯨ ꯂꯣꯌꯨꯝꯕ ꯌꯦꯡꯗꯨꯅ ꯂꯩꯕ ꯉꯝꯗ꯭ꯔꯦ꯫ ꯃꯕꯨꯛ ꯐꯕꯗ, ꯃꯤꯅꯨꯡꯁꯤ ꯆꯥꯎꯕꯗ ꯍꯥꯏꯅꯔꯤꯕꯅꯤ ꯂꯣꯌꯨꯝꯕ꯫ ꯂꯩꯕꯥꯛ ꯄ꯭ꯔꯖꯥꯅ ꯌꯥꯕ ꯅꯤꯡꯊꯧꯅꯤ ꯃꯄꯨꯛꯅꯤꯡꯗꯁꯨ ꯈꯜꯂꯤ꯫ ꯑꯣ, ꯐꯠꯇꯦꯗꯀꯣ ꯑꯩꯒꯤ ꯄ꯭ꯔꯖꯥꯁꯦ꯫ ꯂꯣꯌꯨꯝꯕ ꯃꯌꯥꯝꯗ ꯌꯦꯡꯗꯨꯅ, ꯐꯔꯦ, ꯅꯤꯄꯥ ꯃꯆꯥ ꯑꯁꯤ ꯑꯩ ꯀꯣꯅꯨꯡꯗ ꯄꯨꯈ꯭ꯔꯒꯦ꯫ ꯑꯗꯨꯒ ꯀꯗꯥꯏ ꯅꯤꯄꯥ ꯃꯆꯥ ꯑꯁꯤꯅ ꯄꯣꯠ ꯂꯧꯔꯨꯏ ꯍꯥꯏꯕ ꯅꯤꯄꯥꯗꯣ? ꯏꯅꯤꯡꯊꯧ, ꯑꯩ ꯁꯤꯗ ꯂꯩꯖꯔꯦ꯫ ꯁꯦ, ꯁꯤꯅ ꯅꯪꯒꯤ ꯄꯣꯠꯀꯤ ꯃꯃꯜꯅꯤ꯫ ꯁꯦꯟꯌꯦꯛ ꯈꯔ ꯂꯧꯊꯣꯛꯇꯨꯅ ꯅꯤꯄꯥ ꯑꯗꯨꯗ ꯄꯤꯔꯝꯃꯤ, ꯑꯗꯨꯒ ꯃꯈꯥ ꯇꯥꯔꯛꯏ꯫ ꯃꯇꯨꯡꯗꯗꯤ ꯑꯁꯤꯒꯨꯝꯕ ꯑꯃꯨꯛ ꯊꯣꯛꯇꯅꯕ ꯍꯣꯠꯅꯁꯤꯀꯣ꯫ ꯑꯁꯨꯝꯅ ꯈꯥꯒꯦꯝꯕ ꯀꯣꯅꯨꯡꯗ ꯄꯨꯈꯤ꯫ ꯅꯤꯡꯊꯧ ꯀꯣꯅꯨꯡ ꯌꯧꯔꯕꯗ, ꯀꯅꯥ ꯂꯩ? ꯏꯅꯤꯡꯊꯧ, ꯑꯩ ꯂꯩꯖꯔꯤ꯫ ꯆꯠꯂꯣ, ꯂꯥꯂꯣꯡ ꯍꯟꯖꯕꯗꯣ ꯑꯩꯒꯤ ꯅꯥꯛꯇ ꯀꯧꯔꯛꯎ꯫ ꯐꯒꯅꯤ, ꯏꯅꯤꯡꯊꯧ꯫ ꯉꯥꯏꯍꯥꯛꯀꯤ ꯃꯇꯨꯡꯗ ꯂꯥꯂꯣꯡ ꯍꯟꯖꯕꯁꯨ ꯂꯥꯛꯇꯨꯅ ꯅꯤꯡꯊꯧꯗ ꯊꯧꯒꯜꯂꯣꯟ ꯎꯠꯇꯨꯅ, ꯏꯅꯤꯡꯊꯧꯅ ꯅꯅꯥꯏ ꯀꯧꯕꯤꯕꯕꯨ ꯀꯔꯤ ꯅꯌꯥꯊꯪ ꯂꯩꯕꯤꯕꯒꯦ? ꯑꯉꯥꯡ ꯑꯗꯨꯗ ꯃꯈꯨꯠ ꯊꯤꯟꯗꯨꯅ, ꯑꯉꯥꯡ ꯑꯁꯤꯒꯤ ꯀꯣꯂꯣꯏ ꯃꯤꯡꯂꯦꯟ ꯈꯥꯒꯦꯝꯕ ꯀꯧꯕꯅꯤ꯫ ꯉꯁꯤ ꯀꯣꯔꯧꯅꯣꯡꯗꯒꯤ ꯅꯪꯅ ꯅꯪꯒꯤ ꯅꯥꯛꯇ ꯊꯝꯗꯨꯅ ꯃꯍꯩ ꯃꯁꯤꯡ ꯅꯤꯡꯊꯤꯅ ꯍꯩꯍꯜꯂꯨ꯫ ꯃꯁꯤ ꯍꯥꯏꯒꯦ ꯍꯥꯏꯗꯨꯅ ꯑꯩꯅ ꯅꯪꯕꯨ ꯀꯧꯕꯅꯤ꯫ ꯐꯒꯅꯤ ꯏꯅꯤꯡꯊꯧ, ꯅꯌꯥꯊꯪ ꯀꯣꯛꯊꯛꯇ ꯍꯥꯞꯆꯔꯤ꯫ ꯈꯥꯒꯦꯝꯕ ꯊꯧꯔꯝꯕ ꯁꯒꯣꯜ ꯑꯗꯨ ꯆꯞ ꯂꯦꯞꯄꯤ꯫ ꯍꯧꯖꯤꯛꯇꯗ ꯒ꯭ꯌꯥꯟ ꯂꯥꯛꯏ꯫ ꯀꯗꯥꯏꯗꯅꯣ ꯑꯩꯅ ꯂꯩꯔꯤꯕꯁꯦ? ꯀꯔꯤ ꯂꯝꯂꯦꯟꯕꯨ ꯑꯣꯏꯔꯤꯒꯕ? ꯑꯃꯨꯛꯇꯁꯨ ꯆꯠꯈꯤꯗ꯭ꯔꯤ꯫ ꯃꯁꯤ ꯍꯥꯏꯗꯨꯅ ꯃꯃꯥꯏ ꯑꯗꯨ ꯂꯩ ꯂꯩꯗꯨꯅ ꯌꯦꯡꯂꯛꯏ꯫ ꯂꯥꯞꯇꯛꯅ ꯈꯨꯟ ꯃꯆꯥ ꯑꯃ ꯇꯥꯔꯤꯕꯗꯨ ꯎꯔꯛꯏ꯫ ꯑꯣ, ꯈꯨꯟ ꯑꯃꯗꯤ ꯇꯥꯔꯤꯁꯦ꯫ ꯃꯐꯝꯁꯤꯗ ꯆꯠꯂꯒ ꯉꯁꯤ ꯑꯍꯤꯡꯁꯤꯃ ꯆꯪꯖꯐꯝ ꯂꯧꯔꯒꯦ꯫ ꯇꯥꯟꯖꯥꯁꯤꯗ ꯃꯕꯨꯛ ꯑꯗꯨꯁꯨ ꯀꯟꯅ ꯍꯦꯛꯇ ꯈꯣꯡꯂꯛꯏ꯫ ꯄꯨꯛꯁꯤꯁꯨ ꯂꯥꯝꯕꯅ ꯂꯣꯏꯔꯦ꯫ ꯇꯔꯥ ꯆꯤꯟꯗꯝꯂꯛꯇꯕ ꯉꯁꯤꯒ ꯅꯨꯃꯤꯠ ꯅꯤꯅꯤ ꯁꯨꯔꯛꯂꯦ꯫ ꯃꯐꯝ ꯑꯁꯤ ꯌꯧꯅꯕ ꯈꯣꯡꯂꯩ ꯊꯨꯖꯤꯟꯗꯕ ꯌꯥꯗ꯭ꯔꯦ꯫ ꯃꯁꯤ ꯍꯥꯏꯔꯒ ꯁꯒꯣꯜ ꯑꯗꯣ ꯈꯔ ꯀꯜꯂꯞ ꯊꯧꯕ ꯍꯧꯔꯛꯄꯒ ꯁꯒꯣꯜ ꯑꯗꯨ ꯑꯃꯨꯛ ꯈꯥꯝꯃꯤ꯫ ꯑꯩꯒꯤ ꯁꯦꯠꯂꯤꯕ ꯑꯁꯦ ꯇꯝꯕ ꯀꯅꯥꯅ ꯎꯔꯕꯗꯤ ꯄꯨꯛꯅꯤꯡ ꯋꯥꯈꯜ ꯑꯣꯟꯈꯤꯕꯁꯨ ꯌꯥꯏ꯫ ꯑꯗꯨꯅ ꯃꯐꯝ ꯑꯁꯤꯗ ꯃꯥꯡꯍꯜꯂꯝꯂꯒꯦ꯫ ꯃꯁꯤ ꯍꯥꯏꯗꯨꯅ ꯁꯦꯠꯂꯛꯂꯤꯕ ꯁꯥꯐꯤ ꯂꯥꯟꯐꯤ ꯑꯗꯨ ꯃꯐꯝ ꯑꯗꯨꯒꯤ ꯂꯝꯕꯤꯒꯤ ꯃꯇꯥꯏꯗ ꯍꯨꯟꯗꯣꯛꯂꯝꯂꯒ ꯈꯨꯟ ꯑꯗꯨ ꯌꯧꯅꯕ ꯆꯠꯈ꯭ꯔꯦ꯫ ꯈꯨꯟ ꯑꯗꯨ ꯌꯧꯔꯕꯗ ꯈꯥꯒꯦꯝꯕ ꯊꯦꯡꯅꯕ ꯃꯤꯑꯣꯏꯁꯤꯡꯗ ꯃꯗꯨꯗꯒꯤ ꯍꯦꯟꯗꯣꯛꯇꯅ ꯌꯨꯝ ꯌꯨꯝꯗ ꯆꯪꯗꯨꯅ ꯑꯍꯤꯡ ꯑꯁꯤꯃ ꯌꯥꯔꯦꯛꯆꯒꯦ ꯍꯥꯏꯅ ꯍꯥꯏꯖꯔꯝꯃꯤ꯫ ꯑꯗꯨꯕꯨ ꯀꯅꯥꯅꯁꯨ ꯌꯥꯔꯝꯗꯦ꯫ ꯀꯔꯝꯅꯕꯨ ꯌꯥꯒꯅꯤ? ꯀꯅꯥꯅꯣ ꯀꯔꯤꯅꯣ ꯈꯪꯗꯕ ꯃꯤꯑꯣꯏ ꯑꯃꯅ ꯌꯨꯝ ꯑꯃꯗ ꯍꯦꯛꯇ ꯂꯩꯒꯦ ꯍꯥꯏꯕꯁꯤ ꯈꯔ ꯂꯨꯅ ꯊꯣꯛꯀꯅꯤ꯫ ꯍꯨꯔꯥꯟ ꯆꯤꯟꯊꯤ ꯇꯧꯕ ꯃꯤꯑꯣꯏ ꯑꯣꯏꯔꯝꯒꯗ꯭ꯔꯥ ꯍꯥꯏꯕꯒꯤ ꯑꯀꯤꯕ ꯂꯩꯕꯅ ꯀꯅꯥꯅꯁꯨ ꯌꯥꯈꯤꯗꯦ꯫ ꯈꯥꯒꯦꯝꯕ ꯂꯝꯕꯤꯒꯤ ꯃꯇꯥꯏ ꯑꯃꯗ ꯌꯥꯝ ꯃꯊꯥ ꯁꯥꯅ ꯃꯃꯥꯏ ꯑꯗꯨ ꯂꯨꯛꯊꯗꯨꯅ ꯐꯝꯂꯤ꯫ ꯅꯥꯀꯟꯗꯅ ꯁꯒꯣꯜ ꯑꯗꯨꯁꯨ ꯁꯖꯤꯛ ꯆꯥꯔꯤ꯫ ꯅꯥꯀꯟꯗꯒꯤ ꯑꯍꯜ ꯑꯣꯏꯔꯕꯤ ꯅꯨꯄꯤ ꯑꯃꯅ, "ꯂꯥꯛꯑꯣ, ꯂꯥꯛꯑꯣ, ꯑꯕꯣꯛꯀꯤꯗ ꯉꯁꯤ ꯑꯍꯤꯡꯁꯤꯃ ꯂꯩꯔꯨꯔꯁꯤ꯫" ꯈꯥꯒꯦꯝꯕ ꯌꯥꯝ ꯊꯥꯖꯗꯅ ꯍꯥꯏꯔꯛꯂꯤꯕ ꯋꯥꯗꯨ ꯇꯥꯕꯗ ꯂꯨꯛꯊꯔꯝꯕ ꯃꯃꯥꯏꯗꯨ ꯐꯠ ꯅꯣꯡꯈꯠꯂꯛꯏ꯫ "ꯑꯕꯣꯛꯇꯤ ꯅꯁꯨꯕꯨ ꯀꯤꯗꯕ꯭ꯔꯥ? ꯂꯩꯀꯥꯏꯁꯤꯅꯗꯤ ꯑꯩꯕꯨ ꯀꯤꯕꯅ ꯆꯪꯖꯐꯝ ꯄꯤꯕꯤꯗ꯭ꯔꯦ꯫" "ꯏꯁꯨꯒꯤ ꯃꯥꯏꯊꯣꯡ ꯑꯁꯤ ꯎꯕꯗ ꯏꯁꯨꯅ ꯐꯠꯇꯕ ꯇꯧꯔꯝꯒꯅꯤ ꯍꯥꯏꯕꯗꯤ ꯅꯕꯣꯛꯅ ꯊꯥꯖꯗꯦꯗ꯫" "ꯅꯁꯨꯕꯨ ꯏꯕꯣꯛꯅ ꯊꯥꯖꯕꯤꯕꯁꯤꯃꯨꯛ ꯅꯁꯨꯁꯨ ꯄꯦꯟꯖꯔꯦ꯫ ꯏꯕꯣꯛꯀꯤ ꯂꯃꯟ ꯅꯁꯨꯅ ꯅꯣꯡꯃ ꯁꯣꯏꯗꯅ ꯁꯤꯡꯂꯛꯈꯤꯅꯤ꯫" "ꯀꯔꯤꯒꯤ ꯂꯃꯟꯅꯣ? ꯂꯥꯛꯑꯣ, ꯂꯥꯛꯑꯣ, ꯏꯕꯣꯛꯀ ꯆꯠꯈ꯭ꯔꯁꯤ꯫" ꯑꯁꯤ ꯍꯥꯏꯗꯨꯅ ꯑꯅꯤꯗꯨ ꯂꯥꯛꯃꯤꯟꯅꯔꯦ꯫ ꯆꯠꯅ ꯆꯠꯅꯁꯨ ꯋꯥꯔꯤ ꯁꯥꯟꯅꯔꯤ꯫ "ꯏꯁꯨꯒꯤ ꯃꯤꯡꯗꯤ ꯀꯔꯤ ꯀꯧꯕ?" "ꯈꯥꯒꯦꯝꯕ ꯍꯥꯏꯅ ꯀꯣꯂꯣꯏꯅꯤ, ꯑꯕꯣꯛ꯫" "ꯐꯖꯩ, ꯁꯛꯀ ꯃꯤꯡꯒ ꯌꯥꯝ ꯆꯥꯟꯅꯩ꯫ ꯑꯗꯣ ꯏꯁꯨꯕꯨ ꯀꯗꯥꯏꯗꯒꯤꯅꯣ?" "ꯑꯕꯣꯛ, ꯅꯁꯨ ꯑꯩꯒꯤꯗꯤ ꯄꯂꯦꯐꯝ ꯂꯩꯖꯗꯦꯗꯣ꯫" ꯃꯁꯤ ꯍꯥꯏꯗꯨꯅ ꯃꯊꯃꯣꯏ ꯁꯦꯡꯅ ꯋꯥꯔꯤ ꯄꯨꯝꯕ ꯂꯤꯗꯨꯅ ꯈꯪꯍꯜꯂꯤ꯫ "ꯑꯣ, ꯑꯕꯣꯛꯁꯨ ꯅꯄꯨꯒ ꯑꯩꯒ ꯈꯛꯇ ꯂꯩꯕꯅꯤ꯫ ꯑꯕꯣꯛꯀꯤ ꯀꯔꯤꯁꯨ ꯋꯥꯠꯇꯦ꯫ ꯋꯥꯠꯂꯤꯕ ꯍꯥꯏꯕꯕꯨ ꯏꯆꯥ ꯏꯃꯧ ꯂꯩꯇꯕ ꯑꯁꯤꯅꯤ꯫ ꯏꯁꯨꯅ ꯂꯩꯅꯤꯡꯕ ꯃꯇꯝ ꯐꯥꯎ ꯍꯦꯛ ꯂꯩꯊꯣꯛꯎ꯫ ꯄꯨꯟꯁꯤ ꯆꯨꯞꯄ ꯂꯩꯒꯦꯁꯨ ꯍꯦꯛ ꯂꯩꯊꯣꯛꯎ꯫" ꯈꯥꯒꯦꯝꯕ ꯅꯨꯄꯥ ꯅꯠꯇꯕꯒꯨꯝ ꯃꯤꯅꯨꯡꯁꯤ ꯑꯃ ꯐꯪꯖꯕꯗ ꯃꯄꯤ ꯏꯔꯥ ꯆꯦꯜꯂꯛꯏ꯫ ꯀꯔꯤꯒꯤꯗꯤ ꯃꯄꯨꯛꯅꯤꯡ ꯅꯨꯡꯁꯤꯔꯣꯏ? ꯀꯅꯥꯅꯣ ꯀꯔꯤꯅꯣ ꯈꯪꯗꯕ ꯃꯉꯣꯟꯗ ꯑꯁꯨꯛ ꯊꯥꯖꯅ ꯃꯤꯅꯨꯡꯁꯤ ꯎꯠꯂꯛꯄ, ꯃꯗꯨꯗꯒꯤ ꯍꯦꯟꯗꯣꯛꯇꯅ ꯑꯄꯣꯛꯄ ꯑꯄꯣꯛꯄꯤꯒꯤ ꯃꯤꯅꯨꯡꯁꯤ ꯐꯪꯈꯤꯗ꯭ꯔꯕ ꯅꯤꯡꯊꯧ ꯀꯣꯅꯨꯡꯗ ꯆꯥꯎꯔꯛꯂꯕꯁꯨ ꯑꯍꯜ ꯑꯁꯤꯒꯤ ꯃꯤꯅꯨꯡꯁꯤ ꯌꯧꯕ ꯌꯥꯎꯔꯛꯇꯕꯅ ꯉꯁꯤ ꯃꯄꯨꯛꯅꯤꯡ ꯅꯨꯡꯁꯤꯗꯨꯅ ꯃꯄꯤ ꯏꯔꯥ ꯆꯦꯜꯂꯛꯄꯅꯤ꯫ ꯈꯥꯒꯦꯝꯕ ꯃꯈꯣꯜ ꯈꯔ ꯅꯤꯛꯂꯞꯅ, "ꯑꯕꯣꯛꯅ ꯅꯁꯨꯒꯤ ꯏꯐꯝꯗ ꯊꯝꯕꯤꯔꯤꯕ ꯊꯥꯖꯕ ꯑꯁꯤꯕꯨ ꯀꯩꯗꯧꯅꯨꯡꯗ ꯃꯥꯡꯍꯟꯖꯔꯣꯏ꯫" "ꯍꯩꯃꯥ, ꯀꯞꯂ ꯃꯥꯜꯂꯤꯅꯦ ꯑꯉꯥꯎꯕꯁꯤꯗꯤ꯫ ꯇꯨ, ꯅꯕꯣꯛꯀꯤ ꯌꯨꯝ ꯌꯧꯗꯧꯔꯦ, ꯂꯥꯛꯑꯣ, ꯂꯥꯛꯑꯣ꯫" ꯑꯁꯨꯝꯅ ꯃꯁꯨ ꯃꯕꯦꯟ ꯆꯠꯃꯤꯟꯅꯈ꯭ꯔꯦ꯫ ꯁꯣꯝꯗꯅ ꯅꯤꯡꯊꯧ ꯀꯣꯅꯨꯡꯗꯅꯤ ꯂꯩꯁꯦꯝꯕꯤ ꯑꯄꯣꯛꯄ ꯃꯄꯥꯕꯨꯡ ꯀꯥꯏꯅꯕꯒꯤ ꯑꯃꯗꯤ ꯃꯊꯪꯂꯦꯟ ꯃꯥꯟꯖ ꯄꯥꯝꯃꯨꯕ ꯃꯆꯤꯟꯃꯛꯅ ꯇꯥꯟꯊꯣꯛꯈꯤꯕꯒꯤ ꯃꯩꯆꯥꯛꯅ ꯃꯥꯒꯤ ꯀꯥꯒꯤ ꯊꯣꯡꯅꯥꯎ ꯑꯗꯨꯗ ꯃꯪꯗꯨꯅ ꯐꯝꯂꯤ꯫ ꯃꯤꯠꯇꯒꯤ ꯄꯤꯁꯨ ꯇꯥꯔꯤ꯫ ꯃꯅꯥꯏ ꯑꯆꯥꯟꯕꯤ ꯆꯪꯂꯛꯇꯨꯅ, "ꯃꯖꯥ ꯏꯕꯦꯝꯃ, ꯑꯁꯨꯝꯅ ꯁꯨꯝ ꯇꯧꯗꯨꯅ ꯂꯩꯔꯕꯗꯤ ꯅꯁꯥꯗꯣ ꯁꯣꯏꯗꯅ ꯁꯣꯛꯂꯅꯤ꯫ ꯄꯨꯔꯛꯂꯤꯕ ꯑꯆꯥ ꯑꯊꯛ ꯈꯔ ꯈꯖꯤꯛꯁꯦ ꯈꯤꯇꯪꯗ ꯑꯣꯏꯔꯕꯁꯨ ꯍꯥꯕꯤꯌꯨꯗꯣ꯫" ꯂꯩꯁꯦꯝꯕꯤ ꯍꯥꯏꯔꯛꯂꯤꯕ ꯋꯥꯍꯩꯁꯤꯡ ꯑꯗꯨ ꯅꯥꯊꯩꯔꯝ ꯃꯃꯥꯏ ꯑꯗꯨ ꯂꯩꯊꯣꯛꯇ ꯃꯅꯥꯏꯗ, "ꯑꯆꯥꯟꯕꯤ, ꯏꯕꯨꯡ ꯈꯥꯒꯦꯝꯕꯗꯣ ꯀꯗꯥꯏꯗꯕꯨ ꯂꯩꯔꯝꯒꯅꯤ?" ꯈꯨꯝꯕ ꯉꯝꯂꯔꯣꯏꯗꯕ ꯋꯥꯍꯪ ꯑꯃ ꯍꯪꯂꯛꯂꯕꯗ ꯂꯤꯟꯊꯣꯏ ꯈꯨꯝꯕ ꯇꯧꯗ ꯑꯗꯨꯃꯛ ꯂꯦꯞꯂꯤ꯫ "ꯀꯣꯅꯨꯡ ꯑꯁꯤꯅ ꯃꯥꯒꯤꯗꯤ ꯁꯪꯒꯥꯏꯅꯤ꯫ ꯇꯥꯏꯅꯐꯝ ꯈꯪꯗ ꯉꯥꯏꯍꯥꯛꯀꯤ ꯈꯟꯊꯍꯧꯗꯕ ꯋꯥꯈꯜꯅ ꯏꯄꯨꯛꯅꯤꯡ ꯂꯥꯛꯁꯤꯟꯕ ꯉꯝꯗ ꯃꯥꯕꯨ ꯃꯐꯝꯁꯤꯗꯒꯤ ꯅꯨꯡꯁꯤ ꯍꯩꯇꯕꯤ ꯑꯩꯅ ꯇꯥꯟꯈꯤꯕꯅꯤ꯫ ꯃꯥ ꯑꯩꯕꯨ ꯋꯥꯔꯧꯔꯝꯒꯅꯤ, ꯌꯥꯝꯅ ꯋꯥꯔꯧꯔꯝꯒꯅꯤ꯫" ꯍꯤꯛ ꯍꯤꯛ ꯀꯞꯊꯣꯔꯛꯂꯤ ꯂꯩꯁꯦꯝꯕꯤ꯫ ꯃꯅꯥꯏ ꯑꯆꯥꯟꯕꯤꯅ ꯆꯪꯁꯤꯟꯗꯨꯅ ꯊꯦꯝꯂꯤ꯫ "ꯃꯖꯥ ꯏꯕꯦꯝꯃ, ꯀꯞꯂꯒꯅꯨ, ꯀꯩꯗꯧꯒꯦ? ꯏꯕꯨꯡꯗꯣ ꯀꯩꯁꯨꯝ ꯇꯧꯔꯝꯂꯣꯏ꯫ ꯊꯧꯅꯥ ꯐꯕꯗ ꯍꯥꯏꯅꯔꯤꯕꯅꯤ꯫ ꯏꯕꯨꯡꯗꯣ ꯍꯌꯦꯡ ꯏꯅꯨꯡ ꯈꯩꯅ ꯉꯥꯜꯂꯒ ꯃꯤ ꯊꯥꯗꯨꯅ ꯊꯤꯍꯟꯖꯒꯦ꯫ ꯍꯧꯖꯤꯛꯀꯤꯗꯤ ꯂꯥꯡꯖꯔꯤꯕ ꯑꯆꯥ ꯑꯊꯛ ꯈꯔꯁꯦ ꯍꯥꯕꯤꯌꯨꯗꯣ ꯃꯖꯥ ꯏꯕꯦꯝꯃ꯫" "ꯑꯆꯥꯟꯕꯤ, ꯑꯩ ꯆꯥꯔꯔꯣꯏꯒꯦ꯫ ꯉꯝꯅꯃꯛ ꯄꯨꯊꯣꯛꯈ꯭ꯔꯣ꯫" ꯑꯁꯨꯝꯅ ꯃꯄꯨ ꯃꯅꯥꯏ ꯑꯅꯤꯗꯣ ꯑꯉꯝ ꯇꯥꯟꯅꯔꯤ꯫ ꯑꯗꯨꯕꯨ ꯃꯖꯥ ꯏꯕꯦꯝꯃꯅ ꯉꯝꯕꯒꯤ ꯃꯑꯣꯡ ꯎꯔꯛꯄꯗ ꯃꯄꯤ ꯏꯔꯥ ꯆꯦꯟꯅ ꯂꯤꯟꯊꯣꯏꯅ, "ꯑꯩꯁꯨ ꯆꯥꯔꯔꯣꯏ ꯃꯖꯥ ꯏꯕꯦꯝꯃ꯫ ꯃꯖꯥ ꯏꯕꯦꯝꯃ ꯆꯥꯗ꯭ꯔꯕꯅꯤꯅ꯫" ꯂꯩꯁꯦꯝꯕꯤ ꯅꯣꯛꯐꯦꯠ ꯇꯧꯅ, "ꯑꯆꯥꯟꯕꯤ, ꯑꯅꯝ ꯑꯗꯨꯛ ꯍꯥꯛꯅ ꯀꯟꯕꯣꯏꯔꯦ ꯑꯆꯥꯟꯕꯤ ꯅꯪꯁꯦ꯫ ꯑꯗꯨꯕꯨꯗꯤ ꯃꯆꯥꯏꯕꯦꯝꯃꯒꯤ ꯅꯅꯥꯏ ꯑꯆꯥꯟꯕꯤꯅꯤꯗꯅ꯫" "ꯑꯩꯅ ꯃꯆꯥꯏꯕꯦꯝꯃ ꯀꯣꯂꯣꯏꯅꯒꯅꯨ ꯍꯥꯏꯈ꯭ꯔꯕ ꯅꯠꯇ꯭ꯔꯣ, ꯑꯆꯥꯟꯕꯤ? ꯆꯤꯟꯗꯣꯟ ꯂꯩꯇꯣꯟꯗ ꯄꯛꯈꯤꯕꯅ ꯍꯦꯛꯇ ꯊꯥꯗꯣꯛꯆꯕ ꯉꯝꯖꯗꯦꯗꯣ, ꯃꯆꯥꯏꯕꯦꯝꯃ꯫" "ꯑꯃꯨꯛꯀꯁꯨ?" ꯂꯤꯟꯊꯣꯏ ꯍꯟꯗꯛꯇꯤ ꯅꯣꯛꯊꯣꯔꯛꯂꯤ꯫ "ꯉꯥꯛꯄꯤꯒꯅꯤ, ꯉꯥꯛꯄꯤꯒꯅꯤ, ꯏꯇꯥ ꯂꯩꯁꯦꯝꯕꯤ꯫" ꯑꯆꯥꯟꯕꯤ ꯂꯤꯟꯊꯣꯏ ꯃꯥꯒꯤ ꯁꯥꯔꯩꯗ ꯑꯋꯥ ꯍꯨꯏꯖꯣꯡ ꯂꯥꯡꯂꯝꯕ ꯉꯥꯏꯍꯥꯛꯇꯤ ꯀꯥꯎꯊꯣꯛꯂꯨꯏ ꯂꯩꯁꯦꯝꯕꯤ ꯃꯍꯥꯛ꯫ "ꯑꯗꯨꯗꯤ ꯁꯦ, ꯂꯥꯡꯖꯔꯤꯕ ꯈꯔꯁꯦ ꯍꯥꯕꯤꯔꯣ꯫ ꯑꯗꯨꯗꯤ ꯅꯪꯁꯨ ꯆꯥꯎꯀꯣ꯫" ꯑꯁꯨꯝꯅ ꯑꯆꯥꯟꯕꯤ ꯃꯅꯥꯏ ꯂꯤꯟꯊꯣꯏꯅ ꯉꯝꯗꯨꯅ ꯂꯩꯁꯦꯝꯕꯤ ꯃꯍꯥꯛꯄꯨ ꯃꯕꯨꯛ ꯊꯟꯕ ꯊꯟꯗꯕ ꯈꯔꯗꯤ ꯆꯥꯃꯤꯟꯅꯈ꯭ꯔꯦ꯫ ꯑꯁꯨꯝꯅ ꯅꯨꯃꯤꯠꯁꯤꯃ ꯍꯧꯈꯤ꯫ ꯂꯩꯄꯥꯛ ꯅꯤꯡꯊꯧ ꯄꯥꯟꯗ꯭ꯔꯦ, ꯅꯤꯡꯊꯧ ꯗꯔꯕꯥꯔ ꯑꯅꯤ ꯊꯣꯛꯂꯦ꯫ ꯀꯅꯥꯅ ꯂꯩꯄꯥꯛ ꯉꯥꯛꯀꯅꯤ ꯍꯥꯏꯕꯒꯤ ꯃꯇꯥꯡꯗ ꯐꯝꯅꯥꯏꯕ ꯑꯃꯅ ꯈꯔ ꯁꯥꯎꯔꯞ, "ꯀꯔꯤꯒꯤꯗꯤ ꯅꯨꯄꯤꯅ ꯂꯩꯕꯥꯛ ꯉꯥꯛꯄ ꯌꯥꯔꯣꯏ? ꯅꯨꯄꯤꯅ ꯂꯩꯄꯥꯛ ꯉꯥꯛꯄ ꯌꯥꯗꯦ ꯍꯥꯏꯅ ꯀꯔꯝꯕ ꯂꯝꯂꯦꯟ ꯀꯩꯗ ꯂꯩꯕꯒꯦ?" ꯐꯝꯅꯥꯏꯕ ꯑꯃꯅ, "ꯑꯉꯝꯕ, ꯑꯃꯨꯛꯇ ꯇꯞꯊꯕꯤꯈꯣ꯫ ꯍꯣꯏ, ꯆꯨꯝꯃꯤ꯫ ꯑꯗꯨꯕꯨ ꯂꯥꯏ ꯑꯣꯏꯈ꯭ꯔꯕ ꯏꯅꯤꯡꯊꯧꯒꯤ ꯄꯥꯔꯤ ꯑꯃ ꯁꯥꯠꯂꯤꯅ꯫ ꯊꯛꯇ ꯑꯃꯗꯤ ꯈꯥꯗ ꯄꯥꯔꯤ ꯁꯥꯠꯂꯝꯗ꯭ꯔꯕꯗꯤ ꯑꯉꯝꯕꯅ ꯍꯥꯏꯕꯤꯔꯤꯕꯗꯨ ꯆꯠꯅꯔꯝꯕꯁꯨ ꯌꯥꯏ꯫ ꯑꯗꯨꯕꯨ" ꯋꯥ ꯃꯈꯥ ꯇꯥꯕ ꯅꯪꯗ꯭ꯔꯤꯉꯩ ꯐꯝꯅꯥꯏꯕ ꯑꯃꯅ ꯐꯠ ꯑꯣꯛꯇꯨꯅ, "ꯃꯌꯥꯝ ꯑꯃꯨꯛꯇ ꯇꯞꯊꯕꯤꯈꯣ꯫ ꯑꯁꯨꯝꯅ ꯇꯧꯔꯁꯤ꯫ ꯂꯥꯏ ꯑꯣꯏꯈ꯭ꯔꯕ ꯏꯅꯤꯡꯊꯧꯅ ꯊꯝꯕꯤꯔꯝꯕ ꯈꯣꯏꯔꯥꯛꯄꯅ ꯍꯥꯡꯂꯤꯕ ꯅꯤꯡꯊꯧ ꯈꯨꯕꯝ ꯑꯁꯤꯕꯨ ꯃꯦꯟꯁꯤꯟꯕ, ꯑꯗꯨꯒ ꯃꯖꯥꯏꯕꯦꯝꯃ ꯂꯩꯁꯦꯝꯕꯤꯒꯤꯁꯨ ꯂꯩꯔꯤꯕ ꯂꯟ ꯑꯁꯤꯗꯒꯤ ꯃꯥꯒꯤ ꯇꯪꯈꯥꯏ ꯑꯃ ꯈꯥꯏꯕ꯫" ꯐꯝꯅꯥꯏꯕ ꯑꯃꯅ, "ꯂꯩꯔꯤꯕ ꯂꯝ ꯑꯁꯤꯁꯨ ꯇꯪꯈꯥꯏ ꯑꯃ ꯈꯥꯏꯒꯗꯕꯅꯤ꯫" ꯐꯝꯅꯥꯏꯕ ꯑꯃꯅ ꯑꯃꯨꯛ, "ꯂꯩꯔꯤꯕ ꯂꯝ ꯑꯁꯤ ꯇꯪꯈꯥꯏ ꯈꯥꯏꯕ ꯍꯥꯏꯕꯁꯤ ꯆꯥꯛꯃꯧ ꯐꯤꯃꯧꯅꯕ ꯑꯣꯏꯅ ꯇꯥꯗꯨꯅ ꯇꯣꯛꯀꯅꯤꯗꯣ꯫ ꯃꯗꯨꯒꯤꯁꯨ ꯃꯊꯛꯇ ꯌꯦꯛꯅꯕꯅ ꯈꯨꯗꯣꯡꯆꯥꯕ ꯍꯦꯟꯈꯤꯅꯤ ꯅꯤꯡꯖꯩꯗꯣ꯫ ꯃꯔꯝ ꯑꯗꯨꯅ ꯃꯗꯨꯃꯗꯤ ꯇꯧꯍꯟꯖꯅꯤꯡꯗ꯭ꯔꯦ꯫" ꯐꯝꯅꯥꯏꯕ ꯑꯃꯅ ꯑꯃꯨꯛ, "ꯐꯔꯦ, ꯐꯔꯦ, ꯑꯗꯨꯝ ꯑꯣꯏꯕ ꯇꯥꯔꯕꯗꯤ ꯂꯩꯕꯥꯛ ꯑꯁꯤꯒꯤ ꯃꯖꯥꯏꯕꯦꯝꯃꯅꯤ꯫ ꯃꯔꯝ ꯑꯁꯤ ꯂꯩꯕꯅ ꯂꯩꯄꯥꯛ ꯑꯁꯤꯒꯤ ꯊꯧꯑꯣꯡ ꯊꯧꯗꯥꯗ ꯃꯥꯒꯤꯁꯨ ꯃꯐꯝ ꯆꯥꯎꯅ ꯂꯩ꯫ ꯃꯔꯝ ꯑꯗꯨꯅ ꯃꯥꯒꯤ ꯈꯨꯠ ꯊꯤꯟꯖꯤꯟꯕꯗ ꯑꯌꯦꯠꯄ ꯄꯤꯗꯕ꯫ ꯋꯥꯐꯝ ꯑꯁꯤꯗ ꯌꯥꯅꯔꯕ ꯅꯠꯇ꯭ꯔ ꯃꯌꯥꯝꯁꯨ?" ꯃꯌꯥꯝꯗꯨ ꯑꯄꯨꯟꯕ ꯈꯣꯟꯖꯦꯜꯗ "ꯌꯥꯔꯦ, ꯌꯥꯔꯦ" ꯍꯥꯏꯅ ꯂꯥꯎꯅꯔꯛꯏ꯫ ꯑꯁꯨꯝ ꯇꯧꯅ ꯈꯣꯏꯔꯥꯛꯄꯅ ꯅꯤꯡꯊꯧ ꯑꯣꯏꯕꯗ ꯇꯥꯈ꯭ꯔꯦ꯫ ꯑꯗꯨꯝ ꯑꯣꯏꯅꯃꯛ ꯃꯃꯥ ꯏꯕꯦꯝꯃ ꯁꯤꯂꯣꯏ ꯉꯝꯕꯤꯗꯤ ꯂꯩꯔꯤꯕ ꯂꯟ ꯊꯨꯝ ꯑꯗꯨꯕꯨ ꯃꯥꯒꯤ ꯈꯛꯇꯒꯤ ꯑꯣꯏꯅꯤꯡꯂꯨꯕꯅ ꯃꯆꯥꯅꯨꯄꯥ ꯈꯣꯏꯔꯥꯛꯄꯅ ꯅꯤꯡꯊꯧ ꯑꯣꯏꯔꯕꯁꯨ ꯍꯔꯥꯎꯐꯝ ꯈꯪꯗ, ꯃꯈꯨꯠ ꯃꯁꯥ ꯑꯗꯨ ꯊꯦꯛꯇꯨꯅ ꯂꯩꯁꯦꯝꯕꯤꯕꯨ ꯀꯔꯝꯅ ꯃꯥꯡꯍꯟꯁꯤꯒꯦ ꯍꯥꯏꯅ ꯋꯥꯈꯜ ꯇꯧꯔꯤ꯫ ꯑꯁꯨꯝꯅ ꯃꯇꯝ ꯈꯔꯁꯨ ꯍꯧꯈ꯭ꯔꯦ꯫ ꯍꯥꯏꯅꯈꯤꯕꯒꯤ ꯃꯇꯨꯡ ꯏꯟꯅ ꯃꯖꯥꯏꯕꯦꯝꯃ ꯂꯩꯁꯦꯝꯕꯤꯒꯤ ꯃꯅꯥꯏ ꯂꯤꯟꯊꯣꯏꯅ ꯃꯤ ꯊꯥꯗꯣꯛꯇꯨꯅ ꯐꯅ ꯊꯤꯔꯕꯁꯨ ꯈꯥꯒꯦꯝꯕꯗꯤ ꯊꯤꯕ ꯐꯪꯈꯤꯗ꯭ꯔꯦ꯫ ꯑꯁꯣꯝꯗꯅ ꯂꯥꯡꯂꯦꯟ ꯃꯈꯣꯜ ꯑꯌꯥꯛꯄꯗꯨꯒ ꯃꯕꯣꯛ ꯂꯤꯛꯂꯥ ꯂꯩꯃꯕꯨ ꯀꯧ ꯀꯧꯗꯨꯅ ꯋꯥꯆꯦꯠꯅ ꯈꯥꯔꯤꯕ ꯁꯝꯕꯜ ꯑꯗꯨꯒꯤ ꯑꯍꯣꯕ ꯃꯆꯦꯠ ꯑꯃ ꯂꯩꯕꯗꯨꯗ ꯂꯤꯠꯇꯨꯅ ꯆꯪꯂꯛꯏ꯫ "ꯑꯕꯣꯛ! ꯑꯕꯣꯛ! ꯍꯣ ꯑꯕꯣꯛ!" ꯇꯥꯔꯣꯏꯗꯧꯅꯤ ꯃꯁꯤꯒꯤ ꯍꯅꯨꯕꯤꯁꯤꯁꯨ꯫ ꯑꯁ, ꯐꯅꯦꯛꯁꯦ ꯑꯃꯨꯛ ꯄꯟꯈ꯭ꯔꯦꯅꯦ꯫ ꯃꯁꯤ ꯍꯥꯏꯗꯨꯅ ꯄꯜꯂꯤꯕ ꯐꯅꯦꯛꯇꯨ ꯑꯃꯨꯛ ꯂꯧꯊꯣꯛꯄ ꯂꯥꯛꯅꯔꯤ꯫ ꯄꯜꯂꯕꯗꯨ ꯂꯧꯊꯣꯛ ꯂꯧꯊꯣꯛꯅ ꯀꯧꯕꯁꯨ ꯂꯦꯞꯇꯦ꯫ "ꯑꯕꯣꯛ! ꯍꯣ ꯑꯕꯣꯛ!" ꯃꯥꯡꯒꯣꯜꯗ ꯆꯥꯎꯔꯦꯜ ꯐꯛ ꯑꯃ ꯊꯥꯗꯨꯅ ꯍꯤꯗꯥꯛꯐꯨ ꯑꯗꯨ ꯊꯛꯂꯝꯕꯅꯤ꯫ "ꯍꯥꯏ, ꯏꯁꯨ ꯇꯣꯝꯕꯤ, ꯅꯪꯕꯨ ꯊꯣꯡꯒꯥꯜꯂꯣꯝꯗ ꯑꯗꯨꯝ ꯆꯪꯂꯛꯄ ꯌꯥꯗꯕ꯭ꯔꯥ ꯍꯥꯏꯕꯅꯤꯗ?" "ꯁꯤꯅ ꯈꯔ ꯁꯝꯃꯦ ꯇꯧꯕꯅꯤ, ꯄꯨꯄꯨ꯫" "ꯁꯟ ꯆꯪꯗꯅꯕ ꯊꯤꯡꯕ ꯁꯝꯕꯜꯁꯤ ꯅꯪꯅꯗ ꯂꯤꯠꯄꯗ ꯂꯣꯏꯅ ꯁꯦꯒꯥꯏꯔꯦ꯫ ꯑꯗꯨꯒ ꯅꯕꯣꯛꯇꯣ ꯅꯪꯅ ꯑꯗ꯭ꯋꯥꯏꯗ ꯂꯥꯎꯔꯒ ꯀꯧꯗ꯭ꯔꯁꯨ ꯆꯪꯁꯤꯜꯂꯛꯑꯒ ꯀꯧꯕ ꯃꯌꯥꯏꯗꯅ꯫" ꯉꯥꯡꯂꯤꯕꯗꯨ ꯇꯥꯗꯦ ꯂꯥꯡꯂꯦꯟ꯫ ꯃꯄꯨꯒꯤ ꯃꯅꯥꯛꯇ ꯄꯔꯞ ꯄꯔꯞ ꯆꯪꯁꯤꯜꯂꯛꯇꯨꯅ ꯃꯥꯡꯒꯣꯜꯗꯨꯗ ꯀꯤꯠ ꯐꯝꯊꯩ꯫ ꯑꯗꯨꯒ ꯂꯥꯡꯂꯦꯟꯅ, "ꯄꯨꯄꯨ!" "ꯍꯥꯎꯅꯦ?" "ꯄꯨꯄꯨ ꯍꯣꯏꯅ ꯑꯗꯨ ꯊꯛꯂꯤꯗꯣ ꯀꯔꯤꯗ ꯍꯥꯎꯒꯦꯕ? ꯑꯩ ꯉꯍꯥꯟ ꯄꯨꯄꯨ ꯂꯩꯇ꯭ꯔꯤꯉꯩꯗ ꯑꯝꯇꯪ ꯆꯤꯡꯉꯦꯕꯀꯣ, ꯍꯥꯀꯠꯇꯅ ꯁꯤꯒꯦ ꯇꯧꯋꯦ꯫" "ꯑꯦ, ꯅꯪꯗꯤ ꯀꯔꯤꯒꯤ?" "ꯁꯨꯝ ꯄꯨꯄꯨ ꯍꯣꯏꯅ ꯊꯛꯄꯗꯣ ꯄꯨꯔꯨꯛ ꯄꯨꯔꯨꯛ ꯂꯥꯎꯕꯗꯣ, ꯑꯗꯨꯗ ꯍꯥꯎꯗꯣꯏ ꯃꯥꯟꯗꯅ ꯇꯧꯔꯨꯕ, ꯑꯗꯨꯒꯗꯤ ꯑꯦ!" "ꯃꯇꯨꯡ ꯇꯧꯕ ꯌꯥꯗꯦꯀꯣ꯫ ꯅꯠꯇ꯭ꯔꯕꯗꯤ ꯄꯨꯄꯨꯒꯤ ꯂꯤꯅ ꯁꯥꯕ ꯃꯨꯁꯤꯠ ꯃꯨꯕ ꯂꯤꯆꯩ ꯑꯃ ꯂꯩꯕꯗꯣ ꯈꯪꯉꯤꯗꯅ?" ꯂꯥꯡꯂꯦꯟ ꯃꯌꯥ ꯑꯗꯨ ꯈꯤꯒꯠꯇꯨꯅ, "ꯑꯗꯣ ꯑꯕꯣꯛꯇꯤ?" "ꯂꯩꯔꯝꯒꯅꯤ ꯃꯅꯤꯡꯗ꯫" ꯂꯥꯡꯂꯦꯟ ꯐꯨꯛ ꯍꯧꯒꯠꯇꯨꯅ, "ꯍꯩꯍꯥ! ꯑꯗꯨꯗꯤ ꯃꯣꯏꯒꯤ ꯃꯅꯥꯛꯇ ꯑꯣꯏꯅ ꯆꯠꯂꯨꯒꯦ꯫ ꯄꯨꯄꯨꯒꯤ ꯃꯅꯥꯛ ꯂꯩꯕꯁꯦ ꯅꯝꯊꯤ꯫" "ꯃꯁꯤꯗꯤ꯫" ꯂꯥꯡꯂꯦꯟ ꯌꯨꯝꯊꯪꯅꯕꯗ ꯂꯩꯕ ꯅꯨꯄꯤ ꯃꯆꯥ ꯑꯃꯅꯤ꯫ ꯃꯍꯧꯁꯥꯅ ꯃꯉꯥꯎ ꯈꯔ ꯊꯤ, ꯃꯊꯛꯇ ꯃꯕꯨꯡ ꯑꯃꯁꯨ ꯂꯩꯔꯤ꯫ ꯃꯃꯥ ꯃꯄꯥꯁꯨ ꯁꯨꯅ ꯂꯩꯔꯤ꯫ ꯊꯧꯒꯜꯂꯣꯟ ꯕꯦꯕꯥꯔ ꯅꯤꯡꯊꯤꯅ ꯈꯪꯉꯤ, ꯃꯐꯤ ꯇꯥꯁꯤꯟꯕ ꯀꯜꯂꯤ꯫ ꯏꯃꯨꯡꯒꯤ ꯋꯥꯅꯣꯝ ꯀꯨꯞꯅꯣꯝ ꯁꯨꯅ ꯈꯪꯉꯤ꯫ ꯑꯗꯨꯕꯨ ꯉꯥꯡꯅꯤ ꯉꯥꯡꯂꯣꯏ ꯈꯪꯗꯕ ꯃꯥꯒꯤ ꯂꯤꯆꯠꯅꯤ꯫ ꯍꯅꯨꯕ ꯍꯅꯨꯕꯤꯗ ꯂꯩꯕ ꯏꯃꯨꯡꯗꯣ ꯃꯥꯅꯇ ꯑꯌꯥꯝꯕ ꯌꯦꯡꯁꯤꯟꯗꯨꯅꯇ ꯂꯥꯛꯂꯤ꯫ ꯂꯥꯡꯂꯦꯟꯒꯤ ꯃꯃꯥ ꯃꯄꯥꯁꯨ ꯑꯗꯨꯃꯉꯥꯏ ꯃꯄꯨꯛꯆꯦꯜ ꯁꯦꯡꯕ, ꯂꯩꯇ ꯂꯥꯏꯔ ꯎꯕ ꯃꯤꯁꯛꯅꯤ꯫ ꯁꯝꯅ ꯍꯥꯏꯔꯕꯗ ꯂꯩꯀꯥꯏꯁꯤꯗ ꯐꯕꯗ ꯃꯃꯤꯡ ꯆꯠꯂꯤ꯫ ꯑꯗꯨꯒꯨꯝꯕꯅ ꯄꯣꯛꯄ ꯃꯆꯥꯕꯨ ꯁꯣꯏ ꯍꯥꯏꯕ꯭ꯔꯥ? ꯂꯥꯡꯂꯦꯟ ꯂꯥꯞꯇꯛꯅ ꯍꯦꯛꯇ ꯂꯥꯎꯔꯛꯏ꯫ "ꯅꯣꯏ ꯅꯁꯨ ꯅꯕꯦꯜꯁꯦ ꯏꯪꯈꯣꯜꯗꯇ ꯂꯩꯔꯝꯃꯤꯁꯦ ꯀꯩꯒꯤꯅꯣ?" ꯈꯣꯡꯊꯥꯡ ꯇꯞꯅ ꯇꯞꯅ ꯊꯥꯡꯗꯨꯅ ꯆꯪꯁꯤꯜꯂꯛꯏ꯫ "ꯃꯤꯗꯤ ꯃꯁꯨ ꯅꯨꯄꯥ ꯑꯃ ꯂꯩꯈꯤꯕꯗꯒꯤ ꯃꯁꯨ ꯅꯨꯄꯤ ꯑꯩꯒꯁꯦ ꯂꯣꯏ ꯀꯥꯎꯈ꯭ꯔꯦ꯫" ꯈꯥꯒꯦꯝꯕꯅ ꯇꯞꯅ ꯁꯣꯜꯂꯤ꯫ "ꯃꯁꯤꯒꯤ ꯆꯔꯣꯏꯁꯤ ꯑꯃꯨꯛ ꯂꯥꯛꯑ ꯃꯥꯜꯂꯦ꯫" ꯂꯥꯡꯂꯦꯟ ꯑꯗꯨꯛ ꯇꯞꯅ ꯁꯣꯟꯈꯤꯕꯗꯨ ꯇꯥꯍꯧꯔ ꯃꯥꯜꯂꯦ꯫ ꯇꯦꯡꯄꯥꯛ ꯂꯩꯇꯨꯝ ꯑꯃ ꯂꯧꯈꯠꯂꯒ, "ꯍꯦ, ꯀꯅꯥꯗꯅꯣ ꯅꯪꯅ ꯆꯔꯣꯏ ꯍꯥꯏꯗꯤ? ꯅꯔꯣꯟ ꯆꯨꯝꯃꯨ, ꯅꯠꯇ꯭ꯔꯗꯤ ꯑꯩꯗꯤ꯫" ꯑꯁꯤ ꯍꯥꯏꯗꯨꯅ ꯂꯩꯇꯨꯝꯗꯨ ꯊꯥꯅꯕꯒꯤ ꯃꯑꯣꯡꯗ ꯃꯈꯨꯠꯇꯨ ꯋꯥꯡꯅ ꯊꯥꯡꯒꯠꯇꯨꯅ ꯂꯩ꯫ "ꯍꯣ, ꯑꯩꯗꯤ ꯅꯪꯉꯣꯟꯗ ꯍꯥꯏꯗꯤꯌꯦ꯫ ꯄꯥꯟꯕꯨ ꯄꯥꯟꯕ꯭ꯔꯥ ꯀꯩꯅꯣ?" "ꯃꯁꯤ, ꯃꯁꯤ, ꯃꯁꯤ ꯃꯤ ꯌꯥꯝ ꯎꯁꯤꯠꯇꯤꯌꯦ꯫" ꯃꯁꯤ ꯍꯥꯏꯔꯝꯂꯒ ꯄꯥꯏꯔꯝꯂꯤꯕ ꯂꯩꯇꯨꯝꯗꯨ ꯈꯥꯒꯦꯝꯕ ꯇꯝꯅ ꯍꯦꯛ ꯊꯣꯝꯈꯤ꯫ ꯈꯥꯒꯦꯝꯕꯁꯨ ꯂꯩꯊꯣꯛꯍꯧꯕꯒꯤ ꯄꯥꯟꯈꯤꯗ꯭ꯔꯦ꯫ ꯂꯤꯛꯂꯥ ꯂꯩꯃꯅ, "ꯇꯧꯅꯥꯅꯨꯅꯦ ꯅꯣꯏꯕꯣ, ꯁꯤꯐꯝ ꯅꯥꯐꯝꯒ ꯈꯪꯗ ꯇꯥꯔꯦ ꯍꯩ, ꯅꯕꯥꯅꯤꯒꯤ ꯃꯅꯥꯛꯇꯒ ꯂꯩꯕꯁꯤꯗꯤ꯫" "ꯑꯩꯅ ꯍꯩꯁꯤꯡꯕꯒꯤ ꯄꯥꯜꯍꯧꯗꯕꯩ ꯐꯕꯅꯦ꯫ ꯑꯩꯒꯤ ꯑꯕꯣꯛꯇꯒ ꯍꯦꯛ ꯄꯥꯜꯂꯝꯃꯕ, ꯅꯪꯁꯨ ꯄꯥꯟ ꯊꯥꯕꯁꯤꯗ ꯌꯥꯎꯁꯤꯟꯈꯤꯗꯝꯅꯤ꯫" ꯂꯥꯡꯂꯦꯟ ꯃꯃꯤꯠꯀꯗꯨ ꯌꯨꯡꯈꯠꯇꯨꯅ, "ꯀꯔꯤ? ꯑꯩꯒꯤ ꯑꯕꯣꯛ ꯀꯥꯏꯅ? ꯃꯥꯅ ꯉꯔꯥꯡ ꯅꯍꯥꯟꯇ ꯂꯥꯛꯂꯒ ꯑꯩꯒꯤ ꯑꯕꯣꯛ ꯀꯥꯏ꯫ ꯏꯁ, ꯑꯩꯒꯤ ꯑꯕꯣꯛꯁꯤꯕꯨ ꯃꯨꯟꯒꯦ ꯀꯥꯏꯁꯨ ꯈꯟꯖꯕ ꯁꯥꯏꯅꯦ꯫" ꯃꯁꯤ ꯍꯥꯏꯗꯨꯅ ꯄꯔꯞ ꯄꯔꯞ ꯆꯪꯁꯤꯟꯈꯤꯗꯨꯅ ꯃꯕꯣꯛꯀꯤ ꯃꯈꯧꯔꯤ ꯆꯔꯝ ꯃꯌꯥꯗ ꯍꯦꯛꯇ ꯀꯣꯟꯁꯤꯟꯈꯤ꯫ "ꯁꯦ, ꯁꯦ, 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 ꯑꯩꯒꯤ ꯑꯕꯣꯛꯅꯤꯁꯦ꯫" "ꯃꯁꯨ ꯊꯣꯏꯕꯤ, ꯊꯥꯗꯣꯛꯎꯅꯦꯍꯦ꯫ ꯕꯨꯕꯣꯛꯁꯦ ꯁꯣꯔ ꯐꯨꯟꯗꯅ ꯁꯤꯕ ꯇꯥꯔꯦ꯫ ꯃꯥꯅꯤꯁꯦ, ꯃꯥꯅꯤꯁꯦ, ꯑꯩꯁꯦ ꯃꯁꯨ ꯊꯣꯏꯕꯤꯒꯤ ꯑꯕꯣꯛꯅꯤꯁꯦ꯫ ꯊꯥꯗꯣꯛꯑꯣ ꯌꯥꯔꯦꯅꯦ ꯅꯪꯕꯣ꯫" ꯂꯤꯛꯂꯥ ꯂꯩꯃ ꯁꯣꯔ ꯑꯃ ꯁꯥꯡꯅ ꯍꯣꯟꯗꯣꯛꯇꯨꯅ, "ꯍꯥ, ꯑꯩꯗꯅꯦ, ꯅꯣꯏ ꯑꯅꯤꯒꯤ ꯃꯅꯥꯛꯇꯒ ꯂꯩꯗꯧ ꯀꯤꯔꯦꯗꯀꯣ ꯑꯩ꯫" ꯈꯥꯒꯦꯝꯕ ꯈꯨꯗꯨꯝ ꯑꯗꯨ ꯂꯥꯡꯂꯦꯟꯗ ꯂꯣꯟꯅ ꯎꯠꯂꯤ꯫ ꯂꯥꯡꯂꯦꯟꯁꯨ ꯅꯋꯥ ꯂꯧꯕꯤꯗꯦ ꯍꯥꯏꯕꯒꯨꯝ ꯃꯃꯤꯠꯇꯨ ꯐꯥꯛꯆꯤꯜꯂꯤ꯫ "ꯏꯁꯨꯅ ꯁꯤꯗ ꯂꯥꯛꯄꯕꯨ ꯀꯔꯤ ꯍꯥꯏꯅꯤꯡꯒꯦ? ꯂꯥꯛꯄ ꯌꯥꯗꯕ꯭ꯔꯣ ꯑꯕꯣꯛ? ꯃꯁꯤꯗꯤ ꯉꯥꯡꯅꯕ ꯉꯝꯕ ꯖꯥꯠ ꯅꯠꯇꯦꯗ꯫" ꯂꯥꯡꯂꯦꯟ ꯅꯣꯛꯃꯤ ꯅꯣꯛꯃꯤ ꯇꯧꯗꯨꯅ, "ꯐꯥꯒꯤ ꯇꯧꯅꯤꯗ ꯑꯕꯣꯛ, ꯑꯗꯨꯕꯨꯔꯣ, ꯅꯁꯨ ꯅꯨꯄꯥ ꯅꯨꯄꯤ ꯐꯪꯗꯕꯁꯦ ꯌꯨꯝꯗꯗ ꯂꯩꯁꯟꯗꯅ ꯁꯨꯖꯥ ꯃꯅꯝ ꯅꯝꯃꯦ꯫ ꯑꯗꯨꯅꯅꯦ, ꯑꯁ꯭ꯋꯥꯏꯐꯥꯎ ꯄꯨꯊꯣꯛꯎꯒꯦ ꯇꯧꯕꯅꯤꯗ ꯑꯕꯣꯛ꯫" "ꯑꯗꯨꯒꯤ ꯑꯣꯏꯔꯦ꯫ ꯍꯣꯏ, ꯍꯣꯏ, ꯄꯨꯊꯣꯛꯎꯔꯣ꯫" ꯈꯥꯒꯦꯝꯕ ꯃꯕꯣꯛꯇ ꯌꯦꯡꯗꯨꯅ, "ꯑꯕꯣꯛ, ꯑꯩ ꯉꯝꯃꯣꯏ꯫" ꯂꯥꯡꯂꯦꯟꯗ ꯑꯃꯨꯛ ꯌꯦꯡꯗꯨꯅ, ꯅꯃꯥꯟꯅꯕꯤꯒ ꯑꯝꯇ ꯂꯩꯖꯗ꯭ꯔꯕꯣ? ꯊꯕꯛ ꯇꯧꯔꯤꯁꯤ ꯎꯗ꯭ꯔꯣ ꯅꯪꯕꯣ?" ꯈꯥꯒꯦꯝꯕꯅ ꯄꯥꯏꯔꯝꯕ ꯌꯣꯝꯄꯥꯛꯇꯨ ꯃꯨꯟꯗꯨꯅ ꯂꯥꯛꯇꯅ ꯍꯦꯛꯇ ꯂꯪꯊꯣꯛꯈꯤ꯫ ꯑꯗꯨꯒ ꯈꯥꯒꯦꯝꯕꯒꯤ ꯃꯈꯨꯠ ꯄꯥꯏꯗꯨꯅ ꯆꯤꯡꯏ꯫ "ꯂꯥꯛꯑꯣꯗꯤ ꯀꯣꯛ ꯂꯥꯛꯑꯣꯍꯦ! ꯅꯤꯡꯉꯥꯏ ꯌꯥꯝ ꯀꯟꯈ꯭ꯔꯦ, ꯅꯨꯄꯤ ꯅꯠꯇꯗꯧꯅ꯫ ꯂꯥꯛꯑꯣꯗꯤ ꯀꯣꯛ ꯂꯥꯛꯑꯣꯍꯦ! ꯅꯤꯡꯉꯥꯏ ꯌꯥꯝ ꯀꯟꯈ꯭ꯔꯦ, ꯅꯨꯄꯥ ꯅꯠꯇꯗꯧꯅ꯫" ꯂꯤꯛꯂꯥ ꯂꯩꯃ ꯑꯅꯤꯗꯨꯒꯤ ꯃꯇꯧꯗꯨꯗ ꯅꯣꯛꯇꯨꯅ ꯌꯦꯡꯖꯔꯤ꯫ ꯀꯗꯥꯏꯗꯒꯤ ꯍꯨꯝꯂꯛꯄ ꯋꯥꯈꯜꯅꯅꯣ, ꯉꯍꯥꯟ ꯃꯈꯩ ꯈꯜꯂꯨꯗꯕ ꯋꯥꯈꯜ ꯑꯃ ꯆꯤꯟꯕꯥꯟ ꯊꯣꯡꯗ ꯄꯟꯊꯣꯛꯈꯤ꯫ "ꯑꯣꯟꯊꯣꯛꯅꯁꯨ ꯆꯥꯟꯅꯔꯦꯗ꯫ ꯇꯁꯦꯡ ꯇꯁꯦꯡꯅ ꯏꯁꯨꯕꯨ ꯑꯣꯏꯅꯤꯡꯂꯛꯑꯦꯗ ꯑꯩꯗꯤ꯫" "ꯀꯩ ꯍꯥꯏꯕꯅꯣ ꯑꯕꯣꯛ? ꯅꯁꯨ ꯇꯥꯖꯍꯧꯗ꯭ꯔꯦ꯫" "ꯑꯕꯣꯛ ꯀꯩꯁꯨ ꯍꯥꯏꯗꯦ꯫ ꯆꯠꯃꯤꯟꯅꯔꯨꯔꯣ꯫ ꯉꯥꯏꯍꯥꯛ ꯆꯠꯃꯤꯟꯅꯔꯣ꯫ ꯊꯦꯡꯅ ꯃꯝꯅꯗꯤ ꯂꯩꯔꯛꯀꯅꯨ, ꯃꯇꯝ ꯐꯠꯇꯦ꯫" ꯈꯥꯒꯦꯝꯕ ꯂꯥꯡꯂꯦꯟꯗ ꯑꯃꯨꯛ ꯑꯣꯟꯁꯤꯟꯗꯨꯅ ꯌꯥꯝ ꯆꯤꯡꯂꯦꯝꯅ, "ꯍꯣꯏꯁꯦ, ꯂꯥꯛꯑꯒꯦꯕ, ꯆꯤꯡꯉꯅꯨꯁꯦ꯫" ꯑꯁꯤꯒꯨꯝꯕ ꯈꯥꯒꯦꯝꯕ ꯃꯥꯒꯤ ꯆꯤꯡꯂꯦꯝꯕ, ꯅꯨꯄꯥ ꯊꯣꯛꯄ ꯃꯇꯧ ꯑꯁꯤꯗꯃꯛ ꯑꯣꯏꯔꯦ ꯂꯥꯡꯂꯦꯟ ꯃꯥꯅ ꯉꯥꯎꯖꯕ꯫ ꯑꯅꯤꯗꯣ ꯂꯝꯕꯤꯗ ꯄꯨꯟꯅ ꯂꯥꯛꯃꯤꯟꯅꯩ꯫ ꯂꯥꯡꯂꯦꯟ ꯃꯥꯗꯤ ꯅꯤꯄꯥ ꯃꯥꯒꯤ ꯃꯥꯡ ꯈꯔ ꯊꯥꯗꯨꯅ ꯆꯣꯡ ꯆꯣꯡꯗꯨꯅ ꯆꯠꯂꯤ꯫ ꯃꯇꯧꯗꯨ ꯎꯕꯗ ꯈꯥꯒꯦꯝꯕ ꯅꯣꯛꯐꯦꯠ ꯅꯣꯛꯐꯦꯠ ꯇꯧꯗꯨꯅ ꯏꯟꯅꯖꯩ꯫ "ꯀꯥꯏꯗꯅꯣ ꯅꯪꯅ ꯑꯩ ꯄꯨꯔꯤꯁꯤꯕꯣ?" ꯂꯥꯡꯂꯦꯟ ꯃꯁꯥ ꯄꯨꯝꯕ ꯑꯃꯨꯛ ꯂꯩꯁꯤꯜꯂꯛꯇꯨꯅ ꯇꯨꯡ ꯍꯟ ꯍꯟꯗꯨꯅ ꯆꯠꯂꯤ꯫ ꯃꯈꯨꯠ ꯑꯗꯨꯁꯨ ꯇꯨꯡꯗ ꯄꯨꯜꯂꯤ, ꯑꯗꯨꯒ ꯄꯥꯎꯈꯨꯝ ꯄꯤꯔꯛꯏ, "ꯊꯝꯕꯥꯜ ꯆꯤꯡꯌꯥꯗ꯫" ꯃꯁꯤ ꯍꯥꯏꯔꯝꯂꯒ ꯃꯁꯥ ꯄꯨꯝꯕ ꯑꯃꯨꯛ ꯂꯩꯊꯣꯛꯈꯤꯗꯨꯅ ꯍꯥꯟꯅꯒꯨꯝ ꯆꯣꯡ ꯆꯣꯡꯗꯨꯅ ꯆꯠꯈꯤ꯫ "ꯑꯦ, ꯑꯗꯨꯗꯤ ꯀꯔꯤꯒꯤ?" ꯂꯥꯡꯂꯦꯟ ꯃꯃꯥꯏꯗꯤ ꯂꯩꯊꯣꯛꯇ, "ꯊꯝꯕꯥꯜ ꯍꯦꯛꯄ, ꯑꯗꯨꯁꯨ ꯅꯪꯅ ꯍꯦꯛꯍꯟꯗꯣꯏꯕ꯫" ꯈꯥꯒꯦꯝꯕ ꯆꯞ ꯂꯦꯞꯇꯨꯅ, "ꯃꯇꯝ ꯆꯥꯗꯅ ꯅꯪꯅ ꯊꯝꯕꯥꯜ ꯑꯃꯨꯛ ꯄꯥꯝꯂꯛꯏꯁꯤꯅ ꯀꯔꯤꯒꯤ?" ꯂꯥꯡꯂꯦꯟ ꯃꯃꯥꯏ ꯑꯗꯨ ꯂꯩꯁꯤꯜꯂꯛꯇꯨꯅ ꯃꯈ꯭ꯋꯥꯡ ꯑꯗꯨ ꯃꯦꯠꯇꯨꯅ, "ꯌꯥꯝ ꯍꯦꯛꯅꯤꯡꯗꯕꯒꯤ ꯋꯥꯔꯣ ꯅꯪꯒꯤꯁꯦ? ꯌꯥꯔꯦ, ꯌꯥꯝ ꯍꯦꯛꯅꯤꯡꯗ꯭ꯔꯗꯤ ꯍꯜꯂꯁꯤ ꯂꯥꯛꯑꯣ꯫" ꯃꯁꯤ ꯍꯥꯏꯗꯨꯅ ꯆꯠꯀꯦ ꯇꯧꯏ꯫ ꯃꯗꯨꯗ ꯈꯥꯒꯦꯝꯕꯅ ꯃꯃꯥꯡꯗ ꯐꯠ ꯂꯦꯞꯁꯤꯟꯗꯨꯅ, "ꯌꯥꯔꯦ, ꯈꯪꯉꯦ꯫ ꯅꯇꯥꯇꯣ ꯇꯧꯔꯅꯨ꯫ ꯆꯠꯁꯤ ꯆꯠꯂꯣ꯫ ꯃꯊꯛꯀꯤ ꯑꯍꯟꯗ ꯅꯪ ꯃꯥ ꯀꯥꯏꯅ ꯅꯪ ꯀꯤꯟ ꯆꯤꯟ ꯊꯤꯜꯂꯛꯀꯅꯤ꯫" "ꯍꯣ ꯏꯕꯨꯡ, ꯍꯣ ꯏꯕꯨꯡ ꯅꯨꯄꯤ ꯐꯪꯗꯕ!" ꯃꯃꯥꯏꯒꯗꯨ ꯊꯥꯡꯖꯤꯟꯗꯨꯅ, "ꯁꯦ, ꯁꯦ, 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 ꯊꯤꯜꯂꯣꯁꯦ, ꯊꯤꯜꯂꯣꯁꯦ, ꯊꯤꯜꯂꯣ!" "ꯅꯪ ꯌꯥꯝ ꯍꯧꯅꯨꯍꯦ ꯑꯉꯥꯡ ꯅꯪ꯫" ꯅꯨꯄꯥ ꯃꯥꯒꯤ ꯃꯇꯧꯗꯨꯗ ꯁꯤꯊ ꯁꯤꯊ ꯅꯣꯛꯂꯤ ꯅꯨꯄꯤ ꯃꯥꯗꯤ꯫ ꯃꯈꯣꯏ ꯑꯅꯤꯒꯤ ꯃꯇꯧꯗꯨꯗ ꯀꯅꯥꯒꯨꯝꯕ ꯊꯩꯅꯈꯤꯕ ꯃꯤꯁꯤꯡꯅ ꯅꯨꯡꯁꯤꯅ ꯂꯛꯅꯕꯤꯔꯝꯕꯁꯨ ꯌꯥꯎꯏ꯫ ꯃꯧ ꯅꯍꯥ ꯑꯃꯅ, "ꯂꯥꯡꯂꯦꯟ, ꯅꯣꯏꯅꯤꯕꯨ ꯀꯥꯏꯗꯅꯣꯅꯦ? "ꯀꯩꯒꯤꯅꯣ ꯑꯗꯨꯛ ꯊꯋꯥꯏ ꯇꯥꯅꯒ ꯅꯣꯛꯏꯗꯨꯕꯣ?" "ꯏꯅꯝꯃ, ꯊꯝꯕꯥꯜ ꯆꯤꯡꯌꯥꯔꯣꯝꯗ ꯁꯨꯝ ꯆꯠꯂꯨꯒꯦ ꯇꯧꯕꯅꯦ꯫ ꯇꯥ ꯈꯥꯒꯦꯝꯕꯗ ꯊꯝꯕꯥꯜ ꯍꯦꯛꯍꯟꯒꯦꯅ ꯐꯥꯔꯒ ꯄꯨꯔꯛꯏꯅꯦ꯫" "ꯐꯥꯎ, ꯐꯥꯎ꯫ ꯌꯥꯝ ꯆꯥꯟꯅꯖꯩ꯫ ꯄꯨꯟꯁꯤ ꯆꯨꯞꯄꯒꯤ ꯐꯥꯕ ꯉꯝꯕ ꯑꯣꯏꯌꯨꯀꯣ꯫" ꯃꯧ ꯅꯍꯥ ꯑꯗꯨꯅ ꯑꯁꯨꯝꯅ ꯂꯛꯅꯔꯝꯂꯕꯗ ꯂꯥꯡꯂꯦꯟ ꯄꯥꯎꯈꯨꯝ ꯄꯤꯕꯗꯤ ꯇꯧꯔꯨꯗ ꯅꯨꯄꯥ ꯃꯥꯕꯨ ꯃꯤꯠꯆꯤꯅ ꯂꯣꯟꯅ ꯌꯦꯡꯖꯔꯛꯏ, ꯑꯗꯨꯒ ꯈꯪꯗꯕ ꯁꯥꯗꯨꯅ, "ꯃꯣꯏꯅ ꯄꯨꯟꯁꯤ ꯆꯨꯞꯄꯒꯤ ꯐꯥꯎ ꯍꯥꯏꯁꯦ ꯀꯩꯅꯣ, ꯇꯥ ꯈꯥꯒꯦꯝꯕ? ꯇꯥ ꯈꯥꯒꯦꯝꯕ ꯈꯪꯕ꯭ꯔꯕ?" "ꯂꯝꯕꯤꯗꯣ ꯃꯥꯡꯗ ꯌꯦꯡꯂꯒ ꯆꯠꯇꯃꯛ ꯆꯠꯂꯣ꯫" ꯂꯥꯡꯂꯦꯟ ꯅꯣꯛꯐꯦꯠ ꯇꯧꯗꯨꯅ ꯍꯥꯟꯅꯒꯨꯝ ꯃꯈꯨꯠ ꯃꯁꯥꯗꯨ ꯍꯥꯏ ꯍꯥꯏꯗꯨꯅ ꯆꯣꯡꯗꯨꯅ ꯆꯠꯈꯤ꯫ ꯂꯝꯕꯤꯒꯤ ꯃꯇꯥꯏꯗ ꯄꯣꯠꯐꯝ ꯑꯃ ꯂꯩꯔꯤꯕ ꯑꯗꯨꯗ ꯆꯥ ꯊꯛꯂꯝꯂꯤꯕ ꯑꯍꯜ ꯑꯃ ꯑꯅꯤꯅ ꯑꯅꯤꯗꯨꯒꯤ ꯃꯇꯧ ꯑꯗꯨ ꯎꯕꯗ ꯋꯥꯔꯤ ꯁꯥꯟꯅꯍꯧ꯫ "ꯍꯟꯗꯛ ꯇꯥꯗ ꯆꯥꯎꯔꯦꯜ ꯈꯣꯏꯗ ꯅꯍꯥ ꯑꯃ ꯂꯥꯛꯂꯒ ꯂꯩꯔꯤꯕꯁꯤꯕꯨ ꯀꯅꯥꯅꯣ, ꯀꯗꯥꯏꯗꯒꯤꯅꯣ, ꯅꯣꯏꯕꯨ ꯈꯪꯕ꯭ꯔꯣ?" "ꯈꯪꯗꯦꯗ ꯇꯥꯗ, ꯆꯥꯎꯔꯦꯜꯗ ꯍꯪꯉꯨꯔꯁꯨ ꯑꯊꯥꯞꯄꯗ ꯏꯁꯨꯅꯤ ꯍꯦꯛꯇ ꯈꯨꯝꯃꯤ꯫" ꯕꯣꯔꯥ ꯍꯧꯔꯤꯕꯤ ꯏꯅꯦ ꯄꯤꯁꯛꯅ, "ꯑꯃꯕꯨ ꯑꯣꯏꯔꯦ, ꯑꯃꯕꯨ ꯑꯣꯏꯔꯦ, ꯍꯟꯗꯛ ꯅꯍꯥꯁꯤ ꯍꯦꯛ ꯂꯥꯛꯈꯤꯕ ꯅꯨꯃꯤꯠꯇꯩꯗꯤ ꯑꯍꯜ ꯑꯅꯤꯗꯣ ꯌꯥꯝꯅꯁꯨ ꯀꯣꯝꯖꯔꯕꯅꯤ꯫" "ꯑꯗꯨꯃꯗꯤ ꯀꯛꯐꯝ ꯌꯥꯎꯗꯅ ꯆꯨꯝꯃꯤ꯫ ꯑꯗ ꯐꯠꯇꯕ ꯃꯤ ꯑꯣꯏꯔꯝꯗꯅ ꯍꯌꯦꯡ ꯐꯠꯇ ꯅꯨꯡꯗ ꯊꯣꯛꯀꯗ꯭ꯔꯥ ꯁꯤꯅꯤ꯫" "ꯑꯗꯨꯝꯕ ꯑꯉꯥꯡꯁꯨ ꯃꯥꯟꯗꯦꯗ ꯇꯥꯗ꯫ ꯃꯤ ꯐꯠꯇꯕꯅ ꯑꯐꯕ ꯁꯥꯕꯁꯦ ꯑꯗꯨꯝ ꯎꯕ ꯐꯪꯕꯅꯤ꯫" "ꯑꯗꯨꯒ ꯑꯃꯅ ꯏꯕꯣꯇꯣꯝꯕꯤꯒꯤ ꯃꯆꯥ ꯑꯁꯤꯁꯨ ꯅꯨꯄꯥ ꯃꯆꯥ ꯑꯁꯤꯒꯇ ꯂꯩꯕ ꯎꯏꯅꯦ꯫" "ꯇꯥꯗ, ꯐꯠꯇꯅ ꯌꯦꯡꯂꯗꯤ ꯐꯠꯇꯅ ꯑꯗꯨꯝ ꯎꯏ ꯍꯥꯏꯕꯗꯨꯅꯤ꯫" ꯑꯍꯜ ꯑꯅꯤꯗꯨ ꯋꯥ ꯃꯈꯥ ꯇꯥꯔꯛꯈꯤꯗ꯭ꯔꯦ꯫ ꯀꯣꯅꯨꯡꯗꯅꯤ꯫ ꯂꯩꯃ ꯁꯤꯂꯣꯏꯉꯝꯕꯤ ꯃꯥꯒꯤ ꯀꯥꯗꯅꯤ꯫ ꯂꯩꯃ ꯁꯤꯂꯣꯏꯉꯝꯕꯤ ꯈꯣꯡꯒ꯭ꯔꯥꯏ ꯆꯟꯅ ꯐꯝꯂꯤ꯫ ꯃꯥꯒꯤ ꯌꯦꯠ ꯊꯪꯕ ꯅꯥꯀꯟꯗꯅ ꯃꯆꯥꯅꯨꯄꯥ ꯈꯣꯏꯔꯥꯛꯄ ꯐꯝꯂꯤ꯫ ꯃꯣꯏ ꯑꯅꯤꯒꯤ ꯃꯥꯡꯗꯅ ꯃꯅꯥꯏ ꯑꯃꯅ ꯃꯥꯂꯦꯝ ꯂꯩꯗ ꯃꯔꯨ ꯂꯨꯛꯅ ꯄꯥꯎꯗꯝꯂꯤ꯫ ꯂꯩꯃ ꯁꯤꯂꯣꯏꯉꯝꯕꯤ ꯄꯥꯎ ꯑꯗꯨ ꯇꯥꯕꯗ ꯃꯥꯡꯗ ꯊꯥꯗꯨꯅ ꯂꯩꯔꯤꯕ ꯐꯥꯟ ꯑꯗꯨꯒꯤ ꯃꯊꯛꯇ ꯊꯝꯂꯤꯕ ꯑꯆꯥ ꯑꯊꯛ ꯌꯥꯎꯕ ꯄꯥꯇ꯭ꯔ ꯑꯃꯅ ꯃꯅꯥꯏ ꯑꯗꯨ ꯊꯣꯝꯗꯨꯅ ꯌꯥꯝ ꯁꯥꯎꯅ, "ꯀꯔꯤꯁꯨ ꯂꯩꯇꯕ ꯃꯤ ꯃꯆꯥ ꯑꯃꯈꯛ ꯊꯤꯕꯗ ꯀꯣꯔꯧ ꯅꯨꯃꯤꯠ ꯀꯌꯥꯅꯤ ꯁꯨꯔꯦ ꯅꯈꯣꯏꯅ ꯂꯧꯔꯤꯕ? ꯃꯤꯊꯤꯕꯣꯡꯁꯥ! ꯆꯠꯂꯣ! ꯀꯨꯝꯖꯥ 3ꯒꯤ ꯃꯇꯝ ꯄꯤꯔꯤ꯫ ꯃꯁꯤꯗ ꯐꯪꯕ ꯉꯝꯗ꯭ꯔꯕꯗꯤ ꯅꯈꯣꯏ ꯂꯣꯏꯅꯃꯛ ꯑꯉꯥꯡ ꯑꯣꯜꯍꯟꯒꯅꯤ꯫" "ꯐꯒꯅꯤ ꯏꯃꯥ ꯂꯩꯃ, ꯅꯅꯥꯏ ꯑꯩꯈꯣꯏ ꯐꯪꯅꯕ ꯍꯣꯠꯅꯖꯒꯦ꯫" "ꯅꯁꯛꯁꯤꯡꯗꯨ ꯌꯦꯡꯅꯤꯡꯗꯦ, ꯆꯠꯈ꯭ꯔꯣ ꯆꯠꯂꯣ!" ꯃꯅꯥꯏ ꯑꯗꯨꯁꯨ ꯃꯅꯤꯡ ꯍꯟꯗꯨꯅ ꯊꯣꯛꯈ꯭ꯔꯦ꯫ "ꯏꯆꯦꯝꯍꯜ ꯂꯩꯁꯦꯝꯕꯤꯕꯨ ꯃꯐꯝ ꯑꯁꯤꯗ ꯈꯨꯗꯛꯇ ꯂꯣꯏꯁꯤꯟꯕꯗꯤ ꯀꯔꯤꯁꯨ ꯂꯩꯕ ꯊꯕꯛ ꯅꯠꯇꯦ꯫ ꯀꯔꯤꯒꯨꯝꯕ ꯃꯤꯅꯥꯏ ꯃꯆꯥ ꯑꯗꯨꯕꯨ ꯐꯪꯗꯕ ꯊꯣꯛꯂꯕꯗꯤ ꯑꯗꯨꯃꯛ ꯍꯤꯡꯍꯟꯗꯨꯅ ꯊꯝꯕ ꯇꯥꯔꯕ꯭ꯔꯥ, ꯑꯄꯣꯛꯄꯤ? ꯃꯗꯨ ꯌꯥꯗꯦ꯫ ꯃꯐꯝ ꯑꯁꯤꯗ ꯄꯣꯛꯃꯤꯟꯅꯗꯕ ꯅꯆꯦꯝꯍꯟꯕꯨ ꯍꯥꯠꯂꯕꯗꯤ ꯋꯥꯊꯣꯛ ꯌꯥꯝꯂꯛꯀꯅꯤ꯫ ꯃꯔꯝ ꯑꯗꯨꯅ ꯀꯔꯤꯁꯨ ꯋꯥꯔꯨꯅꯨ, ꯐꯪꯒꯅꯤ, ꯁꯨꯡꯁꯣꯏ ꯁꯣꯏꯗꯅ꯫ ꯃꯥꯕꯨ ꯐꯪꯂꯕ ꯃꯇꯝ ꯑꯗꯨꯗ ꯂꯩꯁꯦꯝꯕꯤꯅ ꯃꯥꯒꯤ ꯃꯅꯥꯛꯇ ꯁꯨꯡꯁꯣꯏ ꯁꯣꯏꯗꯅ ꯆꯠꯈꯤꯅꯤ꯫ ꯃꯥꯅ ꯀꯣꯅꯨꯡ ꯂꯥꯟꯈ꯭ꯔꯕ ꯀꯥꯟꯗ ꯍꯛꯆꯥꯡ ꯐꯥꯎꯕ ꯊꯤꯕ ꯈꯪꯍꯜꯂꯣꯏꯗꯕꯅꯤ꯫ ꯁꯣꯝꯗꯁꯨ ꯃꯖꯥꯏꯕꯦꯝꯃ ꯂꯩꯁꯦꯝꯕꯤ ꯑꯃꯗꯤ ꯂꯤꯟꯊꯣꯏ꯫ ꯂꯩꯁꯦꯝꯕꯤꯅ, "ꯑꯆꯥꯟꯕꯤ, ꯍꯧꯖꯤꯛꯁꯨ ꯃꯥꯒꯤ ꯈꯣꯡꯒꯨꯜ ꯂꯤꯕ ꯐꯪꯗ꯭ꯔꯤꯕ꯭ꯔꯥ?" "ꯉꯥꯛꯄꯤꯒꯅꯤꯗꯣ ꯃꯖꯥꯏꯕꯦꯝꯃ, ꯅꯨꯃꯤꯠ ꯀꯨꯝꯖꯥ ꯀꯌꯥꯅꯤ ꯍꯧꯈ꯭ꯔꯦ ꯅꯅꯥꯏꯁꯤꯡ ꯊꯥꯗꯨꯅ ꯊꯤꯍꯟꯖꯕ, ꯑꯗꯨꯕꯨ ꯐꯪꯕ ꯀꯧꯕ ꯂꯩꯇꯦꯗꯣ꯫" ꯂꯩꯁꯦꯝꯕꯤ ꯃꯄꯤ ꯏꯔꯥ ꯆꯦꯟꯅ, "ꯂꯝꯂꯦꯟ ꯀꯩꯗꯕꯨ ꯂꯣꯠꯂꯤꯕ? ꯂꯣꯠꯀꯦ ꯈꯟꯅ ꯂꯣꯠꯈ꯭ꯔꯕ ꯑꯣꯏꯔꯦꯗꯣ ꯅꯪꯗꯤ?" "ꯑꯗꯨꯛ ꯍꯛꯅꯁꯨ ꯈꯟꯖꯤꯟꯕꯤꯒꯅꯨ ꯏꯇꯥ꯫ ꯃꯥꯟꯖ ꯑꯣꯏꯕ ꯃꯥꯗꯣ ꯁꯣꯏꯗꯅ ꯐꯪꯂꯛꯈꯤꯅꯤ꯫ ꯅꯅꯥꯏꯁꯤꯡ ꯊꯤꯕ ꯂꯦꯞꯇ꯭ꯔꯤ꯫" "ꯑꯁꯦꯡꯕꯒꯤꯁꯨ ꯐꯪꯈꯤꯗ꯭ꯔꯅꯤ ꯑꯆꯥꯟꯕꯤ?" "ꯑꯁꯦꯡꯕꯒꯤꯁꯨ ꯐꯪꯂꯛꯈꯤꯅꯤ꯫ ꯑꯆꯥꯟꯕꯤ, ꯑꯩ ꯉꯥꯏꯍꯥꯛꯇ ꯄꯣꯊꯥꯒꯦ꯫ ꯅꯪꯁꯨ ꯊꯣꯛꯈ꯭ꯔꯣ꯫ ꯉꯁꯤꯗꯤ ꯑꯩ ꯏꯊꯟꯇ ꯉꯥꯏꯍꯥꯛꯇ ꯂꯩꯒꯦ꯫" ꯂꯤꯟꯊꯣꯏ ꯃꯉꯛ ꯍꯥꯏꯐꯦꯠ ꯅꯣꯟꯗꯨꯅ ꯊꯣꯛꯈ꯭ꯔꯦ꯫ ꯂꯩꯁꯦꯝꯕꯤꯁꯨ ꯊꯣꯡꯅꯥꯎ ꯑꯗꯨꯗ ꯌꯦꯡꯗꯨꯅ ꯃꯍꯧꯁꯥꯒꯤ ꯋꯥꯔꯤ ꯑꯃ ꯅꯤꯡꯁꯤꯡꯂꯛꯏ꯫ ꯂꯩꯁꯦꯝꯕꯤꯒꯤ ꯕꯣꯔ ꯈꯟꯕꯒꯤ ꯆꯥꯡꯌꯦꯡꯗ ꯅꯤꯡꯊꯧ ꯃꯆꯥ ꯀꯌꯥ ꯑꯃ ꯂꯥꯛꯇꯨꯅ ꯆꯥꯡꯌꯦꯡꯂꯔꯦ꯫ ꯑꯁꯨꯝꯅ ꯕꯣꯔ ꯈꯟꯕꯒꯤ ꯆꯥꯡꯌꯦꯡ ꯑꯗꯨ ꯅꯨꯃꯤꯠ ꯅꯤꯅꯤ ꯁꯨꯅ ꯍꯧꯖꯤꯟꯈꯤ꯫ ꯃꯥꯏ ꯄꯥꯛꯄꯗꯤ ꯑꯃꯠꯇ ꯌꯥꯎꯈꯤꯗꯦ꯫ ꯁꯣꯝꯗꯅ ꯂꯩꯁꯦꯝꯕꯤꯅ ꯈꯥꯒꯦꯝꯕꯗ ꯄꯦꯟꯗꯅ ꯆꯩꯔꯤ꯫ "ꯑꯩꯒꯤ ꯊꯃꯣꯏꯅꯨꯡꯗ ꯆꯥꯛꯂꯤꯕꯁꯦ ꯅꯪ ꯀꯔꯤꯃꯠꯇ ꯎꯕ ꯉꯝꯗꯕ꯭ꯔꯥ? ꯑꯩꯒꯤ ꯏꯐꯝꯗ ꯀꯔꯤ ꯄꯦꯟꯗꯕ ꯂꯩꯗꯨꯅ ꯕꯣꯔ ꯈꯟꯕꯒꯤ ꯆꯥꯡꯌꯦꯡ ꯑꯁꯤꯗ ꯁꯔꯨꯛ ꯌꯥꯅꯤꯡꯗ꯭ꯔꯤꯕ?" ꯈꯥꯒꯦꯝꯕ ꯏꯪꯅ ꯇꯞꯅ, "ꯑꯩ ꯏꯄꯥ ꯅꯤꯡꯊꯧꯒꯤ ꯃꯥꯏ ꯈꯨꯅꯕ ꯑꯩꯈꯛ ꯇꯧꯅꯤꯡꯗꯦ꯫" "ꯑꯗꯨꯗꯤ ꯑꯩꯅ ꯂꯝꯂꯥꯟꯕ ꯀꯅꯥꯒꯤ ꯃꯀꯥꯗ ꯆꯥꯛꯅ ꯍꯤꯡꯈꯤꯕ ꯑꯁꯤꯔ ꯅꯪꯅ ꯄꯥꯝꯃꯤꯁꯦ?" "ꯃꯗꯨꯗ ꯑꯩꯅ ꯈꯟꯖꯤꯟꯐꯝ ꯊꯣꯛꯇꯦ꯫" "ꯑꯗꯨꯗꯤ ꯅꯪꯒꯤ ꯅꯐꯝꯗ ꯑꯩꯒꯤ ꯏꯃꯤ ꯃꯆꯦꯠ ꯑꯃꯠꯇ ꯂꯩꯇꯦ ꯇꯥꯛꯄ ꯅꯠꯇ꯭ꯔꯥ?" ꯄꯤꯗꯠ ꯄꯗꯠꯄ ꯑꯩꯕꯨ ꯏꯄꯥ ꯅꯤꯡꯊꯧꯒꯤ ꯅꯨꯡꯁꯤ ꯃꯤꯠꯌꯦꯡ ꯃꯈꯥꯗ ꯀꯣꯅꯨꯡ ꯑꯁꯤꯗ ꯆꯥꯎꯖꯔꯛꯄꯅꯤ꯫ ꯃꯁꯤꯒꯤ ꯈꯨꯗꯣꯡꯆꯥꯕ ꯑꯁꯤꯕꯨ ꯂꯧꯔꯒ ꯑꯩꯅ ꯏꯄꯥ ꯅꯤꯡꯊꯧꯕꯨ ꯃꯥꯏ ꯈꯨꯅꯕ ꯀꯩꯗꯧꯅꯨꯡꯗ ꯇꯧꯔꯣꯏ꯫ ꯅꯪꯒꯤ ꯅꯨꯡꯁꯤꯖꯕꯤ ꯑꯃꯕꯨ ꯂꯝꯂꯥꯟꯕ ꯀꯅꯥꯒꯤ ꯃꯐꯝꯗ ꯍꯦꯛꯇ ꯁꯤꯟꯅꯕ ꯉꯝꯕ ꯅꯪꯒꯤ ꯊꯃꯣꯏ ꯑꯇꯥꯡꯕꯅꯤ꯫ ꯑꯗꯨꯛ ꯅꯨꯄꯥ ꯊꯣꯛꯇꯕ꯫ ꯍꯣꯏ, ꯑꯩ ꯅꯪꯕꯨ ꯅꯨꯡꯁꯤ꯫ ꯑꯗꯨꯁꯨ ꯏꯆꯜ ꯑꯃ ꯑꯣꯏꯅ꯫ ꯃꯁꯤꯗꯒꯤ ꯑꯍꯦꯟꯕ ꯋꯥꯈꯜ ꯈꯜꯂꯨꯗꯦ꯫ ꯍꯥꯏꯔꯛꯂꯤꯕ ꯋꯥꯗꯨ ꯇꯥꯕꯗ, ꯃꯗꯨ ꯑꯣꯏꯊꯣꯛꯇꯕꯅꯦ꯫ ꯑꯩꯁꯨ ꯈꯪꯉꯦ, ꯅꯪꯅ ꯑꯩꯕꯨ ꯅꯨꯡꯁꯤ ꯍꯥꯏꯕ꯫ ꯃꯗꯨ ꯄꯨꯝꯅꯃꯛ ꯑꯣꯏꯗꯨꯅꯁꯨ ꯃꯁꯤꯃꯗꯤ ꯈꯪꯖꯤꯜꯂꯨ꯫ ꯑꯩ ꯅꯪ ꯅꯠꯇꯕ ꯂꯝꯂꯥꯟꯕ ꯅꯨꯄꯥ ꯀꯅꯥꯒꯁꯨ ꯂꯨꯍꯣꯡꯉꯣꯏ꯫ ꯑꯁꯨꯝꯅ ꯍꯥꯏꯔꯝꯂꯒ ꯂꯩꯁꯦꯝꯕꯤ ꯀꯞ ꯀꯞꯇꯨꯅ ꯆꯦꯟꯈꯤ꯫ ꯌꯥꯎꯅꯤꯡꯈꯤꯕꯅꯤ ꯈꯥꯒꯦꯝ ꯃꯃꯥꯁꯨ ꯆꯥꯡꯌꯦꯡ ꯑꯗꯨꯗ꯫ ꯑꯗꯨꯕꯨ ꯀꯔꯝꯅꯗꯤ ꯌꯥꯎꯔꯨꯅꯤ? ꯅꯤꯡꯊꯧ ꯀꯣꯅꯨꯡ ꯑꯁꯤꯗ ꯆꯥꯎꯔꯛꯄ ꯃꯥꯅ, ꯑꯗꯨꯒꯤꯁꯨ ꯃꯊꯛꯇ ꯅꯤꯡꯊꯧ ꯂꯣꯌꯨꯝꯕꯅ ꯃꯥꯕꯨ ꯃꯆꯥꯒꯨꯝ ꯌꯦꯡꯁꯤꯟꯗꯨꯅ ꯆꯥꯎꯅꯕ ꯌꯣꯛꯄꯤꯔꯛꯄꯅꯤ꯫ ꯑꯃꯁꯨꯡ ꯅꯤꯡꯊꯧ ꯂꯣꯌꯨꯝꯕꯒꯤ ꯄꯨꯛꯅꯤꯡ ꯋꯥꯈꯜ ꯈꯪꯗꯕꯅ ꯊꯛ ꯀꯥꯒꯦ ꯈꯟꯈꯤꯗꯕꯅꯤ꯫ ꯍꯨꯏꯅꯥꯎ ꯃꯆꯥ ꯆꯥꯎꯅꯕ ꯌꯣꯛꯂꯒ ꯂꯩꯇꯣꯜ ꯂꯦꯛꯄ ꯇꯥꯗꯨꯅ ꯇꯣꯛꯀꯅꯤ ꯈꯟꯕꯗꯒꯤ ꯆꯥꯛꯅ ꯌꯦꯡꯗꯨꯅ ꯂꯩꯈꯤꯕꯅꯤ꯫ ꯑꯁꯨꯝꯅ ꯕꯣꯔ ꯈꯟꯕꯒꯤ ꯆꯥꯡꯌꯦꯡ ꯑꯗꯨ ꯅꯨꯃꯤꯠ ꯍꯨꯝꯅꯤ ꯍꯧꯖꯤꯟꯈ꯭ꯔꯦ꯫ ꯀꯥꯏꯅꯊꯪꯗ ꯌꯥꯝꯅ ꯊꯥꯞꯄ ꯅꯤꯡꯊꯧ ꯄꯥꯟꯕ ꯂꯩꯕꯥꯛ ꯑꯃꯒꯤ ꯅꯤꯡꯊꯧ ꯃꯆꯥ ꯑꯃꯅ ꯃꯥꯏ ꯄꯥꯛꯂꯦ꯫ ꯑꯗꯨꯕꯨ ꯂꯩꯁꯦꯝꯕꯤꯅ ꯂꯨꯍꯣꯡꯕ ꯉꯝꯂꯣꯏ ꯍꯥꯏꯔꯛꯄꯗꯒꯤ ꯑꯁꯨꯛ ꯊꯥꯞꯅ ꯂꯥꯛꯂꯒ ꯃꯈꯣꯏꯕꯨ ꯁꯥꯟꯅꯕꯅꯤ, ꯏꯀꯥꯏꯕ ꯄꯤꯕꯅꯤ ꯍꯥꯏꯕ ꯋꯥꯍꯧꯗꯒꯤ ꯂꯥꯟ ꯑꯗꯨ ꯁꯣꯛꯅꯈꯤꯕꯅꯤ꯫ ꯊꯣꯡꯗ ꯃꯈꯣꯜ ꯊꯣꯛꯅ ꯌꯩꯔꯛꯄ ꯇꯥꯕꯗ ꯂꯩꯁꯦꯝꯕꯤ ꯋꯥꯈꯜ ꯇꯥꯔꯛꯏ꯫ ꯃꯆꯥ ꯏꯕꯦꯝꯃ, ꯑꯃꯨꯛꯇ ꯆꯪꯖꯔꯛꯀꯦ꯫ ꯑꯆꯥꯟꯕꯤ, ꯀꯔꯤꯅꯣ ꯏꯀꯣꯏ ꯀꯣꯏꯔꯤꯕꯁꯤꯕꯣ? ꯍꯥꯏꯗ꯭ꯔꯕꯁꯨ ꯑꯗꯨꯝ ꯆꯪꯂꯛꯄ ꯃꯌꯥꯗꯕ꯭ꯔꯣ ꯅꯪꯕꯣ? ꯄꯥꯎ ꯑꯃ ꯇꯝꯅꯤꯡꯗꯨꯅ꯫ ꯀꯔꯤ ꯀꯔꯝꯕ ꯄꯥꯎꯅꯣ? ꯍꯦꯛꯇ ꯄꯥꯎꯗꯝꯃꯨꯗꯣ ꯑꯆꯥꯟꯕꯤ꯫ ꯃꯁꯤꯗꯒꯤ ꯑꯋꯥꯡ ꯄꯥꯡꯅ ꯆꯠꯂꯒ ꯆꯤꯡꯅ ꯏꯀꯣꯏ ꯀꯣꯏꯁꯤꯟꯅ ꯇꯥꯔꯤꯕ ꯂꯝꯂꯦꯟ ꯈꯨꯜ ꯑꯗꯨꯒꯤ ꯂꯝꯕꯤ ꯃꯇꯥꯏꯗ ꯏꯕꯨꯡ ꯈꯥꯒꯦꯝꯕꯅ ꯂꯥꯟꯐꯝꯗ ꯁꯦꯠꯈꯤ ꯏꯟꯈꯤꯕ ꯆꯔꯩ ꯐꯤ ꯇꯥꯗꯨꯅ ꯂꯩꯔꯝꯕꯅ ꯈꯨꯜ ꯑꯗꯨꯗ ꯏꯕꯨꯡ ꯈꯥꯒꯦꯝꯕꯗꯣ ꯁꯣꯏꯗꯅ ꯂꯩꯔꯝꯂꯒꯅꯤ ꯍꯥꯏꯅ ꯄꯥꯎꯗꯝꯖꯒꯦ ꯂꯥꯛꯄꯅꯤꯗꯣ꯫ ꯍꯥ, ꯑꯁꯦꯡꯕ꯭ꯔꯥ ꯑꯆꯥꯟꯕꯤ? ꯍꯧꯖꯤꯛꯃꯛ ꯈꯣꯡꯂꯩ ꯊꯨꯅ ꯃꯅꯥꯛꯇ ꯆꯠꯁꯤꯗꯣ꯫" ꯍꯥꯏꯗꯨꯅ ꯍꯧꯒꯠꯀꯦ ꯇꯧꯏ꯫ ꯃꯗꯨꯗ ꯑꯆꯥꯟꯕꯤ ꯂꯤꯟꯊꯣꯏꯅ, "ꯍꯧꯅꯗꯦ, ꯍꯧꯅꯗꯦ ꯃꯆꯥ ꯏꯕꯦꯝꯃ, ꯀꯣꯔꯧ ꯅꯨꯃꯤꯠ ꯈꯖꯤꯛꯇ ꯉꯥꯏꯕꯤꯈꯣ꯫ ꯑꯁꯦꯡꯕꯃꯛ ꯈꯪꯂꯕ ꯀꯥꯟꯗ ꯈꯣꯡꯗꯣꯏꯕꯤꯌꯨꯗꯣ꯫" ꯁꯣꯝꯗꯅ ꯂꯩꯃ ꯁꯤꯂꯣꯏ ꯉꯝꯕꯤꯒꯤ ꯃꯅꯥꯏꯁꯤꯡꯅ ꯑꯆꯝꯕ ꯐꯤꯖꯦꯠ ꯁꯦꯠꯇꯨꯅ ꯈꯨꯜ ꯑꯗꯨꯗ ꯆꯪꯁꯤꯟꯈꯤꯗꯨꯅ ꯈꯥꯒꯦꯝꯕ ꯊꯤꯕ ꯍꯧꯔꯛꯂꯦ꯫ ꯑꯌꯨꯛꯀꯤ ꯃꯇꯝꯅꯤ꯫ ꯂꯥꯡꯂꯦꯟꯒꯤ ꯃꯕꯨꯡ ꯏꯕꯣꯇꯣꯝꯕꯤ ꯂꯨ ꯀꯥꯏꯔꯨꯕꯒꯤ ꯉꯥꯁꯤꯡ ꯑꯗꯨ ꯀꯣꯟ ꯑꯃꯗ ꯍꯩꯗꯣꯛꯂꯤ꯫ ꯃꯃꯥ ꯏꯕꯦꯝꯃ ꯕꯤꯅꯥ ꯊꯣꯔꯛꯇꯨꯅ, "ꯉꯥꯁꯤꯗꯤ ꯉꯁꯤꯗꯤ ꯑꯣꯟꯊꯣꯛꯅ ꯌꯥꯝꯅ ꯆꯪꯂꯝꯂꯦꯗ꯫" "ꯂꯨ ꯑꯍꯨꯝꯒꯤꯅꯤ ꯏꯃꯥ, ꯑꯗꯣ ꯑꯃꯗꯤ ꯃꯆꯤꯟꯗꯣ ꯅꯥꯟꯊꯣꯛ ꯂꯩꯔꯝꯃꯦ꯫ ꯃꯤꯅ ꯀꯥꯏꯊꯣꯛꯈ꯭ꯔꯕ꯭ꯔꯥ ꯀꯩꯅꯣ?" ꯕꯤꯅꯥ ꯏꯃꯨꯡꯂꯣꯝꯗ ꯑꯣꯟꯁꯤꯟꯗꯨꯅ, "ꯏꯆꯥ ꯇꯣꯝꯕꯤ! ꯏꯆꯥ ꯇꯣꯝꯕꯤ!" ꯇꯥꯃꯜꯂꯛꯇ꯭ꯔꯕ ꯑꯗꯨꯗ, "ꯂꯥꯡꯂꯦꯟ!" ꯂꯥꯡꯂꯦꯟ ꯌꯥꯡꯒꯦꯟ ꯁꯨꯝꯆꯤꯠ ꯑꯃ ꯄꯥꯏꯔꯗꯨꯅ ꯊꯣꯔꯛꯏ꯫ "ꯀꯔꯤꯅꯣ ꯏꯃꯥ, ꯀꯣꯏꯂꯥꯎ ꯂꯥꯎꯔꯤꯁꯤꯕꯣ?" "ꯍꯥꯏ, ꯇꯥꯅꯤꯡꯗꯦ, ꯆꯠꯂꯨ꯫ ꯆꯥꯛꯈꯨꯝꯗꯒꯤ ꯀꯣꯜ ꯑꯃ ꯄꯨꯊꯣꯔꯛꯎ꯫" "ꯉꯝꯃꯔꯣꯏ ꯏꯃꯥ, ꯏꯃꯥ ꯑꯗꯨꯝ ꯂꯧꯊꯣꯛꯎꯆꯣ꯫ ꯏꯃꯨꯡ ꯃꯥꯡꯒꯣꯜ ꯂꯣꯏꯁꯤꯜꯂꯤꯁꯤ ꯎꯗ꯭ꯔꯣ ꯏꯃꯥ?" "ꯉꯥꯁꯦ ꯌꯥꯝꯃꯦ, ꯅꯕꯣꯛ ꯂꯤꯛꯂꯥ ꯂꯩꯃ ꯍꯣꯏꯗ ꯈꯔ ꯊꯤꯜꯂꯨ ꯂꯥꯎ ꯍꯥꯏꯕꯅꯤꯅꯦ ꯅꯪꯕꯣ꯫" ꯂꯥꯡꯂꯦꯟ ꯂꯤꯛꯂꯥ ꯂꯩꯃ ꯄꯜꯂꯛꯄ ꯑꯗꯨꯗ ꯄꯥꯏꯔꯝꯕ ꯌꯥꯡꯒꯦꯟ ꯁꯨꯝꯆꯤꯠꯀꯗꯨ ꯂꯥꯛꯇꯅ ꯂꯪꯊꯣꯛꯂꯝꯂꯒ ꯏꯃꯨꯡꯂꯣꯝꯗ ꯆꯦꯟꯁꯤꯟꯈꯤ꯫ "ꯃꯁꯤꯗꯤ ꯃꯕꯣꯛ ꯈꯣꯏꯒꯤꯅꯦꯕꯨ ꯍꯥꯏꯔꯗꯤꯅꯦ ꯊꯧꯅꯥ ꯐꯈ꯭ꯔꯕ꯫" ꯃꯆꯥ ꯏꯕꯣꯇꯣꯝꯕꯤꯗ ꯑꯃꯨꯛ ꯑꯣꯟꯁꯤꯟꯗꯨꯅ, "ꯅꯪ ꯄꯥꯕꯗꯤ ꯀꯥꯔꯛꯈꯤꯔꯣꯏ ꯍꯥꯏꯕ꯭ꯔꯣ?" "ꯂꯧ ꯉꯥꯏꯍꯥꯛ ꯌꯦꯡꯍꯧꯈꯤꯅꯤ ꯍꯥꯏꯍꯧꯕꯅꯤ꯫" "ꯐꯔꯦ, ꯐꯔꯦ, ꯅꯪꯁꯨ ꯅꯈꯣꯡ ꯅꯈꯨꯠꯀꯗꯣ ꯆꯥꯝꯊꯣꯛꯆꯔꯨꯔꯣ꯫" ꯂꯥꯡꯂꯦꯟ ꯏꯃꯨꯡꯗꯒꯤ ꯆꯦꯟꯊꯣꯔꯛꯇꯨꯅ ꯃꯃꯥꯒꯤ ꯃꯥꯡꯗ ꯉꯥ ꯍꯥꯞꯅꯕ ꯄꯥꯇ꯭ꯔ ꯑꯗꯨ ꯊꯝꯗꯨꯅ ꯀꯤꯠ ꯍꯦꯛꯇ ꯐꯝꯊꯩ꯫ "ꯈꯪꯉꯤꯅꯦꯍꯦ ꯅꯪꯕꯣ, ꯇꯞꯅ ꯇꯧꯅꯦ꯫" ꯂꯥꯡꯂꯦꯟ ꯉꯥꯡꯂꯤꯕꯀꯥꯗꯨ ꯇꯥꯗꯦ꯫ "ꯍꯥꯞꯄꯣ, ꯍꯥꯞꯄꯣ꯫" ꯃꯃꯥ ꯏꯕꯦꯝꯃ ꯕꯤꯅꯥꯅ ꯉꯥ ꯍꯥꯞꯄ ꯂꯣꯏꯔꯗꯨꯅ, "ꯁꯦ, ꯊꯤꯜꯂꯨꯔꯣ꯫" "ꯑꯁ, ꯁꯤꯗꯤ ꯌꯥꯝꯗꯦ, ꯈꯔꯒ ꯍꯥꯞꯄꯣ꯫" "ꯑꯁꯨꯛ ꯌꯥꯝ ꯍꯥꯞꯂꯁꯤꯗꯤ꯫" "ꯑꯗꯨ ꯑꯣꯏꯔꯁꯨ ꯌꯥꯝꯗꯦ, ꯈꯔꯒ ꯍꯥꯞꯄꯣ꯫" "ꯁꯤꯗꯩ ꯍꯦꯟꯅ ꯍꯥꯞꯂꯗꯤ ꯑꯩꯈꯣꯏꯒꯤ ꯑꯃꯠꯇ ꯂꯩꯍꯧꯔꯔꯣꯏ ꯍꯥꯏꯕꯅꯤꯃꯤ ꯅꯪꯕꯣ꯫" ꯕꯤꯅꯥ ꯉꯥ ꯑꯗꯨ ꯈꯔ ꯑꯃꯨꯛ ꯍꯥꯞꯄꯤ꯫ "ꯑꯁ, ꯑꯩ ꯍꯥꯞꯀꯦꯁꯦ꯫" ꯖꯧ ꯖꯧ ꯍꯦꯛ ꯀꯣꯠꯂꯒ ꯍꯥꯞꯈꯤ, ꯑꯗꯨꯒ ꯉꯥ ꯌꯥꯎꯕ ꯄꯥꯇ꯭ꯔꯗꯨ ꯄꯨꯔꯒ ꯆꯦꯟꯈꯤ꯫ ꯕꯤꯅꯥ ꯃꯊꯕꯥꯛ ꯌꯩꯗꯨꯅ, "ꯍꯩꯃꯥ, ꯍꯩꯃꯥ, ꯁꯤꯗꯤ ꯑꯩꯈꯣꯏꯒꯤ ꯑꯃꯠꯇ ꯌꯥꯎꯍꯧꯗ꯭ꯔꯦ, ꯃꯤ ꯏꯆꯥꯇꯣꯝꯕꯤ!" ꯂꯥꯡꯂꯦꯟ ꯂꯥꯎꯗꯨꯅ ꯈꯨꯝꯂꯛꯏ꯫ "ꯍꯣ, ꯆꯥꯔꯨꯔꯅꯣ, ꯑꯩꯈꯣꯏꯗꯤ ꯅꯨꯡꯇꯤꯒꯤ ꯆꯥꯔꯤꯗꯨꯅꯤ꯫ ꯑꯗꯨꯒ ꯑꯩ ꯉꯁꯤꯗꯤ ꯑꯕꯣꯛꯍꯣꯏꯗ ꯆꯥꯔꯛꯑꯅꯤ꯫" ꯃꯃꯥ ꯏꯕꯦꯝꯃ ꯕꯤꯅꯥ ꯂꯥꯎꯗꯨꯅ, "ꯊꯣꯡꯒꯥꯜꯂꯣꯝꯗ ꯆꯠꯂꯨꯅꯦ ꯅꯪꯕꯣ꯫ ꯁꯝꯕꯜꯁꯤꯁꯨ ꯅꯪꯒ ꯁꯟꯒꯅ ꯊꯨꯗꯦꯛꯇꯅ ꯂꯣꯏꯔꯦ꯫ ꯉꯔꯥꯡꯇ ꯅꯄꯨꯅ ꯁꯦꯝꯖꯤꯟꯈꯤꯗ ꯉꯥꯏꯔꯤꯕꯅꯤꯅꯦ ꯅꯪꯕꯣ꯫" ꯑꯃꯨꯛꯁꯨ ꯃꯆꯤꯟꯗ ꯇꯞꯅ ꯁꯣꯜꯍꯧꯏ꯫ "ꯃꯁꯤꯕꯨ ꯀꯔꯝ ꯍꯥꯏꯅ ꯉꯥꯡꯅꯁꯤꯒꯦꯅꯦ ꯑꯩꯕꯣ?" ꯁꯣꯝꯗꯅ ꯂꯥꯡꯂꯦꯟ ꯁꯨꯃꯥꯡ ꯑꯗꯨꯗ ꯂꯦꯞꯇꯨꯅ ꯀꯣꯏꯂꯥꯎ ꯍꯦꯛ ꯂꯥꯎꯔꯤ꯫ "ꯑꯕꯣꯛ! ꯑꯕꯣꯛ! ꯍꯣ ꯑꯕꯣꯛ! ꯂꯣꯏ ꯍꯦꯛ ꯁꯤꯔꯖꯥꯠꯂ ꯇꯧꯔꯤꯁꯤꯅ? ꯑꯕꯣꯛ!" ꯈꯥꯒꯦꯝꯕ ꯊꯣꯔꯛꯇꯨꯅ, "ꯅꯣꯡꯉꯥꯟꯕꯗ ꯉꯥꯏꯔꯤ ꯁ꯭ꯋꯥꯏꯗ ꯂꯥꯎꯔꯤꯁꯤꯕꯨ ꯂꯥꯏ ꯇꯥꯟꯊꯣꯛꯏꯔꯣ ꯅꯪꯒꯤꯁꯦ?" "ꯇꯥꯅꯤꯡꯗꯦꯁꯦ, ꯍꯟꯇꯣꯛꯑꯣ, ꯏꯃꯨꯡ ꯆꯪꯒꯦ꯫" "ꯀꯩꯅꯣꯗꯨꯅ?" "ꯉꯥꯅꯦ ꯉꯥ, ꯂꯥꯛꯑꯣ, ꯆꯥꯛ ꯊꯣꯡꯉꯨꯔꯁꯤ꯫" ꯑꯁꯤ ꯍꯥꯏꯔꯝꯂꯒ ꯂꯥꯡꯂꯦꯟ ꯏꯃꯨꯡꯂꯣꯝꯗ ꯍꯦꯛꯇ ꯆꯪꯈꯤ꯫ ꯈꯥꯒꯦꯝꯕꯅ ꯉꯥꯡꯂꯤꯕ ꯀꯥꯗꯨ ꯇꯥꯔꯨꯗꯦ꯫ "ꯍꯧꯖꯤꯛꯄꯨ ꯆꯥꯛ ꯊꯣꯡꯕ? ꯅꯣꯡꯉꯥꯜꯂꯛꯄꯗ ꯉꯥꯏꯔꯤ꯫ ꯍꯧꯖꯤꯛꯇꯒꯤ ꯆꯥꯛ ꯊꯣꯡꯂꯗꯤ ꯉꯟꯃꯟꯗ꯭ꯔꯣ?" ꯍꯪꯂꯤꯕꯗꯨ ꯇꯥꯗꯦ, ꯃꯗꯨꯒꯤ ꯑꯣꯟꯅ ꯇꯩꯅꯕꯗ, "ꯑꯕꯣꯛꯇꯤ ꯂꯩꯇ꯭ꯔꯣ? ꯏꯄꯨꯗꯤ ꯂꯧ ꯆꯠꯂꯝꯒꯅꯤ ꯈꯪꯉꯦ꯫ ꯑꯕꯣꯛꯇꯤ ꯎꯗꯦ, ꯀꯥꯏ ꯆꯠꯈ꯭ꯔꯒꯦ?" ꯂꯥꯡꯂꯦꯟ ꯉꯥꯛꯇꯪꯗꯨꯗ ꯃꯆꯤꯟ ꯑꯗꯨ ꯁꯨꯡꯂꯦꯞ ꯂꯦꯞꯇꯦ, ꯑꯃꯨꯛꯁꯨ ꯍꯥꯏꯔꯛꯏ, "ꯑꯁꯨꯛ ꯆꯥꯎꯕ ꯅꯪ ꯑꯃ ꯂꯩꯔꯒ ꯏꯄꯨ ꯑꯁꯣꯟꯕꯗꯣ ꯂꯧ ꯀꯨꯝꯍꯜꯂꯤꯕꯅꯤꯅꯦ꯫ ꯅꯨꯄꯤ ꯐꯪꯗꯕꯁꯤꯗꯤ꯫" ꯈꯥꯒꯦꯝꯕ ꯈꯔ ꯏꯀꯥꯏꯔꯞ ꯇꯧꯅ ꯃꯀꯣꯛ ꯑꯗꯨ ꯍꯣꯠꯂꯒ ꯃꯆꯥ ꯈꯥꯏꯅ ꯄꯥꯎꯈꯨꯝ ꯄꯤꯔꯛꯏ꯫ "ꯀꯣꯛꯀ ꯉꯥꯎꯖꯩꯗ ꯑꯩꯗꯤ꯫ ꯑꯕꯣꯛꯇꯨꯅꯅꯦ, ꯏꯟꯁꯥꯡ ꯅꯥꯄꯤ ꯈꯔ ꯌꯣꯜꯍꯜꯂꯅꯤ ꯍꯥꯏꯗꯅ ꯊꯤꯟꯕ ꯆꯠꯈꯤ꯫ ꯑꯗꯨꯒ ꯏꯄꯨꯅꯅꯦ, ꯑꯩꯁꯦ ꯂꯧ ꯀꯨꯝꯕ ꯍꯩꯔꯣꯏ, ꯑꯗꯨꯅ ꯀꯨꯝꯒꯅꯨ ꯍꯥꯏꯔꯒ ꯊꯅꯝꯂꯤꯕ꯫ ꯄꯦꯜꯂꯕ ꯅꯪ?" ꯈꯥꯒꯦꯝꯕꯒꯤ ꯃꯇꯧ ꯑꯗꯨꯗ ꯅꯨꯄꯤ ꯃꯥꯗꯤ ꯅꯣꯛꯆꯔꯤꯕꯅꯤ꯫ ꯑꯗꯨꯇꯕꯨ ꯌꯦꯡꯅꯤꯡꯗꯨꯅ ꯇꯧꯔꯤꯕꯅꯤ ꯅꯨꯄꯤ ꯃꯥꯅ ꯏꯔꯥꯡꯗꯣ꯫ ꯈꯥꯒꯦꯝꯕ ꯃꯍꯧꯁꯥꯅ ꯋꯥ ꯑꯅꯤꯔꯛ ꯁꯨꯅ ꯉꯥꯡꯕ ꯃꯤ ꯅꯠꯇꯦ꯫ ꯑꯗꯨꯕꯨ ꯂꯥꯡꯂꯦꯟꯅ ꯃꯥꯒꯤ ꯄꯨꯟꯁꯤꯗ ꯍꯦꯛ ꯆꯪꯂꯛꯈꯤꯕꯗꯒꯤ ꯄꯨꯡꯍꯣꯡ ꯍꯦꯛ ꯍꯣꯡꯈ꯭ꯔꯦ꯫ "ꯂꯥꯛꯑꯣ ꯑꯗꯨꯗꯤ, ꯑꯩ ꯆꯥꯛ ꯊꯣꯡꯒꯦ, ꯅꯪ ꯅꯅꯥꯛꯇ ꯐꯝꯗꯧꯕ꯫" "ꯑꯦ, ꯑꯩꯗꯤ ꯀꯩꯒꯤ?" "ꯍꯩꯅꯕ꯫" "ꯌꯥꯅꯤ, ꯌꯥꯅꯤ꯫ ꯑꯩꯅ ꯍꯤꯡꯒꯣꯜ ꯇꯦꯝꯄꯥꯛ ꯇꯧꯔꯨꯒꯦ꯫ ꯅꯪ ꯑꯗꯨꯝ ꯅꯊꯟꯗ ꯊꯣꯡꯖꯧ꯫" ꯃꯁꯤ ꯍꯥꯏꯗꯨꯅ ꯆꯠꯀꯦ ꯍꯦꯛ ꯇꯧꯕꯒ ꯂꯥꯡꯂꯦꯟꯅ ꯈꯥꯒꯦꯝꯕꯕꯨ ꯃꯈꯨꯠ ꯄꯥꯏꯗꯨꯅ ꯍꯦꯛ ꯆꯤꯡꯊꯩ꯫ "ꯌꯥꯔꯣꯏ ꯍꯥꯏꯕꯅꯦ, ꯐꯝꯃꯣꯗꯤ ꯀꯣꯛ ꯐꯝꯃꯣ꯫" "ꯀꯔꯤ ꯂꯥꯏꯅ ꯁꯥꯕꯅꯣ ꯅꯪꯕꯣ? ꯉꯥꯡꯅꯕ ꯑꯗꯨ ꯌꯥꯝ ꯋꯥꯕꯁꯤꯕꯣ?" "ꯅꯪ ꯁꯥꯔꯤꯕ ꯂꯥꯏꯗꯣ ꯑꯗꯨꯅ ꯁꯥꯕ꯫ ꯅꯪꯁꯨ ꯉꯥꯡꯅꯕ ꯌꯥꯝ ꯋꯥꯔꯤꯁꯤꯗꯤ꯫" "ꯃꯁꯤ ꯀꯤꯟꯁꯤꯅ ꯍꯦꯛ ꯁꯨꯕꯨ꯫" ꯂꯥꯡꯂꯦꯟ ꯅꯋꯥ ꯂꯧꯗꯦ ꯍꯥꯏꯕꯒꯨꯝ ꯃꯔꯩ ꯑꯗꯨ ꯇꯤꯡꯊꯣꯛꯇꯨꯅ ꯁꯨꯒꯠꯂꯤ꯫ ꯃꯇꯧꯗꯨꯗ ꯅꯨꯄꯥ ꯃꯥꯁꯨ ꯅꯣꯛꯆꯔꯤꯕꯅꯤ꯫ ꯆꯤꯡꯂꯦꯝꯅ ꯅꯣꯛꯄ ꯃꯤꯅꯣꯛꯇꯨ ꯌꯦꯡꯗꯨꯅ ꯂꯥꯡꯂꯦꯟ ꯉꯥꯏꯍꯥꯛꯇꯤ ꯇꯔꯪ ꯑꯃꯗ ꯂꯩꯔꯨꯏ꯫ ꯉꯥꯎꯖꯔꯤꯕꯅꯤ ꯃꯤꯅꯣꯛ ꯑꯗꯨꯗ꯫ ꯃꯄꯥꯟꯗꯒꯤ ꯃꯕꯣꯛ ꯂꯤꯛꯂꯥ ꯂꯩꯃꯅ ꯀꯧꯔꯛꯄꯗ ꯒ꯭ꯌꯥꯟ ꯇꯥꯔꯛꯏ ꯂꯥꯡꯂꯦꯟ꯫ ꯂꯤꯛꯂꯥ ꯂꯩꯃꯁꯨ ꯏꯃꯨꯡꯂꯣꯝꯗ ꯃꯁꯨ ꯈꯥꯒꯦꯝꯕꯕꯨ ꯀꯧ ꯀꯧꯗꯨꯅ ꯆꯪꯂꯛꯄꯅꯤ꯫ "ꯀꯗꯣꯝꯗ ꯑꯃꯨꯛ ꯂꯩꯈ꯭ꯔꯕꯖꯥꯠꯅꯣ ꯀꯧꯕꯒ ꯇꯥꯗ꯭ꯔꯤꯕꯁꯤꯅ?" "ꯑꯕꯣꯛ, ꯑꯩ ꯆꯥꯛꯈꯨꯝꯗ ꯂꯩꯌꯦ꯫" ꯂꯤꯛꯂꯥ ꯂꯩꯃ ꯉꯥꯡ ꯉꯥꯡꯗꯨꯅ ꯆꯪꯂꯛꯄꯅꯤ꯫ "ꯆꯥꯛꯈꯨꯝꯁꯤꯗ ꯀꯩ? ꯍꯩꯃꯥ, ꯏꯁꯨ ꯇꯣꯝꯕꯤ, ꯅꯪꯗꯤ ꯀꯩꯗꯧꯔꯤꯕ?" "ꯑꯕꯣꯛ, ꯏꯃꯥꯅ ꯉꯥ ꯈꯔ ꯄꯤꯔꯛꯑꯦ꯫ ꯑꯗꯨꯗꯣ ꯅꯁꯨꯅ ꯉꯁꯤ ꯊꯣꯡꯉꯒꯅꯦ, ꯑꯕꯣꯛꯀ ꯏꯄꯨꯒꯁꯦ ꯄꯤꯖꯒꯦ ꯇꯧꯕꯅꯤꯗ꯫ ꯅꯁꯨ ꯆꯥꯎꯄꯣꯛꯁꯦ ꯍꯦꯛ ꯂꯥꯛꯈꯤꯕꯗꯒꯤ ꯑꯕꯣꯛꯇꯤ ꯑꯩꯅ ꯊꯣꯡꯕꯁꯨ ꯆꯥꯈꯤꯗ꯭ꯔꯦꯗꯣ, ꯀꯥꯎꯕꯤꯈ꯭ꯔꯕꯅꯤꯅ꯫" "ꯃꯁꯤꯅ ꯍꯦꯛ ꯉꯥꯡꯊꯣꯔꯛꯄꯁꯤꯃꯕ꯫" ꯉꯥꯗ ꯑꯃꯨꯛ ꯌꯦꯡꯗꯨꯅ, "ꯍꯩꯃꯥ, ꯉꯥꯁꯤꯗꯤ ꯑꯣꯟꯊꯣꯛꯅꯁꯨ ꯌꯥꯝꯃꯦꯗ꯫ ꯅꯠꯇꯦ, ꯅꯣꯏꯒꯤꯕꯨ ꯂꯩꯍꯧꯔꯤꯕ꯭ꯔꯣ, ꯍꯥ ꯏꯁꯨ ꯇꯣꯝꯕꯤ?" ꯃꯈꯨꯠꯑꯣ ꯃꯁꯥꯑꯣ, "ꯂꯩꯍꯧꯔꯤꯗ ꯃꯌꯥꯝ ꯑꯃ꯫ ꯑꯗꯣ ꯑꯕꯣꯛ, ꯏꯕꯨꯡ ꯈꯥꯒꯦꯝꯕꯁꯦ ꯍꯣꯔꯦꯜꯗꯤ ꯀꯩꯊꯦꯜ ꯑꯆꯧꯕꯗ ꯑꯃꯨꯛꯇ ꯆꯠꯃꯤꯟꯅꯔꯨꯒꯦ꯫ ꯑꯩꯈꯣꯏꯒꯤ ꯀꯩꯊꯦꯜ ꯃꯆꯥꯁꯤꯗ ꯑꯣꯏꯔꯗꯤ ꯏꯊꯟꯗ ꯆꯠꯂꯁꯨ ꯌꯥꯕ꯫" "ꯅꯪꯕꯨ ꯀꯩ ꯂꯩꯒꯦ ꯍꯥꯏꯅꯣꯅꯦ?" ꯈꯥꯒꯦꯝꯕꯅ ꯐꯠ ꯑꯣꯛꯇꯨꯅ, "ꯉꯝꯃꯣꯏ, ꯉꯝꯃꯣꯏ꯫ ꯑꯩꯅꯦ ꯁꯤꯡꯌꯥꯝ ꯑꯃ ꯈꯥꯏꯗꯧ ꯂꯩ꯫ ꯅꯪ ꯀꯅꯥꯅꯣ ꯅꯃꯥꯟꯅꯕꯤ ꯑꯃ ꯍꯧꯔ ꯆꯠꯂꯣ꯫" ꯆꯥꯛꯂꯤꯕ ꯃꯩꯗꯨ ꯀꯥꯝꯅ ꯀꯥꯝꯅ ꯂꯥꯡꯂꯦꯟꯅ, "ꯁꯤꯡꯁꯤꯁꯨ ꯆꯥꯛꯇꯦꯍꯦ꯫ ꯀꯔꯤ ꯁꯤꯡꯅꯣ ꯈꯪꯗꯦ꯫ ꯌꯥꯗꯕ ꯌꯥꯔꯣꯏꯀꯣ ꯇꯥ ꯈꯥꯒꯦꯝꯕ꯫" "ꯑꯩ ꯌꯥꯔꯣꯏ ꯍꯥꯏꯕꯅꯦ꯫" "ꯇꯥ ꯈꯥꯒꯦꯝꯕ, ꯅꯪꯒꯤꯁꯦ ꯑꯩꯉꯣꯟꯗ ꯈꯠꯅꯍꯧꯔꯤꯔꯥ?" "ꯏꯁꯨ ꯊꯣꯏ, ꯈꯔ ꯍꯦꯛ ꯆꯠꯃꯤꯟꯅꯔꯨꯔꯣ꯫ ꯍꯧꯖꯤꯛꯀꯤꯗꯤ ꯁꯤꯡ ꯌꯥꯝ ꯂꯩꯔꯤꯁꯤꯗꯤ꯫ ꯃꯇꯝꯅꯒ ꯐꯠꯇꯕꯁꯤꯗ ꯆꯠꯃꯤꯟꯅꯅꯤꯡ ꯇꯧꯔꯤ ꯑꯣꯏꯔꯤꯅꯤ꯫ ꯃꯥꯅ ꯆꯠꯇꯧꯔꯤꯕ ꯖꯒꯥꯗꯣ ꯑꯗꯨꯁꯨ ꯂꯝꯍꯥꯡꯅꯤ꯫" "ꯑꯁ, ꯑꯕꯣꯛ!" ꯈꯥꯒꯦꯝꯕ ꯃꯕꯣꯛꯅ ꯍꯥꯏꯔꯕꯗ ꯍꯤꯛꯇꯣꯛꯄ ꯉꯝꯗ꯭ꯔꯦ꯫ ꯌꯥꯅꯤꯡꯗ ꯌꯥꯅꯤꯡꯗ ꯆꯠꯄꯗ ꯇꯥꯔꯦ꯫ ꯂꯥꯡꯂꯦꯟ ꯍꯔꯥꯎꯅ ꯃꯕꯣꯛꯀꯤ ꯃꯈꯖꯥꯏ ꯑꯅꯤꯗꯨ ꯂꯥꯡꯂꯦꯟꯅ ꯁꯤꯛꯂꯗꯨꯅ, "ꯑꯗꯨꯅꯦꯕ ꯑꯕꯣꯛ ꯅꯨꯡꯁꯤꯕꯤ!" "ꯍꯩ, ꯅꯥꯏꯅꯦ ꯍꯩ, ꯊꯥꯗꯣꯛꯎꯅꯦ ꯅꯪꯕꯣ꯫ ꯍꯩꯃꯥ, ꯅꯥꯏꯅꯦ ꯍꯦ ꯑꯉꯥꯎꯕꯤꯁꯤꯗꯤ!" ꯅꯨꯡꯊꯤꯜꯒꯤ ꯃꯇꯝꯅꯤ꯫ ꯍꯥꯏꯅꯈꯤꯕꯒꯤ ꯃꯇꯨꯡ ꯏꯟꯅ ꯂꯥꯡꯂꯦꯟ ꯈꯥꯒꯦꯝꯕꯕꯨ ꯍꯧꯕ ꯂꯥꯛꯏ꯫ ꯃꯈꯣꯜ ꯑꯌꯥꯛꯄꯗꯨꯅ ꯃꯍꯧꯁꯥꯒꯨꯝ ꯁꯨꯃꯥꯡ ꯑꯗꯨꯗ ꯂꯦꯞꯇꯨꯅ, "ꯑꯕꯣꯛ! ꯑꯕꯣꯛ! ꯍꯣ ꯑꯕꯣꯛ!" "ꯍꯥꯏ, ꯅꯪꯅ ꯀꯧꯔꯤꯗꯣ ꯑꯩ ꯅꯠꯇꯦ, ꯆꯠꯂꯨ꯫ ꯃꯅꯤꯡꯗ ꯁꯤꯡ ꯈꯥꯏꯍꯧꯕꯅꯤ꯫" ꯂꯥꯡꯂꯦꯟ ꯅꯣꯛꯐꯦꯠ ꯇꯧꯔꯝꯗꯨꯅ ꯃꯅꯤꯡꯂꯣꯝꯗ ꯆꯠꯈꯤ꯫ "ꯅꯪꯒꯤ ꯁꯤꯡꯁꯦ ꯈꯥꯏꯗꯕ ꯁꯨꯡꯌꯥꯃꯛ ꯌꯥꯗꯕ꯭ꯔꯕ? ꯀꯩꯝꯇ ꯂꯣꯏꯁꯤꯟꯗꯕꯤ ꯂꯩꯔꯝꯃꯤꯁꯦ꯫" "ꯀꯔꯤ ꯑꯃꯨꯛ ꯂꯣꯏꯁꯤꯟꯗꯧꯔꯤꯒꯦ?" "ꯑꯗꯨꯗꯤ ꯂꯥꯛꯑꯣ ꯆꯠꯂꯁꯤ꯫" "ꯉꯥꯏꯈꯣ, ꯁꯤꯝꯇ ꯂꯣꯏꯁꯤꯜꯂꯝꯈꯤꯒꯦ꯫" "ꯊꯦꯡꯉꯦ ꯍꯥꯏꯕꯅꯦ꯫" ꯃꯁꯤ ꯍꯥꯏꯗꯨꯅ ꯈꯥꯒꯦꯝꯕꯒꯤ ꯃꯈꯨꯠ ꯑꯗꯨ ꯄꯥꯏꯗꯨꯅ ꯍꯦꯛ ꯆꯤꯡꯏ꯫ ꯈꯣꯡꯐꯝ ꯆꯥꯍꯧꯗ꯭ꯔꯗꯨꯅ ꯑꯅꯤꯗꯨ ꯂꯣꯟꯅꯗꯨꯅ ꯇꯨꯁꯤꯜꯂꯤ꯫ ꯉꯍꯥꯟ ꯃꯈꯩ ꯌꯦꯡꯁꯤꯜꯂꯨꯗꯕꯒꯤꯔ ꯀꯔꯤꯅꯣ, ꯉꯁꯤꯗꯤ ꯀꯦꯊꯣꯛꯇꯅ ꯀꯦꯔꯛꯄ ꯅꯨꯄꯤ ꯃꯥꯒꯤ ꯆꯝꯅ ꯀꯦꯔꯛꯄ ꯇꯉꯥꯡꯂꯕꯤ ꯆꯤꯟꯕꯥꯟ, ꯀꯣꯏꯔꯥꯎꯅꯕꯤ ꯃꯤꯠꯁꯅꯥ, ꯇꯨꯝꯇꯛ ꯇꯧꯕꯤ ꯅꯥꯇꯣꯟ, ꯉꯥꯡꯇꯛ ꯇꯧꯕꯤ ꯈꯖꯥꯏ, ꯀꯌꯥꯗ ꯏꯪꯂꯦꯝꯅ ꯐꯖꯔꯤꯕ꯫ ꯅꯨꯄꯥ ꯃꯥꯗꯤ ꯉꯍꯥꯟ ꯃꯈꯩ ꯆꯣꯡꯂꯨꯗꯕ ꯃꯤꯍꯨꯜ ꯑꯃ ꯆꯣꯡꯂꯔꯦ ꯉꯁꯤꯗꯤ꯫ ꯐꯨꯛ ꯍꯧꯒꯠꯇꯨꯅ ꯆꯨꯝꯗ꯭ꯔꯤꯡ ꯂꯦꯞꯄꯤ ꯈꯥꯒꯦꯝꯕ꯫ ꯁꯣꯛꯄ꯭ꯔꯣ? ꯂꯥꯡꯂꯦꯟ ꯅꯤꯡꯊꯤꯖꯅ ꯐꯝꯂꯒ ꯃꯐꯤ ꯃꯔꯣꯜ ꯑꯗꯨ ꯁꯦꯝꯖꯤꯜꯂꯤ꯫ ꯄꯛꯂꯤꯕ ꯐꯠꯇꯕꯁꯤꯡ ꯑꯗꯨꯕꯨ ꯀꯟꯊꯣꯛ ꯀꯟꯊꯣꯛꯅ ꯏꯪꯅ ꯇꯞꯅ ꯈꯨꯝꯂꯛꯏ꯫ "ꯁꯣꯛꯇꯦ꯫ ꯑꯗꯨꯗꯤ ꯑꯩ ꯁꯨꯃꯥꯡꯗ ꯂꯩꯔꯝꯂꯒꯦ꯫ ꯇꯥ ꯈꯥꯒꯦꯝꯕꯁꯨ ꯂꯣꯏꯁꯤꯜꯂꯒ ꯊꯣꯛꯄꯤꯔꯛꯑꯣ꯫" ꯃꯁꯤ ꯍꯥꯏꯔꯝꯂꯒ ꯈꯣꯡꯊꯥꯡ ꯇꯞꯅ ꯊꯥꯡꯗꯨꯅ ꯆꯠꯈꯤ, ꯍꯟꯅ ꯌꯦꯡꯂꯝꯕ ꯇꯧꯗ꯫ ꯑꯁꯨꯝꯅ ꯏꯪꯅ ꯇꯞꯅ ꯉꯥꯡꯕ ꯑꯁꯨꯛ ꯀꯨꯏꯅ ꯂꯩꯔꯛꯄꯁꯤ ꯑꯃꯨꯛꯇ ꯇꯥꯈꯤꯗ꯭ꯔꯤꯕꯅꯤ ꯈꯥꯒꯦꯝꯕ ꯃꯥꯗꯤ꯫ ꯃꯔꯥꯏꯕꯛꯇ ꯊꯥꯖꯤꯟꯖꯗꯨꯅ, "ꯑꯣꯟꯊꯣꯛꯄꯒꯤ ꯂꯥꯏꯕꯛꯅꯤꯍꯦ꯫ ꯏꯀꯥꯏꯔꯝꯃꯅꯤ ꯑꯉꯥꯡꯁꯦ꯫" ꯑꯁꯨꯝꯅ ꯑꯅꯤꯗꯨ ꯂꯥꯛꯃꯤꯟꯅꯔꯕꯗ ꯀꯩꯊꯦꯜ ꯑꯗꯨ ꯌꯧꯔꯦ꯫ ꯁꯣꯝꯅ ꯂꯩꯃ ꯁꯤꯂꯣꯏ ꯉꯝꯕꯤꯒꯤ ꯃꯅꯥꯏꯁꯤꯡꯅ ꯈꯥꯒꯦꯝꯕ ꯂꯩꯔꯦ ꯍꯥꯏꯅ ꯈꯨꯗꯛꯇ ꯄꯥꯎ ꯌꯧꯈ꯭ꯔꯦ꯫ ꯂꯤꯟꯊꯣꯏ ꯄꯔꯞ ꯄꯔꯞ ꯆꯦꯜꯂꯛꯇꯨꯅ ꯄꯥꯎꯗꯝꯂꯤ꯫ "ꯑꯆꯥꯟꯕꯤ, ꯀꯔꯤ ꯂꯩꯕꯒꯦ ꯑꯗꯨꯛ ꯐꯤꯡꯅ ꯂꯥꯛꯄꯕꯣ?" ꯂꯤꯟꯊꯣꯏ ꯃꯀꯣꯛ ꯅꯣꯟꯅ ꯊꯧꯒꯜꯂꯣꯟ ꯎꯠꯇꯨꯅ, "ꯍꯧꯖꯤꯛꯇꯤ ꯃꯖꯥ ꯏꯕꯦꯝꯃꯒꯤ ꯅꯤꯡꯕ ꯊꯨꯡꯂꯅꯤꯗꯣ꯫ ꯑꯆꯥꯟꯕꯤ, ꯀꯔꯤ ꯀꯔꯝꯕ ꯋꯥꯐꯝꯅꯣ? ꯀꯣꯏꯗꯨꯅ ꯂꯩꯔꯒꯅꯨꯅꯦ꯫ ꯄꯥꯎꯗꯝꯂꯣꯗꯣ ꯈꯪꯅꯤꯡꯕꯅ ꯂꯥꯡꯇꯛꯅꯔꯦ꯫" "ꯃꯖꯥ ꯏꯕꯦꯝꯃ, ꯀꯨꯏꯅꯗꯒꯤ ꯃꯖꯥ ꯏꯕꯦꯝꯃꯅ ꯊꯤꯖꯔꯛꯄ ꯅꯥꯊꯪꯂꯦꯟ ꯃꯥꯟꯖ ꯄꯥꯝꯃꯨꯕ ꯏꯕꯨꯡ ꯈꯥꯒꯦꯝꯕꯗꯣ ꯁꯥꯐꯣꯡꯂꯦꯗꯣ꯫" "ꯑꯁꯦꯡꯕꯔꯥ ꯑꯆꯥꯟꯕꯤ? ꯃꯥ ꯍꯧꯖꯤꯛ ꯀꯗꯥꯏꯗ ꯂꯩꯕꯒꯦ?" "ꯃꯖꯥ ꯏꯕꯦꯝꯃ, ꯅꯅꯥꯏꯁꯤꯡꯅ ꯇꯝꯕꯗ ꯍꯧꯖꯤꯛꯀꯤ ꯑꯣꯏꯅꯗꯤ ꯁꯅꯥ ꯀꯩꯊꯦꯜꯗ ꯂꯩ ꯍꯥꯏꯅ ꯄꯥꯎꯗꯝꯃꯤꯗꯣ꯫" "ꯑꯗꯨꯗꯤ ꯑꯩ ꯍꯧꯖꯤꯛꯃꯛ ꯈꯣꯡꯗꯩ ꯍꯨꯜꯂꯒꯦ꯫ ꯈꯔ ꯈꯖꯤꯛ ꯊꯨꯖꯤꯟꯕꯤꯌꯨꯗꯣ꯫" ꯑꯁꯨꯝꯅ ꯃꯄꯨ ꯃꯅꯥꯏ ꯑꯅꯤꯗꯣ ꯃꯅꯥꯏ ꯃꯁꯟ ꯌꯥꯎꯅ ꯀꯣꯅꯨꯡꯒꯤ ꯁꯅꯥꯊꯣꯡ ꯂꯥꯟꯈ꯭ꯔꯦ꯫ ꯁꯣꯝꯗꯁꯨ ꯃꯅꯥꯏꯅ, "ꯏꯃꯥ ꯂꯩꯃ, ꯃꯖꯥ ꯏꯕꯦꯝꯃ, ꯏꯕꯦꯝꯃ ꯂꯩꯁꯦꯝꯕꯤ ꯀꯣꯅꯨꯡꯒꯤ ꯁꯅꯥꯊꯣꯡ ꯂꯥꯟꯈ꯭ꯔꯦ꯫" "ꯃꯥꯕꯨ ꯀꯨꯞꯁꯦꯟ ꯁꯦꯟꯅꯗꯨꯅ ꯆꯠꯂꯨ꯫ ꯇꯥꯟꯖꯥ ꯑꯁꯤꯕꯨ ꯃꯥꯡꯍꯟꯕ ꯌꯥꯗꯦ꯫" "ꯐꯒꯅꯤ, ꯏꯃꯥ ꯂꯩꯃ꯫" ꯁꯣꯝꯗꯅ ꯈꯥꯒꯦꯝꯕ ꯑꯃꯗꯤ ꯂꯥꯡꯂꯦꯟ ꯄꯣꯠ ꯂꯩꯕ ꯂꯣꯏꯔꯗꯨꯅ ꯂꯝꯍꯥꯡ ꯑꯣꯏꯔꯤꯕ ꯂꯝꯕꯤ ꯑꯗꯨꯗ ꯈꯣꯡꯅ ꯂꯥꯛꯂꯤ꯫ ꯂꯩꯔꯛꯂꯤꯕ ꯄꯣꯠꯁꯤꯡ ꯑꯗꯨꯅ ꯈꯥꯒꯦꯝꯕꯅ ꯄꯥꯏꯕꯤꯔꯤ꯫ ꯑꯗꯨꯒ ꯃꯍꯧꯁꯥꯒꯨꯝ ꯂꯥꯡꯂꯦꯟ ꯃꯥꯗꯤ ꯆꯣꯡ ꯆꯣꯡꯗꯨꯅ ꯃꯥꯡ ꯊꯥꯅ ꯆꯠꯂꯤ꯫ ꯈꯥꯒꯦꯝꯕ ꯅꯣꯛꯃꯤ ꯅꯣꯛꯃꯤ ꯇꯧꯗꯨꯅ ꯏꯟꯅꯖꯔꯤ꯫ ꯈꯥꯒꯦꯝꯕ ꯃꯥꯁꯨ ꯂꯥꯡꯂꯦꯟ ꯃꯥꯒꯤ ꯏꯉꯥꯎ ꯉꯥꯎꯖꯕ, ꯏꯆꯝ ꯆꯝꯕ ꯃꯇꯧ ꯑꯗꯨꯗ ꯅꯨꯡꯁꯤꯒꯅꯨ ꯍꯥꯏꯕ ꯌꯥꯈꯤꯗ꯭ꯔꯦ꯫ ꯊꯃꯣꯏꯅꯨꯡꯗ ꯅꯨꯄꯤ ꯃꯥꯒꯤ ꯃꯃꯤ ꯇꯥꯈꯤꯕꯅꯤ꯫ "ꯇꯥ ꯈꯥꯒꯦꯝꯕ!" "ꯀꯩꯅꯣ? ꯀꯧꯗ꯭ꯔꯁꯨ ꯍꯥꯏꯌꯣ꯫" ꯂꯥꯡꯂꯦꯟ ꯃꯥꯏ ꯐꯠ ꯑꯣꯟꯊꯣꯛꯇꯨꯅ ꯈꯨꯗꯣꯝꯕꯤ ꯑꯗꯨꯅ ꯈꯥꯒꯦꯝꯕ ꯃꯥꯒꯤ ꯃꯔꯥꯏꯕꯛꯇ ꯂꯥꯝꯗꯨꯅ ꯏꯜꯂꯒ, "ꯂꯩꯁꯤ ꯂꯩꯊꯣꯟꯅ ꯈꯨꯝꯕ ꯀꯥꯏꯁꯦ ꯀꯩꯝꯇ ꯍꯩꯇꯕ꯭ꯔꯕ ꯅꯪ?" "ꯇꯥꯅꯤꯡꯗꯦ, ꯆꯠꯂꯤꯗꯣ ꯑꯗꯨꯝ ꯆꯠꯂꯣ꯫" ꯂꯥꯡꯂꯦꯟ ꯃꯆꯤꯟ ꯄꯩꯗꯨꯅ "ꯍꯨꯝ" ꯍꯥꯏꯗꯨꯅ ꯃꯃꯥꯏ ꯑꯗꯨ ꯂꯩꯊꯣꯛꯇꯨꯅ ꯆꯠꯄ ꯍꯧꯏ꯫ ꯈꯥꯒꯦꯝꯕ ꯃꯥꯗꯤ ꯅꯨꯄꯤ ꯃꯥꯒꯤ ꯃꯇꯧ ꯑꯗꯨ ꯎꯔꯒ ꯂꯣꯟꯅꯒ ꯅꯣꯛꯆꯔꯤ ꯄꯣꯠꯅꯤ꯫ "ꯋꯥ ꯑꯃ ꯍꯪꯒꯦ ꯇꯧꯅꯦ꯫" "ꯑꯗꯣ ꯀꯩꯅꯣ, ꯍꯪꯉꯣꯗꯅ, ꯈꯨꯝꯃꯒꯦ꯫" "ꯍꯪꯉꯣꯏ, ꯍꯪꯉꯣꯏ, ꯁꯨꯛꯍꯪ ꯍꯦꯛ ꯍꯪꯉꯣꯏ꯫" ꯈꯪꯍꯧꯗꯦ, ꯁꯒꯣꯜ ꯒꯥꯔꯤ ꯑꯃ ꯃꯥꯡꯗ ꯈꯥꯝꯈꯤꯕ꯫ ꯂꯥꯡꯂꯦꯟ ꯆꯠꯂꯝꯕ ꯑꯗꯨ ꯆꯞ ꯂꯦꯞꯄꯤ, ꯑꯗꯨꯒ ꯅꯨꯄꯥ ꯃꯥꯒꯤ ꯃꯔꯨꯝꯗ ꯆꯪꯁꯤꯟꯈꯤ꯫ ꯅꯨꯄꯥ ꯃꯥꯁꯨ ꯅꯨꯄꯤ ꯃꯥꯒꯤ ꯃꯈꯨꯠ ꯑꯗꯨ ꯆꯦꯖꯦꯠ ꯄꯥꯏꯁꯤꯜꯂꯛꯏ꯫ ꯁꯒꯣꯜ ꯒꯥꯔꯤ ꯑꯗꯨꯗꯒꯤ ꯂꯩꯁꯦꯝꯕꯤ ꯑꯃꯗꯤ ꯂꯤꯟꯊꯣꯏ ꯀꯨꯝꯊꯔꯛꯏ꯫ ꯂꯩꯁꯦꯝꯕꯤ ꯈꯥꯒꯦꯝꯕꯒꯤ ꯃꯅꯥꯛ ꯅꯛꯅ ꯆꯪꯁꯤꯜꯂꯛꯇꯨꯅ ꯂꯥꯡꯂꯦꯟꯗ ꯉꯥꯏꯍꯥꯛ ꯌꯦꯡꯂꯝꯂꯒ ꯈꯥꯒꯦꯝꯕꯗ ꯑꯣꯟꯁꯤꯟꯗꯨꯅ, "ꯍꯜꯂꯁꯤ ꯀꯣꯅꯨꯡꯗ꯫" ꯈꯥꯒꯦꯝꯕ ꯈꯨꯝꯗꯦ꯫ ꯂꯥꯡꯂꯦꯟꯒꯤ ꯈꯨꯗꯥꯡ ꯑꯗꯨ ꯄꯥꯏꯗꯨꯅ ꯂꯩꯊꯣꯛꯇꯨꯅ ꯆꯠꯀꯦ ꯇꯧꯏ꯫ ꯂꯩꯁꯦꯝꯕꯤ ꯃꯥꯡꯗ ꯊꯠꯆꯤꯜꯂꯛꯇꯨꯅ, "ꯀꯥꯔꯣ ꯁꯒꯣꯜ ꯒꯥꯔꯤꯗ, ꯍꯧꯖꯤꯛꯃꯛ ꯆꯠꯈ꯭ꯔꯁꯤ꯫" ꯈꯥꯒꯦꯝꯕ ꯑꯃꯨꯛꯀꯁꯨ ꯂꯩꯊꯣꯛꯇꯨꯅ ꯆꯠꯀꯦ ꯇꯧꯏ꯫ "ꯂꯩꯄꯥꯛ ꯑꯃꯒꯤ ꯃꯖꯥꯏꯕꯦꯝꯃꯅꯤ ꯑꯩꯍꯥꯛ꯫ ꯑꯩꯒꯤ ꯋꯥꯕꯨ ꯊꯧꯑꯣꯏꯗꯕꯗꯤ ꯆꯩꯔꯥꯛ ꯐꯪꯒꯅꯤ, ꯀꯤꯗꯕ꯭ꯔꯥ?" ꯍꯟꯗꯛꯇꯤ ꯈꯥꯒꯦꯝꯕ ꯈꯪꯁꯥꯎ ꯁꯥꯎꯔꯛꯇꯨꯅ ꯂꯩꯁꯦꯝꯕꯤꯒꯤ ꯃꯁꯥ ꯁꯒꯜ ꯑꯗꯨ ꯄꯥꯏꯗꯨꯅ ꯁꯒꯣꯜ ꯒꯥꯔꯤ ꯑꯗꯨꯗ ꯅꯝꯁꯤꯜꯂꯤ꯫ ꯃꯇꯧꯗꯨ ꯎꯕꯗ ꯂꯩꯁꯦꯝꯕꯤꯒꯤ ꯃꯅꯥꯏꯁꯤꯡ ꯑꯗꯨ ꯆꯦꯟꯁꯤꯜꯂꯛꯀꯦ ꯇꯧꯕꯗ ꯃꯈꯨꯠꯅ ꯆꯪꯂꯛꯀꯅꯨ ꯍꯥꯏꯕꯒꯨꯝ ꯏꯪꯒꯤꯠ ꯇꯧꯈꯤ꯫ ꯂꯥꯡꯂꯦꯟ ꯃꯥꯗꯤ ꯂꯝꯕꯤꯒꯤ ꯆꯤꯗꯥꯏ ꯑꯗꯨꯗ ꯇꯧꯔꯤꯕ ꯃꯇꯧ ꯑꯗꯨ ꯒ꯭ꯌꯥꯟ ꯇꯥꯗꯅ ꯀꯔꯤꯅꯣ ꯇꯧꯔꯤꯕꯁꯦ ꯍꯥꯏꯕꯒꯨꯝ ꯌꯦꯡꯗꯨꯅ ꯂꯩꯔꯤ꯫ "ꯑꯩꯁꯦ ꯅꯪꯒꯤ ꯅꯃꯤꯠꯇꯨꯗ ꯀꯔꯤ ꯑꯣꯏꯅ ꯎꯏ? ꯊꯥꯡꯅꯤꯡꯕ ꯃꯐꯝꯗ ꯊꯥꯡꯕ ꯂꯥꯏ ꯐꯗꯤꯕꯤ ꯑꯣꯏꯅ ꯎꯕ꯭ꯔꯥ?" "ꯅꯨꯃꯤꯠꯇꯨꯗ ꯉꯥꯡꯈꯤꯕ ꯅꯪꯕꯨ ꯑꯩꯈꯣꯏꯅ ꯑꯗꯨꯝ ꯁꯥꯎꯅꯕ ꯁꯤꯟꯕ ꯇꯥꯈ꯭ꯔꯦ꯫ ꯇꯥꯏꯅꯐꯝ ꯈꯪꯗꯕꯅ ꯅꯐꯝꯗ꯫" ꯈꯥꯒꯦꯝꯕ ꯃꯈꯨꯠ ꯊꯥꯡꯒꯠꯇꯨꯅ ꯌꯥꯔꯦ ꯂꯦꯞꯄꯣ ꯍꯥꯏꯕꯒꯨꯝ ꯍꯥꯏꯔꯛꯂꯤꯕ ꯋꯥ ꯑꯗꯨ ꯂꯣꯏꯍꯟꯈꯤꯗ꯭ꯔꯦ꯫ "ꯀꯣꯅꯨꯡꯗ ꯍꯜꯂꯣ꯫" ꯋꯥꯍꯩꯁꯤꯃ ꯈꯛꯇꯅꯤ ꯍꯥꯏꯔꯝꯕ꯫ ꯃꯃꯥꯏ ꯂꯩꯊꯣꯛꯇꯨꯅ ꯂꯥꯡꯂꯦꯟꯕꯨ ꯈꯨꯗꯥꯡ ꯄꯥꯏꯗꯨꯅ ꯆꯤꯡꯗꯨꯅ ꯆꯠꯄ ꯍꯧꯏ꯫ ꯂꯩꯁꯦꯝꯕꯤ ꯑꯄꯥꯝ ꯈꯝꯕꯤ ꯃꯩꯍꯧꯔꯦ꯫ ꯅꯨꯡꯁꯤ ꯃꯩꯅ ꯆꯥꯛꯂꯦ꯫ ꯑꯐ ꯐꯠꯇ ꯀꯔꯤꯅꯣ ꯈꯪꯈꯤꯗ꯭ꯔꯦ꯫ ꯈꯝꯕꯟꯕꯅ ꯇꯧꯐꯝ ꯈꯪꯈꯤꯗ꯭ꯔꯦ꯫ ꯃꯄꯤ ꯏꯔꯥ ꯆꯦꯟ, ꯑꯁꯥꯎ ꯄꯔꯩ ꯆꯟ ꯉꯪꯗꯨꯅ ꯍꯥꯏꯔꯛꯄꯅꯤ꯫ "ꯅꯪ ꯀꯅꯥꯒꯤꯁꯨ ꯑꯣꯏꯕ ꯌꯥꯔꯣꯏ꯫ ꯅꯪꯗꯤ ꯑꯩ ꯈꯛꯇꯒꯤ ꯑꯣꯏꯒꯅꯤ꯫" ꯈꯥꯒꯦꯝꯕ ꯃꯤꯠꯆꯤꯅ ꯍꯥꯏꯐꯦꯠ ꯃꯄꯣꯛꯁꯤꯒꯤ ꯑꯣꯏꯔꯣꯏ ꯍꯥꯏꯕꯒꯨꯝ ꯌꯦꯡꯂꯝꯂꯒ ꯊꯋꯥ ꯁꯥꯗꯅ ꯅꯨꯄꯤ ꯃꯥꯕꯨ ꯆꯤꯡꯗꯨꯅ ꯆꯠꯈꯤ꯫ ꯃꯇꯧꯗꯨ ꯎꯕꯗ ꯂꯩꯁꯦꯝꯕꯤ ꯌꯦꯞꯂꯛꯄ ꯍꯩꯖ꯭ꯔꯥꯡ ꯃꯆꯥꯗꯨ ꯐꯤꯔꯩꯗꯒꯤ ꯁꯠꯇꯣꯛꯇꯨꯅ ꯂꯥꯡꯂꯦꯟ ꯇꯝꯅ ꯆꯦꯟꯁꯤꯟꯒꯦ ꯇꯧꯕꯒ ꯂꯤꯟꯊꯣꯏꯅ ꯃꯥꯡꯗ ꯂꯦꯞꯇꯨꯅ, "ꯀꯔꯤ ꯃꯇꯧꯅꯣ ꯃꯥꯡꯗ ꯎꯠꯄꯤꯔꯤꯕꯁꯤꯕꯣ? ꯒ꯭ꯌꯥꯟ ꯇꯥꯔꯣ, ꯀꯩꯗꯧꯕꯒꯦ ꯃꯖꯥ ꯏꯕꯦꯝꯃ?" "ꯑꯩꯒꯤ ꯂꯝꯕꯤ ꯊꯠꯀꯅꯨ ꯑꯆꯥꯟꯕꯤ꯫ ꯑꯩꯒꯤ ꯑꯣꯏꯕ ꯐꯪꯗ꯭ꯔꯕꯗꯤ ꯀꯅꯥꯒꯤꯁꯨ ꯑꯣꯏꯕ ꯌꯥꯔꯣꯏ꯫" ꯇꯟꯖꯥꯁꯤꯗꯅꯤ ꯇꯣꯉꯥꯟꯕ ꯈꯣꯟꯖꯦꯜ ꯑꯃ ꯇꯥꯔꯛꯄ꯫ ꯃꯃꯥꯏ ꯈꯨꯝꯕ ꯁꯒꯣꯜ ꯇꯣꯡꯕ ꯃꯈꯣꯏ 13ꯃꯨꯛ ꯂꯩꯔꯝꯃꯤ꯫ ꯃꯔꯛꯁꯤꯗ ꯈꯣꯏꯔꯥꯛꯄ ꯃꯥꯁꯨ ꯃꯃꯥꯏ ꯃꯃꯤꯠ ꯈꯨꯝꯗꯨꯅ ꯌꯥꯎꯔꯤ꯫ ꯈꯣꯏꯔꯥꯛꯄꯅ, "ꯄꯨꯂꯞ ꯀꯣꯏꯁꯤꯜꯂꯨ!" ꯂꯥꯡꯂꯦꯟ ꯃꯥꯗꯤ ꯑꯣꯏꯔꯛꯂꯤꯕ ꯃꯇꯧ ꯑꯗꯨꯗ ꯑꯀꯤꯕꯅ ꯃꯁꯥ ꯄꯨꯝꯕ ꯅꯤꯛꯈ꯭ꯔꯦ꯫ "ꯇꯥ ꯈꯥꯒꯦꯝꯕ, ꯀꯔꯤꯅꯣ ꯇꯧꯔꯤꯕ ꯃꯇꯧꯁꯤꯕꯣ? ꯑꯩ ꯌꯥꯝ ꯄꯥꯈꯠꯂꯦ, ꯇꯥ ꯈꯥꯒꯦꯝꯕ꯫" "ꯀꯤꯒꯅꯨ, ꯀꯩꯁꯨ ꯇꯧꯔꯣꯏ꯫ ꯑꯩ ꯂꯩꯔꯤꯁꯤꯗꯤ꯫" ꯈꯣꯏꯔꯥꯛꯄ ꯃꯃꯥꯏꯗ ꯈꯨꯝꯂꯤꯕ ꯑꯗꯨ ꯂꯧꯊꯣꯛꯇꯨꯅ ꯃꯈꯣꯏ ꯃꯔꯤꯒꯤ ꯃꯥꯡꯗ ꯀꯔꯦꯝꯅꯅ ꯅꯣꯛꯇꯨꯅ ꯁꯒꯣꯜ ꯃꯊꯛ ꯑꯗꯨꯗ ꯂꯩꯔꯤ꯫ ꯂꯩꯁꯦꯝꯕꯤꯅ, "ꯏꯗꯨ ꯅꯤꯡꯊꯧ, ꯀꯔꯤ ꯃꯇꯧꯅꯣ ꯉꯁꯤ ꯅꯪꯅ ꯏꯐꯝꯗ ꯎꯠꯂꯤꯕ?" "ꯉꯥꯛꯄꯤꯒꯅꯤꯗꯣ ꯏꯆꯦꯝꯍꯟ꯫ ꯏꯃꯥꯒꯤ ꯌꯥꯊꯪ ꯇꯨꯡꯏꯟꯅ ꯏꯆꯦꯝꯍꯟꯕꯨ ꯁꯦꯟꯅꯖꯔꯛꯄ ꯀꯨꯝꯖꯥ ꯃꯁꯤꯡ ꯌꯥꯝꯂꯦꯗꯣ꯫ ꯉꯁꯤꯗꯤ ꯃꯄꯨ ꯃꯥꯅ ꯆꯥꯟꯕꯤꯔꯦ꯫ ꯏꯃꯥ ꯂꯩꯃꯒꯤ ꯃꯌꯥꯊꯪ ꯏꯆꯦꯍꯟꯕꯨ ꯄꯤꯈꯝꯅꯧ ꯇꯥꯛꯄꯤꯔꯛꯏꯗꯣ꯫ ꯃꯔꯝ ꯑꯗꯨ ꯂꯩꯕꯅ ꯏꯆꯦꯝꯍꯟꯕꯨ ꯉꯁꯤ ꯀꯣꯔꯧꯅꯣꯡꯗ ꯄꯤꯈꯝꯅꯕ ꯇꯥꯔꯦꯗꯣ꯫ ꯏꯃꯥ ꯂꯩꯃꯒꯤ ꯃꯌꯥꯊꯪ ꯃꯥꯂꯦꯝ ꯂꯩꯗ ꯇꯥꯍꯟꯖꯅꯤꯡꯗꯦ꯫" ꯋꯥꯍꯩꯁꯤꯃ ꯍꯥꯏꯗꯨꯅ ꯈꯥꯛꯅ ꯈꯥꯛꯅ ꯅꯣꯛꯇꯨꯅ ꯁꯒꯣꯜ ꯊꯛꯇꯒꯤ ꯀꯨꯝꯊꯔꯛꯏ꯫ ꯑꯃꯨꯛꯁꯨ ꯂꯤꯟꯊꯣꯏꯗ ꯌꯦꯡꯗꯨꯅ ꯃꯈꯨꯠ ꯇꯤꯡꯊꯣꯛꯇꯨꯅ, "ꯅꯪꯗꯤ ꯊꯣꯔꯛꯂꯣꯗꯅ, ꯂꯥꯛꯂꯣ ꯑꯩꯒꯤ ꯏꯅꯥꯛꯇ꯫" ꯂꯤꯟꯊꯣꯏ ꯅꯣꯛꯐꯦꯠ ꯇꯧꯗꯨꯅ ꯈꯣꯏꯔꯥꯛꯄꯒꯤ ꯃꯅꯥꯛ ꯆꯪꯗꯨꯅ ꯀꯣꯟꯁꯤꯜꯂꯤ꯫ ꯂꯩꯁꯦꯝꯕꯤ ꯎꯔꯤꯕꯗꯨ ꯀꯔꯤꯅꯣ ꯍꯥꯏꯕ ꯈꯪꯈꯤꯗ꯭ꯔꯦ, ꯌꯥꯝꯅ ꯉꯛꯅ, "ꯑꯆꯥꯟꯕꯤ, ꯅꯪꯃꯛꯅ?" "ꯏꯇꯥ ꯂꯩꯁꯦꯝꯕꯤ, ꯈꯣꯏꯈꯥ ꯂꯤꯡꯈꯥ ꯊꯥ ꯐꯗꯦ꯫ ꯋꯥꯗꯨꯅꯇ ꯂꯥꯛꯂꯕ ꯑꯩꯍꯥꯛꯁꯨ ꯄꯨꯡꯖꯥ ꯈꯔꯇ ꯑꯣꯏꯔꯕꯁꯨ ꯅꯨꯡꯉꯥꯏꯅ ꯍꯤꯡꯖꯒꯦ ꯀꯩꯗꯧꯒꯦ?" ꯋꯥꯍꯩꯁꯤꯃ ꯍꯥꯏꯔꯒ ꯌꯥꯝ ꯀꯔꯦꯝꯅꯅ ꯅꯣꯛꯂꯤ꯫ ꯂꯤꯟꯊꯣꯏ ꯑꯃꯨꯛꯁꯨ ꯃꯈꯥ ꯇꯥꯔꯛꯏ꯫ "ꯍꯧꯖꯤꯛꯇꯤ ꯑꯩꯅ ꯂꯩꯕꯥꯛ ꯑꯁꯤꯒꯤ ꯂꯩꯃ ꯐꯝꯊꯣꯜ ꯀꯥꯔꯅꯤ꯫" ꯂꯩꯁꯦꯝꯕꯤ ꯍꯧꯖꯤꯛꯇꯗ ꯒ꯭ꯌꯥꯟ ꯇꯥꯔꯛꯂꯦ꯫ ꯈꯥꯒꯦꯝꯕ ꯊꯤꯕꯗ ꯑꯀꯨꯞꯄ ꯃꯔꯣꯜ ꯄꯨꯝꯅꯃꯛ ꯈꯪꯈꯤꯕ ꯃꯈꯣꯏꯒ ꯃꯔꯤ ꯂꯩꯅꯕꯩꯅꯤ ꯍꯥꯏꯕ, ꯃꯈꯣꯏ ꯃꯥꯟꯅꯗꯨꯅ ꯃꯥꯕꯨ ꯂꯤꯟꯊꯣꯏꯅ ꯂꯥꯡ ꯊꯥꯛꯂꯝꯕꯅꯤ ꯍꯥꯏꯕ꯫ ꯈꯣꯏꯔꯥꯛꯄꯅ, "ꯂꯤꯟꯊꯣꯏ꯫" "ꯇꯥꯛꯄꯤꯌꯨꯗꯣ ꯏꯅꯤꯡꯊꯧ꯫" "ꯍꯧꯖꯤꯛꯇꯤ ꯅꯪꯒꯤ ꯅꯊꯧꯗꯥꯡ ꯂꯣꯏꯔꯦ꯫" ꯃꯁꯤ ꯍꯥꯏꯔꯝꯂꯒ ꯂꯤꯟꯊꯣꯏꯒꯤ ꯃꯕꯨꯛꯇ ꯊꯥꯡꯅ ꯊꯨꯝꯅ ꯊꯤꯟꯈꯤ꯫ ꯈꯨꯗꯛ ꯑꯗꯨꯗ ꯂꯤꯟꯊꯣꯏ ꯊꯋꯥꯏ ꯃꯥꯡꯂꯦ꯫ ꯂꯦꯝꯍꯧꯔꯤꯕ ꯑꯇꯩꯗꯨꯁꯨ ꯂꯣꯏꯁꯤꯜꯂꯣ ꯍꯥꯏꯅ ꯏꯪꯒꯤꯠ ꯇꯧꯈꯤ꯫ ꯁꯣꯝꯗꯅ ꯂꯥꯡꯂꯦꯟꯒꯤ ꯃꯃꯥꯕꯤꯅ ꯄꯥꯝꯕꯣꯝ ꯌꯥꯝ ꯆꯣꯡꯉꯤ ꯍꯥꯏꯗꯨꯅ ꯂꯤꯛꯂꯥ ꯂꯩꯃ ꯍꯣꯏꯗ ꯂꯥꯛꯂꯤ꯫ ꯂꯤꯛꯂꯥ ꯂꯩꯃꯁꯨ ꯍꯤꯡꯒꯣꯜꯗ ꯀꯔꯅꯤ ꯑꯃ ꯄꯥꯏꯗꯨꯅ ꯊꯥꯔꯤꯕ ꯇꯤꯜꯍꯧ ꯑꯗꯨ ꯃꯈꯣꯡ ꯁꯣꯡꯂꯝꯂꯤ꯫ ꯕꯤꯅꯥ ꯄꯔꯞ ꯄꯔꯞ ꯆꯪꯁꯤꯜꯂꯛꯇꯨꯅ ꯌꯥꯝ ꯄꯥꯈꯠꯅ, "ꯏꯃꯥ, ꯑꯉꯥꯡꯁꯤꯡꯗꯨꯕꯨ ꯍꯧꯖꯤꯛ ꯐꯥꯎꯕ ꯍꯜꯂꯛꯇꯦ꯫ ꯀꯩꯗꯧꯕꯒ ꯌꯥꯎꯕꯖꯥꯠꯅꯣ? ꯄꯥꯝꯕꯣꯝꯁꯤꯁꯨ ꯉꯁꯥꯏꯗꯒꯤ ꯆꯣꯡꯕ ꯂꯦꯞꯇꯦ꯫" "ꯍꯣꯏꯅꯦ ꯕꯤꯅꯥ, ꯑꯩꯁꯨ ꯉꯁꯥꯏꯗꯒꯤ ꯄꯥꯝꯕꯣꯝꯁꯦ ꯐꯥꯖꯤꯟꯕ ꯂꯥꯛꯅꯔꯤꯕꯅꯤ꯫ ꯑꯁ꯭ꯋꯥꯏ ꯐꯥꯎꯕ ꯊꯣꯛꯂꯒ ꯌꯦꯡꯂꯨꯕꯅ ꯆꯨꯝꯒꯅꯤ꯫" "ꯑꯗꯨꯅꯦꯃꯤ ꯏꯃꯥ, ꯃꯣꯏꯕꯨ ꯀꯩꯊꯦꯜ ꯅꯠꯇꯕ ꯑꯇꯩ ꯀꯗꯥꯏ ꯀꯗꯥꯏ ꯆꯠꯀꯅꯤ ꯍꯥꯏꯔꯝꯒꯦ? ꯄꯥꯝꯕꯣꯝꯅꯒ ꯄꯥꯝꯕꯣꯝ ꯆꯣꯡꯕꯅꯦ, ꯑꯩꯗꯤ ꯂꯩꯇꯥꯐꯝ ꯈꯪꯗ꯭ꯔꯦ ꯇꯧꯔꯤꯕꯁꯦ꯫" "ꯑꯇꯩ ꯊꯣꯏꯗꯣꯛꯄ ꯆꯠꯀꯅꯤꯗꯤ ꯍꯥꯏꯔꯝꯗꯦ꯫ ꯆꯠꯀꯅꯤꯁꯨ ꯊꯥꯖꯗꯦ ꯕꯤꯅꯥ꯫ ꯑꯁ꯭ꯋꯥꯏ ꯐꯥꯎꯕ ꯆꯠꯂꯒ ꯑꯃꯨꯛꯇ ꯌꯦꯡꯂꯨꯁꯤ꯫" ꯁꯣꯝꯗꯅ ꯈꯥꯒꯦꯝꯕ ꯈꯣꯏꯔꯥꯛꯄꯒꯤ ꯂꯥꯟꯃꯤꯁꯤꯡ ꯑꯗꯨꯕꯨ ꯈꯨꯠ ꯊꯣꯛꯅꯔꯤ꯫ ꯈꯥꯒꯦꯝꯕ ꯑꯆꯝꯕ ꯅꯠꯇꯦ, ꯂꯥꯟꯃꯤ ꯃꯀꯣꯛ ꯑꯣꯏꯔꯝꯂꯤꯕꯅꯤ꯫ ꯄꯥꯛ ꯍꯦꯛ ꯍꯦꯟꯖꯤꯟꯕ ꯍꯥꯏꯕꯗꯨꯗꯤ ꯃꯐꯝꯗ ꯅꯣꯞꯀꯅꯤ꯫ ꯂꯥꯡꯂꯦꯟꯒꯤ ꯈꯨꯠ ꯑꯗꯨꯁꯨ ꯊꯥꯗꯣꯛꯄ ꯇꯧꯗ꯭ꯔꯤ꯫ ꯈꯣꯏꯔꯥꯛꯄ ꯌꯥꯝ ꯁꯥꯎꯅ, "ꯅꯣꯏ ꯑꯗꯨꯛ ꯌꯥꯝꯕꯕꯨ ꯀꯩꯁꯨ ꯂꯩꯇꯕ ꯃꯤꯅꯥꯏ ꯃꯆꯥꯁꯤ ꯃꯥꯏꯊꯤꯕ ꯄꯤꯕ ꯉꯝꯗ꯭ꯔꯕ?" ꯑꯗꯨꯕꯨ ꯐꯅ ꯍꯩꯁꯤꯡꯂꯕꯁꯨ ꯂꯥꯟꯃꯤ ꯃꯈꯣꯏ ꯌꯥꯝꯕꯅ ꯈꯥꯒꯦꯝꯕ ꯈꯔꯗꯤ ꯁꯣꯛꯂꯦ꯫ ꯑꯁꯨꯝ ꯊꯥꯡ ꯍꯥꯏꯅꯔꯛꯄꯅ ꯃꯤꯀꯨꯞ ꯈꯔ ꯈꯛꯇꯅꯤ ꯂꯥꯡꯂꯦꯟꯒꯤ ꯈꯨꯠ ꯊꯥꯗꯣꯛꯈꯤꯕ꯫ ꯀꯨꯏꯍꯧꯗꯦ, ꯂꯥꯡꯂꯦꯟ ꯌꯥꯝ ꯋꯥꯅ ꯈꯥꯒꯦꯝꯕꯕꯨ ꯀꯧꯖꯔꯛꯏ꯫ ꯑꯃꯨꯛꯇ ꯀꯧꯕ ꯇꯥꯈꯤꯗ꯭ꯔꯤꯕ ꯃꯤꯡꯒꯧꯗ꯫ "ꯏꯕꯨꯡ!" ꯈꯥꯒꯦꯝꯕ ꯉꯁꯥꯏ ꯃꯈꯩ ꯃꯈꯣꯏ ꯃꯌꯥꯝꯗꯨ ꯈꯨꯠ ꯊꯣꯛꯅꯔꯨꯕꯅ ꯚꯥꯞ ꯑꯣꯏꯁꯤꯜꯂꯨꯗꯦ꯫ ꯇꯨꯡ ꯍꯟꯗꯨꯅ ꯂꯥꯡꯂꯦꯟꯕꯨ ꯈꯨꯠ ꯁꯝꯗꯨꯅ ꯂꯩꯈꯤꯕ ꯈꯨꯠ ꯑꯗꯨꯗ ꯌꯦꯡꯖꯔꯛꯏ꯫ ꯂꯥꯡꯂꯦꯟꯅ ꯃꯈꯨꯠꯇꯒꯤ ꯅꯥꯟꯊꯣꯛꯂꯝꯂꯕꯗ ꯌꯥꯝ ꯄꯥꯈꯠꯅ ꯀꯣꯏꯅ ꯌꯦꯡꯖꯔꯛꯏ꯫ ꯎꯔꯦ꯫ ꯂꯝꯕꯤꯒꯤ ꯃꯇꯥꯏꯗ ꯍꯧꯕ, ꯌꯥꯝꯅꯁꯨ ꯆꯥꯎꯗꯕ, ꯌꯥꯝꯅꯁꯨ ꯄꯤꯛꯇꯕ, ꯈꯣꯡꯅꯥꯡ ꯄꯥꯝꯕꯤ ꯑꯃꯗ ꯉꯥꯊꯗꯨꯅ ꯄꯨꯛꯆꯦꯞꯇ ꯍꯩꯖ꯭ꯔꯥꯡ ꯑꯃꯅ ꯊꯤꯟꯗꯨꯅ ꯂꯩꯔꯤꯕ ꯑꯗꯣ꯫ ꯈꯥꯒꯦꯝꯕ ꯄꯥꯏꯔꯝꯕ ꯈꯨꯠꯁꯨ ꯊꯥꯡꯂꯦꯟ ꯑꯗꯨ ꯃꯈꯨꯠꯇꯒꯤ ꯇꯥꯈꯤ꯫ ꯆꯦꯟꯁꯤꯟꯗꯨꯅ ꯀꯣꯟꯈꯠꯂꯤ ꯅꯨꯄꯤ ꯃꯥꯕꯨ꯫ "ꯏꯕꯨꯡꯒꯤ ꯅꯥꯛꯇ ꯄꯨꯟꯁꯤ ꯆꯨꯞꯄ ꯂꯦꯡꯗꯅ ꯂꯩꯒꯦ ꯈꯟꯖꯔꯨꯕꯅꯦ꯫ ꯑꯗꯨꯕꯨ ꯍꯟꯗꯛ ꯃꯄꯣꯛ ꯑꯁꯤꯃꯗꯤ ꯇꯝꯂꯝꯗ꯭ꯔꯕ ꯃꯥꯜꯂꯦ꯫" ꯈꯥꯒꯦꯝꯕ ꯅꯨꯄꯥ ꯅꯠꯇꯒꯨꯝ ꯍꯤ ꯍꯤ ꯀꯞꯂꯗꯨꯅ, "ꯅꯪ ꯀꯩꯁꯨ ꯇꯧꯔꯣꯏ, ꯅꯪ ꯀꯩꯁꯨ ꯇꯧꯔꯣꯏ, ꯅꯪ ꯏꯐꯝꯗꯒꯤ ꯂꯥꯞꯅ ꯆꯠꯄ ꯌꯥꯔꯣꯏꯌꯦ꯫" "ꯏꯕꯨꯡ, ꯅꯪ ꯑꯩꯕꯨ ꯁꯥꯎꯅꯤꯡꯕ꯭ꯔꯥ? ꯑꯩꯅ ꯅꯨꯄꯤ ꯐꯪꯗꯕ ꯍꯥꯏꯅ ꯂꯛꯅꯕꯗꯣ?" "ꯑꯩ ꯁꯥꯎꯗꯤꯌꯦ ꯂꯥꯡꯂꯦꯟ, ꯑꯩ ꯁꯥꯎꯗꯤꯌꯦ꯫" "ꯏꯕꯨꯡ, ꯑꯩ ꯁꯤꯅꯤꯡꯗꯤꯌꯦ꯫ ꯑꯩ ꯇꯥ ꯈꯥꯒꯦꯝꯕꯒꯤ ꯅꯥꯛꯇ ꯌꯥꯝ ꯂꯩꯅꯤꯡꯉꯦ꯫" "ꯅꯪ ꯀꯩꯁꯨꯝ ꯁꯤꯔꯣꯏꯌꯦ꯫ ꯑꯩ ꯂꯩꯁꯤꯗꯤ꯫ ꯅꯪ ꯀꯩꯁꯨꯝ ꯇꯧꯔꯣꯏꯌꯦ꯫" "ꯑꯩ ꯏꯕꯨꯡꯕꯨ ꯊꯥꯗꯣꯛꯇꯨꯅ ꯆꯠꯅꯤꯡꯗꯤꯌꯦ꯫ ꯑꯩ ꯌꯥꯝ ꯇꯨꯝꯅꯤꯡꯂꯦ꯫ ꯃꯊꯪ ꯃꯄꯣꯛ ꯍꯥꯏꯕꯁꯤꯅ ꯑꯁꯦꯡꯕꯃꯛ ꯂꯩꯔꯝꯂꯕꯗꯤ ꯏꯕꯨꯡꯕꯨ ꯑꯩꯒꯤ ꯑꯣꯏꯅ ꯐꯪꯖꯒꯦꯀꯣ꯫" ꯋꯥꯍꯩꯁꯤꯃ ꯍꯥꯏꯔꯝꯂꯒ ꯂꯥꯡꯂꯦꯟ ꯃꯐꯝ ꯑꯗꯨꯃꯛꯇꯗ ꯊꯋꯥꯏ ꯊꯥꯈ꯭ꯔꯦ꯫ ꯈꯥꯒꯦꯝꯕ ꯅꯨꯄꯤ ꯃꯥꯒꯤ ꯃꯐꯝꯗ "ꯑꯩꯁꯨ ꯅꯪꯕꯨ ꯅꯨꯡꯁꯤ" ꯍꯥꯏꯕ ꯋꯥꯍꯩꯁꯤꯃ ꯐꯣꯡꯗꯣꯛꯄ ꯉꯝꯗ, ꯅꯨꯄꯤ ꯃꯥꯅ ꯆꯠꯈ꯭ꯔꯕꯗ ꯐꯨꯝꯕꯪꯅꯗꯨꯅ ꯇꯧꯐꯝ ꯈꯪꯗ, ꯂꯥꯡꯂꯦꯟꯒꯤ ꯊꯋꯥꯏ ꯌꯥꯎꯗ꯭ꯔꯕ ꯍꯛꯆꯥꯡ ꯑꯗꯨꯕꯨ ꯊꯃꯣꯏ ꯁꯣꯛꯅ ꯀꯣꯟꯗꯨꯅ ꯇꯦꯡꯊꯥꯔꯤ꯫ ꯎꯔꯛꯏ, ꯊꯪꯅꯕ ꯃꯤꯀꯨꯞꯇ ꯂꯥꯡꯂꯦꯟꯒꯤ ꯄꯨꯛꯆꯦꯞꯇ ꯌꯨꯡꯂꯤꯕ ꯍꯩꯖ꯭ꯔꯥꯡ ꯑꯗꯣ ꯂꯩꯁꯦꯝꯕꯤꯅ ꯄꯥꯏꯈꯤꯕ ꯍꯩꯖ꯭ꯔꯥꯡ ꯑꯗꯨꯅꯤ ꯍꯥꯏꯕ꯫ ꯃꯁꯤꯗꯒꯤ ꯈꯪꯕ ꯉꯝꯂꯦ ꯃꯗꯨꯗꯤ ꯂꯩꯁꯦꯝꯕꯤꯅ ꯂꯥꯡꯂꯦꯟꯕꯨ ꯀꯂꯛ ꯈꯝꯕꯜ ꯆꯥꯎꯕꯗꯒꯤ ꯍꯥꯠꯄꯅꯤ ꯍꯥꯏꯕ꯫ ꯂꯩꯁꯦꯝꯕꯤ ꯃꯥꯁꯨ ꯃꯁꯥꯅ ꯃꯔꯥꯜ ꯌꯥꯖꯗꯨꯅ ꯑꯉꯥꯎꯕꯤ ꯑꯃꯒꯨꯝ ꯐꯝꯂꯤ ꯇꯨꯃꯤꯟ꯫ ꯈꯣꯏꯔꯥꯛꯄ ꯈꯥꯒꯦꯝꯕꯗ ꯌꯥꯝ ꯀꯔꯦꯝꯅꯅ, "ꯑꯣ, ꯅꯨꯡꯉꯥꯏꯇꯦꯅꯦ꯫ ꯊꯋꯥꯏ ꯑꯣꯏꯕꯤ ꯃꯥꯅ ꯆꯠꯈ꯭ꯔꯕꯗ ꯅꯪꯗꯤ ꯀꯩꯗꯧꯔꯤ? ꯅꯪꯁꯨ ꯃꯥꯒꯤ ꯃꯅꯥꯛꯇ ꯊꯥꯕꯤꯔꯒꯦꯀꯣ꯫" ꯈꯥꯒꯦꯝꯕ ꯈꯨꯝꯗꯦ, ꯑꯗꯨꯃꯛ ꯇꯨꯃꯤꯟꯅ ꯂꯩ꯫ ꯊꯪꯅꯕ ꯃꯤꯀꯨꯞꯇ ꯈꯣꯏꯔꯥꯛꯄꯅ ꯈꯥꯒꯦꯝꯕꯒꯤ ꯌꯥꯡꯂꯦꯟꯗ ꯊꯥꯡꯁꯥꯡ ꯑꯗꯨꯅ ꯁꯥꯐꯨ ꯀꯟꯅ ꯊꯤꯟꯖꯤꯜꯂꯛꯏ꯫ ꯃꯗꯨꯗꯁꯨ ꯄꯦꯟꯗ꯭ꯔꯗꯨꯅ ꯊꯥꯡꯅꯝ ꯑꯗꯨꯗ ꯈꯣꯡꯄꯥꯛꯅ ꯀꯥꯎꯁꯤꯜꯂꯤ꯫ ꯈꯥꯒꯦꯝꯕꯗꯒꯤ ꯊꯥꯡ ꯑꯗꯨ ꯐꯥꯎꯗꯨꯅ ꯂꯥꯡꯂꯦꯟꯗꯁꯨ ꯊꯤꯜꯂꯔꯦ꯫ ꯃꯗꯨꯗꯒꯤ ꯍꯦꯟꯗꯣꯛꯇꯅ ꯈꯣꯡꯅꯥꯡ ꯄꯥꯝꯕꯤ ꯑꯗꯨꯗꯁꯨ ꯊꯤꯟꯈꯤ꯫ ꯑꯁꯨꯝꯅ ꯄꯥꯈꯪ ꯂꯩꯁꯥ ꯑꯅꯤꯗꯣ ꯃꯐꯝ ꯑꯗꯨꯗ ꯃꯤꯈꯝꯅꯈꯤ꯫ ꯂꯝꯖꯤꯡ ꯇꯨꯝꯂꯝꯕꯗꯒꯤ ꯂꯣꯡꯅ ꯍꯧꯒꯠꯇꯨꯅ ꯃꯈꯨꯠ ꯑꯅꯤꯗꯨꯅ ꯃꯊꯕꯥꯛ ꯑꯗꯨꯗ ꯇꯥꯞ ꯇꯥꯞ ꯄꯥꯏꯗꯨꯅ ꯁꯣꯔ ꯊꯕꯦꯠ ꯊꯕꯦꯠ ꯍꯣꯜꯂꯤ꯫ ꯍꯨꯃꯥꯡꯅꯁꯨ ꯃꯁꯥ ꯄꯨꯝꯕ ꯆꯣꯠꯂꯤ꯫